ꯑꯗꯨ ꯇꯥꯔꯒꯗꯤ ꯃꯅꯤꯄꯨꯔꯁꯤ ꯂꯣ ꯂꯩꯔꯤꯕ꯭ꯔꯥ? ꯃꯅꯤꯄꯨꯔꯁꯤ, ꯃꯅꯤꯄꯨꯔꯒꯤ ꯂꯩꯉꯥꯛꯅ ꯄꯥꯏꯐꯝ ꯊꯣꯛꯄ, ꯁꯦꯟꯇꯔꯒꯤ ꯂꯩꯉꯥꯛꯅ ꯇꯧꯐꯝ ꯊꯣꯛꯄ ꯃꯥꯒꯤ ꯃꯊꯧꯗꯣ ꯇꯧꯗꯕꯤꯗ, ꯂꯥꯜꯍꯧꯕ ꯂꯨꯞ, ZUF ꯀꯥꯡꯂꯨꯞ ꯑꯃꯅ ꯄꯣꯄꯤ ꯊꯥꯕꯗꯨ ꯌꯥꯅꯤꯡꯗꯕꯗꯧꯅ ꯀꯛꯊꯠꯄꯅꯦ ꯍꯥꯏꯔꯦ꯫ ꯑꯗꯨꯒ ꯏꯟ ꯑꯗꯔ ꯁꯦꯟꯁ, ꯃꯗꯨꯒꯤ ꯑꯣꯏꯕ ꯉꯁꯥꯏꯒꯤ ꯑꯇꯣꯞ ꯑꯇꯣꯞꯄ ꯑꯃꯨꯛ ꯀꯩꯅꯣꯝꯗ ꯂꯥꯛꯏꯅ, ꯍꯧꯖꯤꯛ ꯊꯥꯔꯤꯕ ꯖꯒꯥꯗꯣ ꯃꯣꯏꯒꯤ ꯇꯣꯉꯥꯟꯕ ꯂꯝ, ꯃꯣꯏꯒꯤ ꯂꯝ ꯑꯦꯔꯤꯌꯥꯗ ꯍꯥꯏꯖꯤꯜꯂꯒ ꯀꯨꯀꯤꯅ ꯊꯥꯕꯅꯤ꯫ ꯑꯗꯨꯅ ꯃꯣꯏꯒꯤ ꯂꯝꯗ ꯍꯦꯟꯖꯤꯜꯂ ꯊꯥꯕ ꯄꯣꯠꯅꯤ, ꯃꯗꯨ ꯌꯥꯔꯣꯏ ꯍꯥꯏꯕꯅꯤ ꯍꯧꯖꯤꯛ ꯍꯥꯏꯔꯤꯕ ꯄꯣꯠꯁꯦ꯫ ꯑꯗꯨ ꯑꯣꯏꯇꯥꯔꯒꯗꯤ ꯆꯤꯡꯒꯤ ꯂꯩꯔꯤꯕ ꯂꯝ ꯑꯦꯔꯤꯌꯥꯁꯤꯡꯁꯤꯗ ꯉꯁꯤ ꯇꯧꯅꯤꯡ ꯇꯧꯅꯤꯡꯕ ꯃꯤꯑꯣꯏ ꯈꯔꯅ ꯀꯣ, ꯇꯧꯅꯤꯡ ꯇꯧꯅꯤꯡꯕ ꯃꯤꯑꯣꯏ ꯈꯔꯅ ꯉꯁꯤ ꯃꯅꯤꯡ ꯇꯧꯅ ꯀꯣ, ꯄꯣꯄꯤ ꯊꯥꯕꯁꯨ ꯑꯗꯨꯝ ꯌꯥꯕ, ꯌꯥꯟꯊꯠꯀꯦꯁꯨ ꯑꯗꯨꯝ ꯌꯥꯕ, ꯑꯩ ꯅꯣꯏꯒꯤ ꯂꯝꯅꯦꯁꯨ ꯍꯥꯏꯕ ꯌꯥꯕ, ꯑꯩꯈꯣꯏꯒꯤ ꯂꯝꯅꯦꯁꯨ ꯍꯥꯏꯕ ꯌꯥꯕ, ꯇꯧꯅꯤꯡ ꯇꯧꯅꯤꯡꯕ ꯇꯧꯔꯒ ꯉꯁꯤ ꯐ꯭ꯔꯤ ꯂꯥꯏꯐ ꯑꯃꯗ ꯉꯁꯤ ꯍꯤꯡꯉꯤ ꯄꯨꯟꯁꯤꯁꯦ, ꯉꯁꯤꯒꯤ ꯂꯩꯔꯤꯕ ꯂꯩꯉꯥꯛꯁꯤ ꯅꯠꯇ꯭ꯔꯒ ꯁꯦꯟꯇ꯭ꯔꯦꯜ ꯂꯩꯉꯥꯛꯅ ꯃꯁꯤ ꯑꯥꯏꯗꯤꯌꯥ ꯑꯣꯐ ꯃꯅꯤꯄꯨꯔ ꯑꯃ ꯁꯥꯒꯠꯅꯕ, ꯍꯥꯟꯅꯒꯤ ꯃꯅꯤꯄꯨꯔ ꯑꯃ ꯂꯩꯖꯕ ꯄꯣꯠꯇꯣ ꯁꯥꯒꯠꯅꯕ ꯍꯣꯠꯅꯕ ꯃꯇꯝꯗ ꯃꯇꯦꯡ ꯄꯥꯡꯁꯤꯜꯂꯤꯕ꯭ꯔꯥ, ꯃꯤꯠꯌꯦꯡ ꯆꯪꯉꯤꯕ꯭ꯔꯥ, ꯀꯔꯤ ꯃꯤꯠꯌꯦꯡ ꯊꯝꯕꯤꯔꯤꯒꯦ ꯍꯥꯏꯕꯁꯤ ꯀꯣꯏꯁꯟ ꯑꯃ ꯂꯥꯛꯏꯅꯦꯕ ꯍꯤꯌꯥꯏꯀꯣ꯫ ꯑꯗꯨꯅ ꯌꯥꯝ ꯅꯨꯡꯉꯥꯏꯇꯦ꯫ ꯑꯁꯤꯅ ꯂꯩꯔꯤꯕ ꯏꯁꯨꯁꯤ ꯃꯇꯥꯡꯗ ꯍꯧꯖꯤꯛ ꯂꯩꯔꯤꯕ ꯏꯂꯤꯒꯦꯜ ꯏꯃꯤꯒ꯭ꯔꯦꯟ ꯃꯌꯥꯝꯁꯤꯡꯁꯦ, ꯉꯁꯥꯏ ꯍꯥꯏꯕꯤꯔꯤ ꯄꯣꯏꯟꯠꯇꯨꯅꯤ꯫ ꯇꯁꯦꯡꯅ ꯃꯁꯥ ꯃꯁꯥꯒꯤ ꯄꯣꯂꯤꯇꯤꯀꯦꯜ ꯄꯥꯔꯇꯤꯁꯤꯡꯁꯤꯅ ꯃꯥꯒꯤ ꯃꯥꯒꯤ ꯅꯨꯡꯉꯥꯏꯖꯅꯕ ꯍꯣꯠꯅꯕ ꯃꯇꯝꯗ, ꯃꯇꯝ ꯃꯇꯝꯒꯤ ꯃꯥꯒꯤ ꯏꯂꯦꯛꯁꯟ ꯀꯦꯝꯄꯦꯟꯗꯀꯣ ꯈꯨꯠꯂꯥꯏ ꯑꯣꯏꯅ ꯁꯤꯖꯤꯟꯅꯔꯀꯥꯟꯗ ꯂꯩꯔꯤꯕ ꯃꯤꯁꯤꯡꯁꯦ ꯃꯣꯏ ꯃꯥꯟꯅꯃꯤꯟꯅꯔꯀꯥꯟꯗ ꯑꯗꯨꯝ ꯉꯁꯤ ꯀꯔꯤ ꯍꯥꯏꯅꯤ, ꯑꯗꯨꯝ ꯀꯟꯈꯠꯂ ꯊꯝꯕꯒꯤ ꯃꯃꯤ ꯑꯃ ꯇꯥꯏꯌꯦꯕꯀꯣ꯫ ꯃꯃꯤ ꯇꯥꯕ ꯍꯥꯏꯕꯨ ꯏꯐꯣꯡ ꯐꯣꯡꯉꯦ꯫ ꯍꯧꯖꯤꯛ ꯑꯩꯈꯣꯏ ꯂꯩꯄꯥꯛ ꯍꯥꯎꯀꯤꯞꯅ ꯃꯃꯥꯡꯒꯤ ꯂꯩꯔꯤꯕ ꯂꯩꯉꯥꯛꯀꯤ ꯂꯩꯔꯤꯕ ꯑꯩꯈꯣꯏꯒꯤ ꯑꯦꯁꯦꯝꯕ꯭ꯂꯤꯅ ꯂꯧꯕ ꯋꯥꯔꯦꯞ, ꯁꯦꯝꯕ ꯀꯟꯁꯇꯤꯇ꯭ꯌꯨꯠ ꯇꯧꯕ ꯑꯗꯨꯒꯨꯝꯕ ꯀꯃꯤꯇꯤ ꯑꯃ ꯁꯦꯝꯕꯗꯨ ꯐꯥꯎꯕꯗ ꯅꯣꯡꯉꯥꯜꯂꯒ ꯅꯋꯥ ꯂꯧꯗꯦ ꯍꯥꯏꯒꯠꯂꯛꯏꯕꯅꯤ ꯄ꯭ꯔꯃꯥꯅꯤꯀꯣ꯫ ꯑꯗꯨꯒꯨꯝꯕ ꯂꯩꯉꯥꯛ ꯑꯃꯅ ꯂꯧꯒꯗꯕ ꯐꯤꯔꯦꯞ ꯏꯟꯐ꯭ꯂꯛꯁ ꯇꯧꯔꯦ ꯍꯥꯏꯔꯤꯕ ꯌꯨꯝ ꯃꯌꯥꯝ ꯑꯃ ꯍꯦꯟꯒꯠꯂꯦ ꯍꯥꯏꯕꯁꯤꯡꯗꯨ ꯏꯟꯀ꯭ꯋꯥꯏꯔꯤ ꯇꯧꯁꯦ ꯍꯥꯏꯕ ꯃꯇꯝꯗ, ꯃꯤꯅꯤꯁꯇꯔ ꯑꯃ ꯑꯣꯏꯅ, ꯂꯩꯕꯥꯛ ꯑꯃꯒꯤ ꯃꯤꯅꯤꯁꯇꯔ ꯑꯃ ꯑꯣꯏꯅ, not only four ꯃꯥ ꯀꯨꯀꯤ ꯋꯥ ꯅꯠꯇꯦ ꯑꯩꯈꯣꯏ ꯍꯥꯏ ꯄꯣꯠꯁꯤꯀꯣ, ꯂꯩꯕꯥꯛ ꯑꯃꯒꯤ ꯃꯤꯅꯤꯁꯇꯔ ꯑꯃ ꯍꯥꯏꯁꯦ, ꯁ꯭ꯇꯦꯠ ꯂꯩꯉꯥꯛ ꯑꯃꯒꯤ MLA ꯑꯃ ꯀꯥꯔꯀꯥꯟꯗ ꯃꯤꯅꯤꯁꯇꯔ ꯑꯃ ꯑꯣꯏꯔꯕ ꯍꯥꯏꯁꯦ, not only four ꯃꯥ ꯀꯦꯟꯗ꯭ꯔꯒꯤ MLA ꯅꯠꯇꯦ, ꯃꯥ ꯂꯩꯕꯥꯛꯁꯤꯃꯒꯤ ꯃꯤꯅꯤꯁꯇꯔꯅꯤ꯫ ꯂꯩꯕꯥꯛꯁꯤꯒꯤ ꯃꯤꯅꯤꯁꯇꯔ ꯑꯃꯅ ꯃꯅꯤꯄꯨꯔꯗ ꯏꯟꯐ꯭ꯂꯛꯁ ꯇꯧꯕ ꯚꯣꯠ ꯃꯌꯨꯝ ꯃꯁꯤꯡ ꯃꯌꯥꯝ ꯍꯦꯟꯒꯠꯂꯦ, ꯊꯤꯗꯣꯛꯃꯤꯟꯅꯁꯤ, ꯑꯗꯨ ꯊꯤꯗꯣꯛꯑꯒ ꯃꯗꯨ ꯆꯞ ꯆꯥꯕ ꯂꯣꯒꯤ ꯃꯇꯨꯡ ꯊꯕꯛ ꯇꯧꯁꯦ ꯍꯥꯏꯕ ꯃꯇꯝꯗ, ꯅꯋꯥ ꯂꯧꯗꯦ, ꯌꯥꯎꯗꯦꯅ ꯍꯥꯏꯕ ꯉꯝꯃꯤꯕ ꯑꯗꯨꯒꯨꯝꯕ ꯃꯤꯅꯤꯁꯇꯔꯗꯣ, ꯑꯗꯨꯒꯨꯝꯕ ꯃꯤꯅꯤꯁꯇꯔꯗꯨꯒꯤ ꯃꯊꯛꯇ ꯑꯩꯈꯣꯏꯅ ꯑꯦꯛꯁꯟ ꯂꯧꯗꯣꯏ ꯃꯔꯝ ꯀꯩꯒꯤꯅꯣꯕ ꯑꯩꯅ ꯍꯥꯏꯅꯤꯡꯉꯤꯁꯦꯀꯣ꯫ ꯑꯗꯣ ꯍꯧꯖꯤꯛ ꯍꯥꯏꯖꯅꯤꯡꯉꯤꯁꯤ, ꯃꯔꯨ ꯑꯣꯏꯔꯤꯗꯤ ꯇꯁꯦꯡꯅ ꯍꯥꯏꯇꯥꯔꯒꯗꯤ ꯏꯟꯐ꯭ꯂꯛꯁ ꯇꯧꯔꯤꯕ ꯏꯂꯤꯒꯦꯜ ꯏꯃꯤꯒ꯭ꯔꯦꯟꯁꯤꯡꯗꯨꯗ ꯇꯧꯒꯗꯧꯕ, ꯃꯣꯏꯗ ꯄꯥꯟꯒꯗꯧꯕ ꯂꯣꯗꯣ ꯆꯞ ꯃꯥꯟꯅꯅ ꯑꯗꯨꯒꯨꯝꯕ ꯂꯣ ꯊꯨꯒꯥꯏꯕꯗ ꯌꯥꯎꯔꯤꯕ MLA ꯏꯕꯨꯡ ꯏꯕꯦꯝꯃ ꯈꯔꯁꯦ ꯃꯣꯏ ꯃꯊꯛꯇ ꯍꯥꯟꯅ ꯕꯨꯛ ꯇꯧꯕ ꯆꯪꯉꯦꯕꯀꯣ꯫ ꯑꯗꯨꯒꯨꯝꯕ ꯂꯣꯅ ꯌꯥꯗꯕ ꯊꯕꯛ ꯇꯧꯕꯗ ꯃꯇꯦꯡ ꯄꯥꯡꯉꯤꯕ, ꯏꯟꯁꯇꯤꯒꯦꯠ ꯇꯧꯔꯤꯕ, ꯈꯨꯗꯝ ꯑꯣꯏꯅ ꯃꯤ ꯍꯥꯠꯄ ꯃꯇꯝꯗ ꯃꯤ ꯑꯃ ꯊꯥꯡꯅ ꯌꯥꯜꯂꯒ ꯍꯥꯠꯄꯒ ꯃꯤꯗꯨ ꯍꯥꯠꯂꯨꯁꯨꯅ ꯉꯁꯥꯏ ꯄꯋꯥꯔ, ꯍꯥꯏꯗꯤ ꯏꯟꯁꯇꯤꯒꯦꯠ ꯇꯧꯔꯤꯕ, ꯑꯣꯔꯗꯔ ꯄꯤꯔꯤꯕ ꯅꯤꯄꯥꯗꯨꯒ ꯁꯦꯝ ꯃꯥꯒꯤ ꯃꯥꯟꯅꯕ ꯃꯥꯒꯤ ꯀꯣꯁ ꯑꯣꯐ ꯄꯦꯅꯥꯜꯇꯤ ꯆꯞ ꯃꯥꯟꯅ ꯐꯪꯐꯝ ꯊꯣꯛꯑꯦꯕꯀꯣ꯫ ꯀꯩꯅꯣ, ꯃꯤ ꯍꯥꯠꯂꯣꯅ ꯑꯣꯔꯗꯔ ꯇꯧꯔꯤꯕ ꯅꯤꯄꯥꯗꯨꯒ ꯍꯥꯠꯂꯝꯃꯤꯕ ꯅꯤꯄꯥꯗꯨꯒ ꯑꯅꯤꯗꯨꯒꯤ ꯀꯩꯅꯣꯗꯣ ꯈꯦꯠꯅꯕ ꯀꯩꯁꯨ ꯂꯩꯇꯦꯕꯀꯣ꯫ ꯍꯥꯠꯂꯣꯅ ꯄꯤꯔꯤꯕ ꯅꯤꯄꯥꯗꯨꯁꯨ ꯆꯞ ꯆꯥꯅ ꯃꯥꯅ ꯂꯣꯒꯤ ꯃꯇꯨꯡ ꯏꯟꯅ ꯑꯦꯛꯁꯟ ꯂꯧꯐꯝ ꯊꯣꯛꯑꯦꯕꯀꯣ꯫ ꯑꯗꯨꯃꯥꯏꯅ ꯏꯂꯤꯒꯦꯜ ꯏꯃꯤꯒ꯭ꯔꯦꯟ ꯃꯌꯥꯝꯗꯨ ꯄꯩꯍꯜꯂꯒ ꯄꯩꯁꯤꯜꯂ ꯊꯝꯕ ꯃꯇꯝꯗ ꯌꯥꯔꯤꯕ ꯑꯗꯨꯒꯨꯝꯕ MLAꯁꯤꯡꯗꯣ ꯑꯗꯨꯁꯨ ꯂꯣꯒꯤ ꯃꯇꯨꯡ ꯏꯟꯅ ꯑꯦꯛꯁꯟ ꯂꯧꯐꯝ ꯊꯣꯛꯑꯦꯕꯀꯣ꯫ ꯑꯗꯨꯅ ꯁ꯭ꯋꯥꯏ ꯑꯦꯔꯤꯌꯥꯁꯤꯗ ꯌꯥꯝ ꯀꯟꯅ ꯍꯥꯏꯅꯤꯡꯗꯦ꯫ ꯑꯩꯈꯣꯏ ꯂꯩꯔꯤꯕ ꯐꯤꯕꯝꯁꯦ ꯇꯁꯦꯡꯅ ꯌꯥꯝꯅ ꯀꯔꯤ ꯍꯥꯏꯅꯤ ꯁꯦ, ꯅꯨꯡꯉꯥꯏꯇꯕ ꯁꯤꯟ ꯈꯔ ꯑꯗꯨꯝ ꯎꯏꯀꯣ꯫ ꯅꯨꯡꯉꯥꯏꯇꯕ ꯁꯤꯟ ꯈꯔ ꯎꯏ ꯍꯥꯏꯕꯗꯤ MLAꯁꯤꯡꯒꯤ ꯃꯔꯛꯇ, ꯂꯣꯏꯅꯃꯛꯀꯤ ꯅꯠꯇꯦ, MLAꯁꯤꯡꯁꯤꯒꯤ ꯃꯔꯛꯇ ꯍꯧꯖꯤꯛꯁꯦ ꯑꯦꯟꯑꯦꯝꯇꯤ ꯁꯁꯄꯦꯟꯁꯟ ꯂꯩꯈ꯭ꯔꯦꯀꯣ, ꯑꯩꯈꯣꯏ PR ꯂꯩꯈ꯭ꯔꯦ ꯍꯧꯖꯤꯛꯁꯤꯀꯣ꯫ PR ꯂꯩꯕꯁꯤꯗ ꯀꯅꯥꯒꯨꯝꯕ ꯈꯔꯅ ꯑꯅꯧꯕ ꯄꯣꯄꯨꯂꯔ ꯒꯣꯔꯃꯦꯟ ꯑꯃ ꯁꯦꯝꯒ ꯇꯧꯕꯅꯤꯅ ꯃꯌꯥꯝ ꯀꯟꯅ ꯂꯥꯎꯅꯩ꯫ ꯃꯤ 30 ꯂꯩꯔꯦ, 40 ꯂꯩꯔꯦ, 50 ꯂꯩꯔꯦ, 60 ꯂꯩꯔꯦ, ꯋꯥꯠꯑꯦꯚꯔ, ꯋꯥꯠꯑꯦꯚꯔ꯫ ꯗꯦꯜꯂꯤꯗ ꯑꯩꯈꯣꯏ ꯃꯁꯣꯡ ꯐꯅ ꯆꯠꯂꯨꯕꯁꯨ ꯃꯌꯥꯝ ꯌꯥꯎꯔꯤ꯫ ꯉꯔꯥꯡ ꯅꯍꯥꯟꯗ ꯑꯃꯨꯛ MLA ꯑꯃꯅ ꯑꯃꯨꯛ ꯑꯩꯈꯣꯏ PR ꯃꯅꯨꯡꯁꯤ ꯁꯔꯀꯥꯔ ꯁꯦꯝꯕ ꯌꯥꯕꯒꯤ ꯂꯣ ꯀꯥꯏ ꯌꯥꯎꯒꯦ ꯀꯥꯏꯅ ꯍꯪꯕ MLA ꯑꯃꯁꯨ ꯌꯥꯎꯒꯨꯝ ꯇꯧꯏ, ꯑꯩꯈꯣꯏꯅ ꯈꯪꯖꯍꯧꯕꯗꯀꯣ꯫ ꯂꯥꯟꯕ ꯆꯨꯝꯕ ꯑꯃꯅꯤ, ꯏꯇꯥꯎ ꯀꯤꯔꯟ꯫ MLA ꯑꯃꯅ PR ꯃꯅꯨꯡꯁꯤꯗ ꯁꯔꯀꯥꯔ ꯁꯦꯝꯕ ꯌꯥꯕꯒꯤ ꯂꯣ ꯀꯥꯏ ꯌꯥꯎꯒꯦ ꯀꯥꯏꯅ ꯍꯪꯕ ꯇꯥꯃꯣ ꯑꯃꯁꯨ ꯎꯖꯈꯤꯀꯣ ꯅꯅꯥꯎꯅꯀꯣ꯫ ꯑꯗꯨ ꯌꯧꯁꯤꯜꯂꯛꯑꯗꯤ ꯑꯩꯈꯣꯏꯁꯨ ꯀꯟꯐ꯭ꯌꯨꯖꯟ ꯂꯩꯈꯠꯂꯛꯑꯦꯕꯀꯣ꯫ ꯑꯗꯨꯗꯤ ꯃꯅꯤꯄꯨꯔꯗ ꯑꯗꯨꯒꯨꯝꯕꯒꯤ ꯐꯤꯕꯝ ꯂꯥꯛꯇꯥꯔꯒꯗꯤ ꯏꯂꯤꯒꯦꯜ ꯏꯃꯤꯒ꯭ꯔꯦꯟ ꯍꯥꯏꯁꯦ ꯃꯣꯏ ꯈꯪꯉꯝꯃꯔꯣꯏꯕ꯫ ꯏꯂꯤꯒꯦꯜ ꯏꯃꯤꯒ꯭ꯔꯦꯟ ꯀꯩꯅꯣ ꯈꯪꯉꯝꯃꯔꯣꯏꯕ ꯍꯤꯌꯥꯏꯀꯣ꯫ ꯑꯗꯨꯅ ꯁꯤꯒꯨꯝꯕ ꯃꯌꯥꯝꯁꯤꯡꯁꯦ, ꯁꯤꯒꯨꯝꯕ ꯃꯌꯥꯝꯁꯤꯅ ꯚꯣꯠꯁꯦ ꯃꯁꯤꯡ ꯌꯥꯝ ꯌꯥꯝꯅ ꯀꯥꯁꯜꯂꯛꯑꯕꯅꯤꯅ, ꯂꯥꯏꯔꯤꯛ ꯍꯩꯕ, ꯏꯟꯇꯦꯂꯦꯛ ꯂꯩꯕ, ꯑꯗꯨꯒ ꯁꯥꯇ꯭ꯔ ꯃꯤꯔꯣꯟ, 21st ꯁꯦꯟꯆꯨꯔꯤꯒꯤ ꯃꯇꯝ ꯁꯥꯇ꯭ꯔ ꯃꯌꯥꯝꯁꯦ ꯂꯣꯏ ꯉꯥꯎꯔꯦꯕ ꯍꯧꯖꯤꯛꯀꯣ꯫ ꯑꯗꯨꯅ ꯄ꯭ꯔꯖꯥ ꯉꯥꯎꯍꯜꯂꯤꯁꯦ, ꯄ꯭ꯔꯖꯥꯒꯤ ꯃꯤꯍꯨꯠ ꯑꯣꯏꯅ ꯗꯥꯏꯇ ꯂꯧꯔꯀꯥꯟꯗ ꯂꯩꯕꯥꯛ ꯀꯟꯒꯅꯤ, ꯖꯥꯇꯤ ꯀꯟꯒꯅꯤ, ꯐꯨꯔꯨꯞ ꯀꯟꯒꯅꯤ ꯆꯠꯈꯤꯕ ꯑꯗꯨꯒꯨꯝꯕ ꯂꯤꯗꯔꯁꯤꯡꯁꯤꯅ ꯃꯀꯣꯛ ꯃꯃꯩ ꯂꯣꯏ ꯉꯥꯎꯔꯛꯄꯁꯤꯗ ꯒ꯭ꯌꯥꯟ ꯇꯥꯁꯜꯂꯛꯇꯦ꯫ ꯑꯗꯨꯅ ꯄꯣꯄꯤ ꯊꯥꯃꯤꯟꯅꯕꯁꯤꯗ ꯁꯤꯌꯥꯔ ꯌꯥꯎꯃꯤꯟꯅꯔꯕ꯭ꯔꯥ, ꯄꯣꯄꯤ ꯊꯥꯃꯤꯟꯅꯕꯁꯤꯗ ꯀꯩ ꯀꯩ ꯇꯧꯃꯤꯟꯅꯔꯕ꯭ꯔꯥ ꯑꯩꯈꯣꯏ ꯈꯪꯗꯕ ꯐꯤꯕꯝ ꯂꯥꯛꯁꯤꯜꯂꯛꯈ꯭ꯔꯦꯕꯀꯣ꯫ ꯑꯗꯨꯅ ꯍꯧꯖꯤꯛ ꯂꯩꯔꯤꯕ ꯏꯁꯨꯁꯤ MLA ꯀꯥꯔꯤꯕ ꯃꯤꯑꯣꯏ ꯂꯥꯈ 36 ꯈꯔ ꯍꯦꯟꯕꯒꯤ ꯗꯥꯏꯇ ꯂꯧꯅꯤ ꯂꯧꯔꯤꯕ ꯑꯗꯨꯒꯨꯝꯕ MLAꯁꯤꯡꯒꯤ ꯃꯔꯛꯇ ꯀꯣꯛ ꯏꯉꯥꯎ ꯉꯥꯎꯖꯕ MLA ꯈꯔ ꯌꯥꯎꯔꯤꯑꯕꯀꯣ, ꯍꯤꯌꯥꯏꯀꯣ꯫ ꯀꯣꯛ ꯏꯉꯥꯎ ꯉꯥꯎꯖꯕ ꯑꯩꯈꯣꯏ ꯈꯔ ꯌꯥꯎꯔꯤ꯫ ꯂꯥꯏꯔꯤꯛ ꯍꯩꯕ ꯍꯩꯇꯕꯅ ꯑꯃꯅꯤ, ꯂꯥꯏꯔꯤꯛ ꯍꯩꯕ ꯍꯩꯇꯕꯅ ꯑꯃꯅꯤ, ꯀ꯭ꯋꯥꯂꯤꯐꯤꯀꯦꯁꯟ ꯋꯥꯡꯕ ꯋꯥꯡꯗꯕꯅ ꯑꯃꯅꯤ꯫ ꯆꯠꯅ ꯂꯣꯟꯆꯠ ꯑꯃꯗꯤ ꯂꯩꯒꯅꯦꯕꯀꯣ꯫ ꯃꯤꯌꯥꯝꯒꯤ ꯂꯤꯗꯔ ꯑꯣꯏꯔꯕꯅꯤꯅ ꯉꯥꯡꯊꯣꯔꯛꯄꯗꯁꯨ ꯈꯔ ꯌꯦꯡꯉ ꯉꯥꯡꯕꯤꯕ, ꯇꯧꯐꯝ ꯊꯣꯛꯄ ꯃꯥꯏ ꯄꯋꯥꯔꯗꯨꯁꯨ ꯀꯩꯅꯣ ꯀꯥꯏꯁꯦ ꯈꯔ ꯍꯥꯟꯅ ꯂꯥꯏꯔꯤꯛ ꯍꯩꯔꯛꯇ꯭ꯔꯒꯁꯨ MLA ꯑꯣꯏꯔꯀꯥꯟꯗꯗꯤ ꯃꯥꯒꯤ ꯑꯦꯗꯚꯥꯏꯖꯔ ꯑꯣꯏꯒꯦꯔꯥ, ꯃꯥꯒꯤ ꯁꯦꯅꯤꯌꯔ ꯂꯤꯗꯔ ꯑꯣꯏꯒꯦꯔꯥ, ꯅꯠꯇ꯭ꯔꯒ ꯀꯅꯥꯒꯨꯝꯕ ꯏꯟꯇꯦꯂꯦꯛ ꯑꯃꯗꯤ ꯐꯝꯃꯤꯟꯅꯔꯀꯥꯟꯗ ꯑꯩ MLA ꯑꯃꯅ ꯇꯧꯕ ꯌꯥꯕꯁꯤ ꯀꯩꯅꯣ, ꯑꯩꯅ ꯉꯥꯡꯕ ꯌꯥꯕꯁꯤ ꯀꯩꯅꯣ, ꯑꯩ ꯈꯔ ꯁꯨꯝ ꯅꯩꯅꯍꯟꯅꯤꯡꯕ ꯈꯔ ꯂꯩꯌꯦꯕꯀꯣ꯫ ꯑꯗꯨꯅ ꯉꯁꯥꯏ ꯀꯨꯀꯤꯒꯤ MLA minister ꯑꯣꯏꯅ ꯀꯥꯎꯟꯁꯤꯜ ꯑꯣꯐ ꯃꯤꯅꯤꯁꯇꯔ ꯃꯌꯥꯝꯅ ꯂꯧꯕ ꯋꯥꯔꯦꯞ, ꯑꯗꯒꯤ ꯍꯥꯎꯁ ꯑꯦꯁꯦꯝꯕ꯭ꯂꯤꯅ ꯂꯧꯕ ꯋꯥꯔꯦꯞꯇꯨꯗ ꯀꯟꯁꯇꯤꯇ꯭ꯌꯨꯠ ꯑꯃ ꯇꯧꯔꯀꯥꯟꯗ ꯑꯩꯈꯣꯏ ꯀꯃꯤꯇꯤ ꯑꯃ ꯁꯦꯝꯃꯛꯄꯗꯨ ꯅꯣꯡꯉꯥꯜꯂꯒ ꯅꯋꯥ ꯂꯧꯗꯦꯅ ꯍꯥꯏꯒꯠꯂꯛꯏꯕ MLA minister ꯂꯦꯈꯥ ꯍꯥꯎꯀꯤꯞꯇꯨꯕꯨ ꯑꯗꯨ ꯅꯣꯡꯉꯥꯜꯂꯒ ꯑꯩꯈꯣꯏ ꯀꯩꯝꯇ ꯕꯨꯛ ꯇꯧ ꯉꯝꯗꯦꯕ ꯇꯥꯃꯣꯀꯣ꯫ ꯑꯗꯨ ꯑꯣꯏꯇꯥꯔꯒꯗꯤ ꯏꯂꯤꯒꯦꯜ ꯏꯃꯤꯒ꯭ꯔꯦꯟ ꯇꯥꯟꯊꯣꯛꯄꯗꯤ ꯂꯥꯏꯔꯤ ꯍꯧꯖꯤꯛꯀꯣ, ꯏꯂꯤꯒꯦꯜ ꯏꯃꯤꯒ꯭ꯔꯦꯟ ꯇꯥꯟꯊꯣꯛꯄꯗꯤ ꯂꯥꯏꯔꯤ, ꯌꯥꯏꯀꯣ꯫ ꯃꯣꯏꯁꯤꯡꯁꯦ ꯍꯥꯟꯅ ꯑꯩꯈꯣꯏ ꯍꯥꯟꯅ ꯃꯣꯏꯁꯦ ꯄꯔꯥ ꯇꯝꯕꯤꯕ ꯆꯪꯉꯤꯕꯀꯣ꯫ ꯑꯗꯨꯅ ꯃꯣꯏꯁꯦ ꯍꯥꯎꯁꯤ ꯇꯥꯟꯊꯣꯛꯄ꯭ꯔꯥ, ꯐꯥꯔꯒ ꯃꯣꯏꯁꯦ ꯍꯥꯟꯅ ꯐꯥꯔꯒ ꯏꯂꯤꯒꯦꯜ ꯏꯃꯤꯒ꯭ꯔꯦꯟ ꯁꯤꯅꯤꯀꯣ, ꯅꯪꯅ ꯉꯥꯡꯉꯤ ꯁꯤꯅꯤꯀꯣ, ꯑꯗꯨꯅ ꯌꯥꯗꯦꯀꯣ, ꯅꯪ ꯃꯊꯛꯇ ꯃꯣꯏꯗ ꯄꯥꯟꯗꯧꯕ ꯑꯦꯛꯇꯣ ꯅꯪꯅ ꯀꯟꯈꯠ ꯊꯝꯃꯝꯃꯤ, ꯅꯪ ꯑꯣꯏꯅ ꯄꯥꯟ ꯇꯥꯔꯦꯅ ꯃꯣꯏꯗ ꯐꯥꯕ ꯆꯪꯉꯤꯕ ꯇꯥꯃꯣꯀꯣ꯫ ꯃꯣꯏꯁꯤ ꯍꯥꯟꯅ ꯐꯥꯗ꯭ꯔꯒꯗꯤ ꯑꯥꯒꯤ ꯌꯨꯝ ꯁꯥ ꯂꯩꯕ ꯃꯤꯁꯤꯡꯗꯨꯗꯤ ꯇꯥꯃꯣ ꯑꯩꯈꯣꯏꯅ ꯃꯗꯨꯗꯤ ꯆꯠꯈ꯭ꯔꯣ ꯍꯥꯏꯕ ꯆꯠꯆꯈꯤꯗꯧꯕ ꯄꯣꯠ ꯑꯃꯅꯦꯕ꯫ ꯂꯨꯔꯤꯗꯤ ꯁꯣꯝꯗ ꯄꯋꯥꯔ ꯄꯥꯏꯔꯒ, ꯔꯥꯏꯠ ꯄꯥꯏꯔꯒ, ꯁꯦꯀ꯭ꯌꯨꯔꯤꯇꯤ ꯃꯌꯥꯝ ꯉꯥꯛ ꯁꯦꯜ ꯂꯩꯕ ꯅꯤꯄꯥꯗꯨꯅ ꯁꯣꯝꯒꯤ ꯄꯣꯠꯇꯣ ꯐꯥꯕ ꯌꯥꯔꯣꯏ, ꯑꯩꯅ ꯊꯝꯕꯅꯦ ꯍꯥꯏꯒꯠꯂꯛꯏꯅꯤꯗꯣ꯫ ꯈꯨꯗꯝ ꯑꯣꯏꯅ ꯄꯣꯄꯤꯁꯤꯕꯨ ꯒꯣꯔꯃꯦꯟꯒꯤ ꯂꯣꯒꯤ ꯃꯇꯨꯡ ꯏꯟꯅ ꯗ꯭ꯔꯒꯅꯦ ꯍꯧꯖꯤꯛ ꯀꯛꯊꯠꯂꯤꯗꯨ ꯇꯥꯃꯣ꯫ ꯍꯥꯟꯅꯒꯤ ꯐꯣꯔꯃꯔ DG ꯑꯣꯏꯔꯝꯕ LN ꯈꯥꯎꯇꯦ, ꯆꯨꯔꯆꯥꯟꯄꯨꯔꯒꯤ MLA ꯀꯥꯔꯤꯕ LN ꯈꯥꯎꯇꯦꯗꯨꯅ ꯂꯩ ꯐꯖꯕꯩ ꯊꯥꯒꯠꯂꯛꯏ ꯍꯥꯏꯒꯠꯂꯛꯏꯃꯤꯀꯣ꯫ ꯆꯨꯔꯆꯥꯟꯄꯨꯔꯗ ꯄꯣꯄꯤ ꯐꯦꯁꯇꯤꯚꯦꯜ ꯄꯥꯡꯈꯠꯂꯛꯏ, ꯃꯥꯅ ꯄꯥꯡꯊꯣꯔꯛꯏ ꯃꯤꯉꯣꯟꯅꯦ꯫ ꯑꯗꯨꯒꯨꯝꯕ ꯄꯣꯄꯤ ꯐꯦꯁꯇꯤꯚꯦꯜ ꯄꯥꯡꯊꯣꯛꯏꯕ ꯅꯤꯄꯥꯗꯨꯗꯤ ꯐꯥꯗꯦꯕ꯫ ꯁꯣꯝ ꯅꯥꯀꯟꯗꯅ ꯂꯧ ꯑꯦꯀꯔ 30 ꯆꯍꯤ ꯀꯛꯊꯠꯂꯨꯔꯦ꯫ ꯇꯥꯃꯣ, ꯅꯨꯡꯉꯥꯏꯇ꯭ꯔꯣ ꯂꯤꯂꯥꯁꯦ? ꯑꯗꯨꯁꯨ ꯑꯃꯨꯛ ꯒꯣꯔꯃꯦꯟꯅ ꯇꯧꯗꯧ ꯃꯊꯧꯗꯨ JUF ꯀꯧꯕ ꯂꯥꯜꯍꯧꯕ ꯂꯨꯞ ꯑꯃꯅ ꯀꯛꯊꯠꯂꯨꯔꯒ ꯅꯣꯡꯉꯥꯜꯂꯒ ꯑꯃꯨꯛ ꯑꯥꯔꯃꯤ ꯆꯠꯂꯒ ꯀꯛꯊꯠꯂꯤ꯫ ꯇꯥꯃꯣꯀꯣ, ꯅꯨꯡꯉꯥꯏꯇ꯭ꯔꯣ ꯂꯤꯂꯥꯁꯦ? ꯑꯗꯨ ꯇꯥꯔꯒꯗꯤ ꯃꯅꯤꯄꯨꯔꯁꯦ ꯃꯊꯧ ꯑꯣꯟꯅꯔꯤꯕ, ꯏꯑꯣꯟ ꯑꯣꯟꯅꯔꯤꯕ ꯌꯥꯏꯀꯣ꯫ ꯑꯣꯖꯥ ꯒꯤꯇꯥꯖꯦꯟꯗ ꯂꯥꯛꯆꯒꯦ꯫ ꯑꯣꯖꯥ ꯒꯤꯇꯥꯖꯦꯟ, ꯅꯥꯀꯜ ꯑꯃꯔꯣꯝꯗ ꯑꯩꯈꯣꯏꯒꯤ ꯌꯨꯝꯂꯣꯟꯅꯔꯤꯕ ꯁ꯭ꯇꯦꯠ ꯍꯥꯏꯇꯥꯔꯦ, ꯃꯤꯖꯣꯔꯥꯝ ꯑꯃꯗꯤ ꯅꯥꯒꯥꯂꯦꯟꯒꯤ ꯍꯥꯟꯅ ꯃꯈꯣꯏꯒꯤ ꯇꯣꯉꯥꯟ ꯇꯣꯉꯥꯟꯕ CM, chief minister ꯑꯅꯤꯅ ꯍꯥꯏꯔꯤꯕ ꯑꯩꯈꯣꯏꯒꯤ ꯃꯅꯤꯄꯨꯔꯒꯤ ꯆꯤꯐ ꯃꯤꯅꯤꯁꯇꯔꯅ ꯏꯂꯤꯒꯦꯜ ꯏꯃꯤꯒ꯭ꯔꯦꯟ ꯈꯟꯗꯣꯛꯄꯒꯤ ꯃꯇꯥꯡꯗ ꯃꯈꯣꯏ ꯃꯁꯤ ꯋꯥꯑꯣꯏ ꯊꯧꯑꯣꯏꯗꯅ ꯉꯥꯡꯂꯝꯕꯅꯤ꯫ ꯑꯗꯨꯃꯛꯄꯨ ꯃꯈꯣꯏꯁꯨ ꯍꯥꯏꯔꯤꯕ ꯏꯂꯤꯒꯦꯜ ꯏꯃꯤꯒ꯭ꯔꯦꯟꯒꯤ ꯏꯁꯨꯁꯤꯅ ꯃꯈꯣꯏꯁꯨ ꯃꯅꯤꯄꯨꯔꯗ ꯊꯣꯛꯂꯤꯕ ꯀ꯭ꯔꯥꯏꯁꯤꯁꯁꯤꯃꯛ ꯃꯈꯣꯏꯁꯨ ꯊꯣꯛꯂꯛꯄ ꯇꯥꯔꯦ ꯍꯥꯏꯕꯒꯤ ꯑꯀꯤꯕ ꯃꯤꯄꯥꯏꯕ ꯑꯃ ꯂꯥꯛꯄꯅ ꯍꯥꯏꯔꯤꯕ ꯃꯈꯣꯏꯒꯤ ꯍꯥꯏꯔꯤꯕ ꯂꯝ ꯑꯅꯤ, ꯁ꯭ꯇꯦꯠ ꯑꯅꯤꯁꯤꯗꯁꯨ ꯏꯂꯤꯒꯦꯜ ꯏꯃꯤꯒ꯭ꯔꯦꯟꯁꯤꯡꯒꯤ ꯃꯈꯣꯏ ꯇꯥꯁꯜꯂꯝꯕꯁꯤꯡ ꯇꯣꯉꯥꯟ ꯇꯣꯉꯥꯟꯕ ꯈꯨꯟ 11 ꯑꯃꯗꯤ ꯀꯨꯀꯤꯁꯤꯡꯗ ꯄꯤꯕ, ꯒꯚꯔꯟꯃꯦꯟꯠꯅ ꯄꯤꯕ ꯑꯩꯈꯣꯏ ꯕꯦꯅꯤꯐꯤꯠꯁꯤꯡ ꯀꯛꯊꯠꯀꯅꯤ ꯍꯥꯏꯕ ꯋꯥꯔꯣꯜ ꯀꯌꯥ ꯑꯃ ꯊꯝꯂꯤ꯫ ꯃꯁꯤꯒꯤ ꯃꯇꯥꯡꯗ ꯑꯣꯖꯥ ꯒꯤꯇꯥꯖꯦꯟꯗ ꯑꯩꯅ ꯑꯃꯨꯛ ꯂꯥꯛꯆꯅꯤꯡꯉꯤꯗꯤ, ꯉꯁꯥꯏꯒꯤ ꯑꯩꯈꯣꯏꯒꯤ ꯃꯅꯤꯄꯨꯔꯗꯁꯨ ꯑꯩꯈꯣꯏ ꯏꯂꯤꯒꯦꯜ ꯏꯃꯤꯒ꯭ꯔꯦꯟꯁꯤꯅ ꯃꯔꯝ ꯑꯣꯏꯔꯀꯥꯟꯗ ꯑꯆꯧꯕ ꯀꯣꯁ ꯑꯃ ꯑꯣꯏꯔꯒ, ꯐꯦꯛꯇꯔ ꯑꯃ ꯑꯣꯏꯔꯒ ꯑꯩꯈꯣꯏ ꯍꯧꯖꯤꯛ ꯀꯣꯟꯐ꯭ꯂꯤꯛꯁꯦ ꯂꯩꯔꯤꯕꯅꯤ꯫ ꯃꯁꯤ ꯔꯤꯖꯣꯜꯚ ꯇꯧꯕ ꯉꯝꯗꯗꯅ ꯑꯗꯨꯃꯛ ꯂꯩꯔꯤꯕꯅꯤ꯫ ꯃꯁꯤꯗ ꯑꯣꯖꯥ ꯒꯤꯇꯥꯖꯦꯟ, ꯑꯩꯅ ꯂꯥꯛꯆꯅꯤꯡꯉꯤꯗꯤ ꯑꯩꯈꯣꯏꯒꯤ ꯃꯁꯤꯒꯤ ꯏꯂꯤꯒꯦꯜ ꯏꯃꯤꯒ꯭ꯔꯦꯟꯁꯤꯒꯤ, ꯔꯤꯐ꯭ꯌꯨꯖꯤꯒꯤ ꯃꯇꯥꯡꯁꯤꯗ ꯑꯩꯈꯣꯏꯒꯤ ꯁꯔꯀꯥꯔꯅ ꯑꯩꯈꯣꯏꯒꯤ ꯀꯦꯕꯤꯅꯦꯠ ꯁꯕ ꯀꯃꯤꯇꯤ ꯁꯦꯝꯂꯒ ꯊꯤꯒꯠꯄꯗ ꯑꯩꯈꯣꯏꯅ ꯐꯪꯈꯤꯕ 1967ꯗ ꯔꯤꯐ꯭ꯌꯨꯖꯤ ꯑꯣꯏꯅ ꯂꯩꯈꯤꯕꯁꯤꯡꯗꯨ ꯃꯗꯨ ꯔꯤꯐ꯭ꯌꯨꯖꯤ ꯅꯠꯂꯤ ꯅꯠꯇ꯭ꯔꯒ ꯅꯠꯇꯦ, ꯂꯥꯜꯂꯤ ꯍꯥꯏꯗꯣꯔꯤꯕ ꯁꯤꯒꯤ ꯃꯇꯥꯡꯁꯤꯗꯁꯨ, ꯍꯥꯏꯕꯗꯤ ꯉꯁꯤ ꯐꯥꯎꯕ ꯑꯩꯈꯣꯏ ꯆꯞ ꯆꯥꯅ, ꯍꯥꯏꯗꯤ, ꯅꯣꯡꯃ ꯅꯣꯡꯃꯒꯤꯗꯤ ꯍꯦꯟꯖꯜꯂꯛꯏꯕ꯫ ꯑꯗꯨ ꯁꯤꯒꯤ ꯃꯇꯥꯡꯁꯤꯗ ꯑꯩꯈꯣꯏ ꯑꯣꯖꯥ, ꯑꯩꯈꯣꯏꯒꯤ ꯄꯥꯕꯨꯡꯅꯁꯨ ꯊꯝꯕꯤꯈ꯭ꯔꯦ, ꯑꯣꯖꯥ ꯀꯤꯔꯟꯅꯁꯨ ꯊꯝꯕꯤꯈ꯭ꯔꯦ꯫ ꯍꯥꯏꯗꯤ ꯆꯪꯉꯛꯄꯁꯤꯡꯁꯤꯗ ꯑꯩꯈꯣꯏꯒꯤ ILP ꯐꯖꯅ ꯆꯠꯅꯕ ꯉꯝꯗꯕ, ꯑꯗꯨꯒ ꯃꯁꯤꯒꯤꯗ ꯂꯩꯔꯤꯕꯁꯤꯡꯁꯤꯅ ꯄꯩꯁꯥ ꯈꯔꯒꯤꯗꯃꯛꯇ ꯊꯕꯛ ꯅꯤꯌꯣꯝ ꯆꯨꯝꯅ ꯇꯧꯗꯕ, ꯕꯣꯔꯗꯔ ꯐꯦꯟꯁꯤꯡ ꯐꯖꯅ ꯇꯧꯗꯕ, ꯃꯁꯤꯅꯁꯨ ꯑꯗꯨꯃꯛ ꯑꯆꯧꯕ ꯀꯣꯁ ꯑꯃꯗꯤ ꯑꯣꯏꯔꯤꯕꯅꯤ꯫ ꯁꯤꯒꯤ ꯃꯇꯥꯡꯁꯤꯗ ꯑꯣꯖꯥ ꯒꯤꯇꯥꯖꯦꯟꯒꯤ ꯃꯣꯠꯇꯤ ꯀꯔꯤ ꯊꯝꯕꯤꯅꯤꯡꯉꯤ? ꯉꯁꯥꯏ ꯁꯤꯅꯁꯨ ꯑꯩꯈꯣꯏ ꯚꯣꯠ ꯕꯦꯡꯒꯤ ꯑꯆꯧꯕ ꯑꯃ, ꯏꯂꯤꯒꯦꯜ ꯏꯃꯤꯒ꯭ꯔꯦꯟꯁꯤ ꯂꯩꯔꯦ ꯈꯪꯅ ꯈꯪꯅ ꯃꯁꯤꯗ ꯚꯣꯠ ꯕꯦꯡꯒꯤ ꯑꯆꯧꯕ, ꯑꯩꯈꯣꯏꯒꯤ ꯚꯣꯇꯔꯁ ꯚꯣꯠ ꯊꯥꯗꯅꯕꯒꯤꯗꯃꯛꯇꯁꯨ ꯈꯪꯅ ꯈꯪꯅ ꯃꯁꯤ ꯑꯗꯨꯒꯨꯝꯕ ꯀꯌꯥ ꯑꯃ ꯆꯠꯊꯈꯤꯕꯁꯤꯅ ꯃꯔꯝ ꯑꯣꯏꯔꯀꯥꯟꯗ ꯉꯁꯤ ꯑꯩꯈꯣꯏ ꯑꯆꯧꯕ ꯑꯋꯥꯕ ꯑꯃ ꯃꯥꯌꯣꯛꯅꯔꯤꯕꯅꯤ꯫ ꯁꯤꯒꯤ ꯃꯇꯥꯡꯗ ꯑꯣꯖꯥ ꯒꯤꯇꯥꯖꯦꯟꯒꯤ ꯃꯣꯠꯁꯦ ꯀꯔꯤ ꯀꯃꯥꯏꯅ ꯊꯝꯕꯤꯅꯤꯡꯉꯤ? ꯑꯣꯖꯥ ꯑꯝꯇꯪ ꯊꯝꯕꯤꯌꯨ꯫ ꯑꯍꯥꯟꯕꯗ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯈꯨꯔꯨꯝ ꯎꯠꯆꯔꯤ꯫ ꯑꯩꯅ ꯉꯁꯤ ꯄꯦꯅꯦꯜ ꯁꯦꯝꯕꯤꯔꯤꯕ ꯑꯩꯈꯣꯏ ꯇꯥꯃꯣ ꯁꯔꯠ ꯑꯃꯗꯤ ꯑꯩꯒꯤ ꯏꯇꯥꯎ ꯀꯤꯔꯟ ꯑꯃꯗꯤ ꯍꯣꯁ ꯑꯣꯏꯕꯤꯔꯤꯕ ꯍꯤꯌꯥꯏ, ꯑꯣꯜ ꯁ꯭ꯇꯥꯐ ꯈꯨꯗꯤꯡꯃꯛ ꯈꯨꯔꯨꯝ ꯎꯠꯆꯔꯤ꯫ ꯍꯤꯌꯥꯏ, ꯊꯣꯏꯅ ꯀꯩꯁꯨ ꯉꯥꯡꯅꯤꯡꯉꯥꯏ ꯑꯣꯏꯗꯦ ꯀꯣ, ꯉꯥꯡꯅꯤꯡꯉꯥꯏ ꯑꯣꯏꯗꯦ꯫ ꯑꯩꯈꯣꯏ ꯏꯟꯗꯤꯌꯥꯁꯤ ꯑꯩꯈꯣꯏꯅ ꯌꯥꯝ ꯀꯨꯞꯅ ꯌꯦꯡꯕ ꯃꯇꯝꯗ ꯑꯩꯈꯣꯏꯒꯤ ꯏꯟꯗꯤꯌꯥꯒꯤ ꯂꯩꯔꯤꯕ ꯑꯩꯈꯣꯏꯒꯤ ꯃꯆꯠ ꯍꯥꯏꯇꯥꯔꯦꯀꯣ, ꯁꯤꯅ ꯅꯣꯔꯠ ꯏꯁ, ꯄꯥꯔꯇꯤꯀꯨꯂꯔ ꯅꯣꯔꯠ ꯏꯁ ꯅꯠꯇ꯭ꯔꯒꯅ ꯑꯇꯣꯞ ꯑꯇꯣꯞꯄ ꯑꯩꯈꯣꯏꯒꯤ ꯈꯔ ꯕꯤꯒ ꯁ꯭ꯇꯦꯠ ꯍꯥꯏꯇꯥꯔꯦꯀꯣ, ꯈꯔ ꯆꯥꯎꯕ ꯂꯦꯟꯃꯦꯟ ꯁ꯭ꯇꯦꯠꯁꯤꯡꯗ ꯌꯦꯡꯉꯤꯕ ꯃꯤꯠꯌꯦꯡ, ꯏꯟꯗꯤꯌꯥꯅ ꯆꯠꯊꯔꯤꯕ ꯂꯥꯟꯂꯣꯡ ꯃꯌꯥꯝꯁꯤ ꯀꯨꯞꯅ ꯌꯦꯡꯉꯨꯔ ꯃꯇꯨꯡꯗ ꯑꯩꯈꯣꯏ ꯃꯅꯤꯄꯨꯔꯗ ꯏꯟꯗꯤꯌꯥꯅ ꯌꯦꯡꯉꯤꯕ ꯃꯤꯠꯌꯦꯡꯁꯤ ꯑꯩꯈꯣꯏ ꯑꯗꯨꯒ ꯑꯩꯈꯣꯏ ꯀꯩ ꯍꯥꯏꯅꯤ, ꯌꯥꯝ ꯂꯨꯝꯅ ꯂꯧꯅꯤꯡꯉꯥꯏ ꯍꯥꯏꯇꯥꯔꯦꯀꯣ, ꯀꯩꯁꯨ ꯂꯩꯇꯦ꯫ ꯑꯗꯨꯒ ꯃꯆꯠ ꯑꯃꯗꯤ ꯑꯗꯨꯝ ꯂꯩ ꯍꯥꯏꯕꯁꯤꯃꯗꯤ ꯑꯩꯈꯣꯏ ꯈꯪꯐꯝ ꯆꯪꯉꯤ꯫ ꯍꯧꯖꯤꯛ ꯈꯨꯗꯝ ꯑꯣꯏꯅ ꯉꯁꯤꯒꯤ ꯇꯣꯄꯤꯛꯇ ꯂꯩꯔꯤꯕ ꯅꯥꯒꯥꯂꯦꯟꯒꯤ ꯊꯣꯛꯂꯤꯕ ꯏꯁꯨ, ꯃꯤꯖꯣꯔꯥꯝꯒꯤ ꯊꯣꯛꯂꯤꯕ ꯏꯁꯨ, ꯑꯩꯈꯣꯏ ꯑꯗꯨꯝ ꯍꯪꯒꯠꯅ ꯉꯟꯅ ꯌꯦꯡꯕ, ꯉꯟꯅ ꯑꯃꯨꯛ, ꯉꯟꯅ ꯑꯉꯟꯕꯒꯤ ꯍꯥꯏꯇꯥꯔꯦꯀꯣ, ꯑꯃꯨꯛ ꯔꯤꯀꯣꯜ ꯇꯧꯔ ꯌꯦꯡꯖꯔꯀꯥꯟꯗ ꯑꯗꯨꯝ ꯉꯛꯅꯤꯡꯉꯥꯏ ꯑꯣꯏꯗꯕ ꯄꯣꯠ ꯉꯥꯛꯇꯅꯤ꯫ ꯍꯧꯖꯤꯛꯁꯨ ꯁ꯭ꯇꯤꯜ ꯃꯤꯖꯣꯔꯥꯝꯒꯤꯁꯤ ꯅꯥꯒꯥꯂꯦꯟꯒꯤꯒ ꯑꯃꯨꯛ ꯃꯤꯖꯣꯔꯥꯝꯒꯤꯒ ꯑꯃꯨꯛ ꯈꯔ ꯈꯦꯠꯅꯕ, ꯑꯅꯤ ꯈꯛꯇꯪ ꯈꯦꯠꯅꯩ꯫ ꯈꯦꯠꯅꯔꯤꯁꯤꯅ ꯀꯩꯅꯣ ꯍꯥꯏꯇꯥꯔꯒꯗꯤ, ꯅꯥꯒꯥꯂꯦꯟꯒꯤꯁꯤꯅ ꯑꯃꯨꯛ ꯀꯩꯗꯧꯔꯒꯦꯕꯨ, ꯃꯣꯏ ꯒꯣꯔꯃꯦꯟꯅ ꯇꯣꯇꯦꯂꯤ ꯁ꯭ꯇꯣꯞ ꯇꯧꯕꯅꯤꯀꯣ, benefit and the privilege to ꯀꯣ, ꯀꯨꯀꯤꯁ, ꯑꯗꯩ ꯀꯁꯥꯔꯤꯁ ꯀꯣ, ꯃꯤꯀꯤꯔ ꯑꯦꯟ ꯗ ꯒꯔꯥꯎꯁ ꯍꯥꯏꯅ ꯃꯣꯏ ꯇꯣꯉꯥꯟꯕ ꯑꯩꯈꯣꯏꯒꯤ ꯀꯝꯃꯨꯅꯤꯇꯤ ꯈꯔꯗ ꯀꯣ, ꯃꯣꯏꯒꯤ ꯏꯟꯗꯤꯖꯤꯅꯁ ꯁꯤꯇꯤꯖꯟ ꯅꯠꯇꯕꯗ ꯀꯥꯡꯕꯨ ꯈꯔꯁꯤꯗ ꯃꯣꯏ ꯇꯉꯥꯏ ꯐꯗꯅ ꯃꯣꯏꯒꯤ ꯀꯥꯟꯅꯕ ꯄꯤꯔꯝꯕ ꯃꯌꯥꯝꯁꯤꯡꯗꯣ ꯂꯧꯊꯣꯛꯄ ꯈꯣꯠꯇꯣꯛꯄ, ꯃꯣꯏꯁꯤ ꯇꯉꯥꯏ ꯐꯗꯅ ꯃꯣꯏꯁꯤ ꯉꯁꯥꯏꯒꯤ ꯏꯂꯤꯒꯦꯜ ꯏꯃꯤꯒ꯭ꯔꯦꯟꯅꯤ ꯍꯥꯏꯖꯔꯒꯁꯨ, ꯇꯁꯦꯡꯅ ꯃꯣꯏꯁꯤ ꯑꯣꯜꯔꯦꯗꯤ ꯅꯥꯒꯥꯒꯤ ꯂꯩꯔꯤꯕ ꯂꯝꯗ ꯁꯦꯇꯜ ꯇꯧꯔ ꯂꯩꯁꯤꯟꯈꯤꯕ ꯀꯥꯡꯕꯨ ꯑꯃ ꯌꯥꯎꯔꯤꯕꯅꯤꯅ, ꯃꯣꯏꯁꯤ ꯀꯃꯥꯏꯅ ꯑꯦꯔꯦꯟꯖꯃꯦꯟ ꯇꯧꯔꯛꯀꯗꯒꯦ ꯍꯥꯏꯕꯗꯨꯃꯗꯤ ꯍꯥꯟꯅ ꯑꯣꯜꯔꯦꯗꯤ ꯃꯣꯏꯁꯤ ꯒꯣꯔꯃꯦꯟꯒꯤ ꯕꯦꯅꯤꯐꯤꯠ ꯐꯪꯉꯝꯃꯤꯑꯕꯀꯣ꯫ ꯐꯪꯉꯝꯕꯗꯨ ꯃꯣꯏꯒꯤ ꯑꯣꯏꯕ ꯁꯤꯁꯇꯦꯝ ꯑꯃꯅ ꯑꯃꯨꯛ ꯃꯣꯏꯁꯤ ꯒꯣꯔꯃꯦꯟꯒꯤ ꯕꯦꯅꯤꯐꯤꯠꯁꯤ ꯂꯧꯊꯣꯛꯑ ꯃꯇꯨꯡꯗ ꯀꯣ, ꯂꯧꯊꯣꯛꯑ ꯃꯇꯨꯡꯗ ꯃꯣꯏꯗ ꯀꯩꯗꯧꯔꯛꯀꯗꯒꯦ ꯍꯥꯏꯕꯒꯤ ꯑꯣꯏꯕ ꯑꯣꯞꯁꯟ ꯑꯃꯅꯤ꯫ Then ꯃꯤꯖꯣꯔꯥꯝꯒꯤꯁꯤꯅ ꯑꯃꯨꯛ ꯇꯣꯉꯥꯜꯂꯦ ꯑꯃꯨꯛꯀꯣ꯫ ꯃꯤꯖꯣꯔꯥꯝꯒꯤꯁꯤꯅ ꯑꯃꯨꯛ ꯍꯥꯟꯅ ꯂꯩꯔꯝꯕ ꯂꯩꯔꯝꯗꯕ ꯂꯣꯏꯅ ꯇꯣꯛꯑꯀꯥꯟꯗ ꯏꯅꯧ ꯅꯧꯅ ꯑꯩꯈꯣꯏꯒꯤ ꯌꯨꯝ ꯃꯁꯤꯡ ꯍꯥꯏꯇꯥꯔꯦꯀꯣ, ꯚꯤꯂꯦꯖꯅ ꯚꯤꯂꯦꯖ 11 ꯍꯦꯟꯒꯠꯂꯛꯄꯒꯤ ꯋꯥꯊꯣꯛꯇ ꯑꯅꯧꯕ ꯈꯔ ꯏꯟꯐ꯭ꯂꯛꯁ ꯇꯧꯕꯒꯤ ꯋꯥꯊꯣꯛꯁꯤꯗ ꯃꯣꯏ ꯌꯥꯝ ꯀꯟꯅ ꯈꯨꯠ ꯊꯥꯕꯒꯤ ꯃꯃꯤꯅꯤ ꯇꯥꯔꯤꯁꯤꯅ꯫ ꯑꯗꯨꯅ ꯑꯗꯨ ꯅꯠꯇꯕ ꯍꯥꯟꯅ ꯑꯣꯜꯔꯦꯗꯤ ꯂꯩꯁꯜꯂꯒ ꯂꯩꯈꯤꯕ ꯀꯥꯡꯕꯨꯁꯤꯡꯁꯤꯗꯤ ꯃꯣꯏ ꯁ꯭ꯋꯥꯏ ꯑꯦꯔꯤꯌꯥꯁꯤꯗ ꯃꯣꯏ ꯏꯂꯤꯒꯦꯜ ꯏꯃꯤꯒ꯭ꯔꯦꯟꯁꯤ ꯆꯞ ꯆꯥꯅ ꯃꯣꯏ ꯉꯁꯥꯏꯒꯤ ꯊꯤꯗꯣꯛꯀꯅꯤ ꯍꯥꯏꯕꯒꯤ ꯑꯣꯏꯕ ꯃꯤꯖꯣꯔꯥꯝꯒꯤ ꯄꯣꯠ ꯑꯃꯁꯨ ꯃꯣꯏ ꯊꯝꯗ꯭ꯔꯤ꯫ ꯁ꯭ꯋꯥꯏꯗ ꯁꯝꯊꯤꯡ ꯀꯩꯒꯨꯝꯕ ꯈꯔ ꯃꯣꯏꯁꯨ ꯈꯔ ꯑꯣꯃꯤꯠ ꯇꯧꯔ ꯊꯝꯕ ꯄꯣꯠ ꯑꯃ ꯑꯗꯨꯝ ꯌꯥꯎꯏ꯫ ꯃꯤꯖꯣꯔꯥꯝꯒꯤ ꯃꯕꯨꯛꯆꯦꯜ ꯁꯦꯡꯗꯕ ꯍꯥꯏꯇꯥꯔꯦꯀꯣ꯫ ꯃꯕꯨꯛꯆꯦꯜ ꯁꯦꯡꯗꯕ ꯃꯔꯝꯗꯤ ꯃꯣꯏꯅ ꯃꯃꯥꯡꯗ ꯉꯥꯡꯈ꯭ꯔꯤꯕ, ꯇꯧꯈ꯭ꯔꯤꯕ, ꯃꯅꯤꯄꯨꯔꯒꯤ ꯊꯣꯛꯄ ꯏꯁꯨꯁꯤꯡ ꯃꯇꯥꯡꯗ ꯃꯣꯏꯅ ꯉꯁꯥꯏꯒꯤ ꯁꯕꯔꯦꯜ ꯇꯥꯏꯝꯁ ꯍꯥꯟꯅꯒꯤ ꯂꯩꯔꯤꯕ ꯃꯤꯖꯣꯔꯥꯝꯒꯤ ꯆꯤꯐ ꯃꯤꯅꯤꯁꯇꯔꯅ ꯄꯤꯔꯝꯕ ꯁ꯭ꯄꯤꯆ, ꯃꯥꯅ ꯉꯥꯡꯉꯝꯕ, ꯃꯥꯅ ꯇꯧꯔꯝꯕ, ꯉꯁꯤ ꯁ꯭ꯇꯤꯜ ꯉꯁꯤ ꯂꯩꯔꯤꯕ ꯃꯤꯖꯣꯔꯥꯝꯒꯤ ꯂꯩꯔꯤꯕ ꯆꯤꯐ ꯃꯤꯅꯤꯁꯇꯔꯁꯨ ꯃꯥꯅ ꯄꯤꯔꯤꯕ ꯋꯥꯈꯜꯂꯣꯟ, ꯃꯥꯅ ꯄꯤꯔꯤꯕ ꯀꯩꯅꯣꯁꯦ ꯑꯩꯈꯣꯏ ꯁꯤ ꯑꯩꯅ ꯁꯨꯝ ꯑꯃꯨꯛ ꯔꯤꯀꯣꯜ ꯇꯧꯔ ꯌꯦꯡꯖꯕ ꯃꯇꯝꯗ ꯑꯩꯈꯣꯏꯒꯤ ꯚꯥꯔꯠꯀꯤ ꯑꯣꯅꯔꯦꯕꯜ ꯍꯣꯝ ꯃꯤꯅꯤꯁꯇꯔ ꯑꯃꯤꯠ ꯁꯥꯍꯅ ꯃꯃꯥꯡꯒꯤ ꯑꯣꯛꯇꯣꯕꯔꯒꯤꯀꯣ, ꯃꯃꯥꯡꯒꯤ ꯊꯥ ꯈꯔꯗ ꯃꯥꯅ ꯉꯥꯡꯈꯤꯕꯁꯤ, ꯏꯟꯗꯤꯌꯥꯁꯤ ꯙꯔꯃꯁꯥꯂꯥ ꯅꯠꯇꯦ ꯀꯣ, ꯏꯂꯤꯒꯦꯜ ꯏꯃꯤꯒ꯭ꯔꯦꯟꯁꯤꯡꯒꯤ ꯃꯣꯏꯒꯤ ꯂꯩꯐꯝ ꯅꯠꯇꯦ ꯀꯣ, ꯃꯤꯈꯜꯗ ꯃꯣꯏ ꯁꯔꯨꯛ ꯌꯥꯍꯜꯂꯣꯏ ꯍꯥꯏꯁꯤ ꯑꯃꯤꯠ ꯁꯥꯍꯅ ꯇꯧꯔ ꯀꯣꯠ ꯇꯧꯔ ꯐꯣꯡꯈꯤꯕ ꯑꯩꯈꯣꯏ ꯄꯦꯄꯔ ꯈꯔ ꯎꯖꯈꯤꯑꯕꯀꯣ꯫ ꯑꯗꯨꯅ ꯏꯟꯗꯤꯌꯥꯁꯤ ꯑꯩꯈꯣꯏ ꯍꯥꯏꯗꯤ ꯏꯟꯗꯤꯌꯥꯁꯤ ꯑꯩꯈꯣꯏ ꯏꯂꯤꯒꯦꯜ ꯏꯃꯤꯒ꯭ꯔꯦꯟꯁꯤꯡꯒꯤ ꯙꯔꯃꯁꯥꯂꯥ ꯅꯠꯇꯦ ꯁꯤ ꯃꯥꯅ ꯂꯥꯎꯊꯣꯛꯈ꯭ꯔꯕꯅꯦꯕꯀꯣ꯫ ꯑꯗꯨꯒ ꯃꯥꯅ ꯍꯧꯖꯤꯛ ꯍꯥꯏꯈ꯭ꯔꯤꯁꯤ ꯏꯂꯤꯒꯦꯜ ꯏꯃꯤꯒ꯭ꯔꯦꯟꯁꯤꯡꯁꯤ ꯚꯣꯠ ꯊꯥꯗꯕ ꯌꯥꯍꯜꯂꯣꯏ, ꯚꯣꯠ ꯂꯦꯞꯄ ꯌꯥꯍꯜꯂꯣꯏ ꯍꯥꯏꯕꯒꯤ ꯃꯥ ꯀꯣꯠ ꯇꯧꯔ ꯐꯣꯡꯈ꯭ꯔꯤꯕꯀꯣ꯫ ꯁ꯭ꯋꯥꯏꯗ ꯏꯟꯗꯤꯌꯥꯒꯤ ꯂꯥꯛꯏꯕ ꯏꯂꯤꯒꯦꯜ ꯏꯃꯤꯒ꯭ꯔꯦꯟꯁꯤꯡꯗ ꯄꯤꯔꯛꯏꯕ ꯆꯩꯊꯦꯡ, ꯏꯟꯗꯤꯌꯥꯅ ꯂꯧꯈꯠꯂꯛꯏꯕ ꯁ꯭ꯇꯦꯞ ꯍꯥꯏꯇꯥꯔꯦꯀꯣ, ꯁꯤꯒꯤ ꯃꯅꯨꯡꯁꯤꯗ ꯃꯤꯖꯣꯔꯥꯝꯁꯨ ꯃꯥꯒꯤ ꯇꯧꯐꯝ ꯊꯣꯛꯄ ꯑꯦꯛꯇꯤꯚꯤꯇꯤ ꯈꯔ ꯇꯧꯍꯧꯗ ꯇꯥꯔꯒꯗꯤ ꯄꯣꯠꯁꯛꯁꯦ ꯍꯌꯦꯡ ꯀꯔꯤ ꯀꯔꯤ ꯂꯥꯛꯀꯗꯒꯦ ꯍꯥꯏꯕꯒꯤ ꯃꯣꯏꯗ ꯑꯦꯄ꯭ꯔꯤꯍꯦꯟꯁꯟ ꯑꯃ ꯂꯩꯔꯝꯕꯁꯨ ꯌꯥꯏꯀꯣ꯫ ꯑꯗꯨꯒꯨꯝꯕ ꯁꯦꯟꯇꯔꯒꯤ ꯂꯩꯕ ꯂꯨꯆꯤꯡꯕꯁꯤꯡꯅ ꯁꯥꯟꯅꯔꯤꯕ ꯂꯤꯂꯥꯁꯤꯒ, ꯑꯗꯨꯒ nearest and dearest border area ꯂꯩꯔꯤꯕ ꯁ꯭ꯇꯦꯠꯁꯤꯡꯅ ꯁꯥꯟꯅꯔꯤꯕ ꯂꯤꯂꯥ ꯈꯔꯁꯦ ꯍꯥꯏꯇꯥꯔꯦꯀꯣ, ꯁꯤꯒꯨꯝꯕ ꯂꯤꯂꯥ ꯃꯌꯥꯝꯁꯦ ꯇꯉꯥꯏ ꯐꯗꯅ ꯉꯁꯥꯏ ꯑꯦꯔꯤꯌꯥꯁꯤꯗ ꯃꯣꯏꯁꯨ ꯃꯆꯤꯟ ꯊꯤꯕ ꯅꯠꯇ꯭ꯔꯒꯅ ꯃꯣꯏꯒꯤ ꯇꯧꯔꯤꯕ ꯊꯕꯛꯁꯤꯡꯁꯦ ꯉꯁꯥꯏꯒꯤ ꯏꯍꯣ ꯍꯣꯅ ꯈꯪꯅꯔꯛꯄ ꯌꯥꯏ ꯈꯜꯂꯀꯥꯟꯗ ꯂꯧꯈꯠꯂꯛꯄ ꯑꯣꯏꯔꯝꯕꯁꯨ ꯌꯥꯏ꯫ ꯑꯩꯈꯣꯏꯅ ꯑꯃꯨꯛ ꯍꯥꯏꯖꯅꯤꯡꯉꯤꯗꯅ, ꯅꯥꯒꯥꯂꯦꯟꯗ ꯇꯧꯔꯤꯕ ꯏꯁꯨ, ꯃꯤꯖꯣꯔꯥꯝ ꯇꯧꯔꯤꯕ ꯏꯁꯨꯁꯤꯗꯤ ꯇꯁꯦꯡꯅ ꯍꯥꯏꯇꯥꯔꯒꯗꯤ ꯃꯁꯤ ꯇꯁꯦꯡꯅ ꯃꯊꯃꯣꯏ ꯁꯦꯡꯕꯒꯤ ꯃꯃꯤ ꯑꯃꯗꯤ ꯇꯥꯗ꯭ꯔꯤ ꯀꯣ꯫ ꯑꯩꯈꯣꯏꯅ ꯁꯨꯝ ꯅꯩꯅꯕ ꯌꯥꯕꯁꯦ ꯍꯦꯛꯀꯣ, ꯃꯊꯃꯣꯏ ꯁꯦꯡꯕꯒꯤ ꯃꯃꯤ ꯑꯃ ꯇꯥꯗ꯭ꯔꯤ꯫ ꯃꯔꯝꯗꯤ ꯃꯁꯤ ꯀꯩꯅꯣ ꯍꯥꯏꯇꯥꯔꯒꯗꯤ ꯇꯁꯦꯡ ꯇꯁꯦꯡꯅ ꯇꯧꯔꯒꯦꯅ ꯇꯧꯕ ꯄꯣꯠ ꯑꯃꯗꯤ ꯌꯥꯎꯗ꯭ꯔꯤ ꯍꯥꯏꯇꯥꯔꯦꯀꯣ꯫ ꯇꯁꯦꯡꯅ ꯃꯤꯖꯣꯔꯥꯝꯁꯨ ꯃꯣꯏꯒꯤ ꯇꯣꯉꯥꯟꯕ ꯏꯂꯤꯒꯦꯜ ꯏꯃꯤꯒ꯭ꯔꯦꯟ ꯃꯌꯥꯝꯁꯦ ꯏꯟꯐ꯭ꯂꯛꯁ ꯇꯧꯔꯦ ꯍꯥꯏꯕꯒꯤ ꯋꯥꯅꯤ꯫ ꯃꯣꯏꯗ ꯆꯪꯉꯛꯏꯕ ꯏꯟꯐ꯭ꯂꯛꯁ ꯇꯧꯔꯤꯕ ꯃꯤ ꯈꯨꯗꯤꯡꯃꯛꯁꯦ ꯆꯨꯔꯆꯥꯟꯄꯨꯔꯒ ꯇꯥꯏꯅꯕ, ꯃꯤꯖꯣꯔꯥꯝ ꯇꯥꯏꯅꯕ ꯕꯣꯔꯗꯔ ꯑꯦꯔꯤꯌꯥꯗ ꯑꯩꯈꯣꯏ ꯃꯅꯤꯄꯨꯔꯗ ꯍꯥꯏꯇꯥꯔꯦꯀꯣ, ꯄꯥꯛꯇꯛꯅꯅ ꯊꯝꯃꯦꯕ ꯑꯗꯨꯝ ꯀꯣ꯫ ꯊꯝꯃꯤ, ꯑꯗꯨꯒ ꯃꯣꯏ ꯃꯗꯨꯗꯒꯤ ꯈꯨꯗꯣꯡꯆꯥꯕ ꯂꯧꯔꯀꯥꯟꯗ ꯃꯤ ꯎꯗꯕ ꯖꯒꯥ, ꯑꯩꯈꯣꯏꯒꯤ ꯈꯨꯗꯝ ꯑꯣꯏꯅ ꯃꯅꯤꯄꯨꯔꯒꯤꯗꯤ ꯇꯁꯦꯡꯅ 1960ꯁꯀꯤ ꯃꯇꯝꯒꯤ ꯋꯥꯔꯤꯗꯒꯤ ꯍꯧꯔꯀꯥꯟꯗ ꯃꯅꯤꯄꯨꯔꯗ 1500 ꯑꯦꯄ꯭ꯔꯣꯛꯁꯤꯃꯦꯠꯂꯤ, ꯑꯩꯈꯣꯏ ꯃꯤ ꯅꯠꯇꯦꯀꯣ, ꯈꯨꯡꯒꯪ, ꯌꯨꯝ ꯃꯁꯤꯡ ꯍꯥꯏꯇꯥꯔꯦ, ꯌꯨꯝꯒꯤ ꯍꯥꯎꯁꯍꯣꯜ ꯐꯦꯃꯤꯂꯤ꯫ ꯑꯩꯈꯣꯏꯅ ꯍꯥꯏꯕ ꯅꯠꯇꯦ, ꯁꯤ ꯍꯥꯟꯅꯒꯤ ꯂꯩꯉꯥꯛꯀꯤ ꯂꯩꯕꯤꯔꯝꯕ ꯑꯩꯈꯣꯏ ꯐꯣꯔꯃꯔ ꯆꯤꯐ ꯃꯤꯅꯤꯁꯇꯔꯅ ꯍꯥꯏꯈꯤꯕ ꯋꯥꯐꯝꯅꯤꯀꯣ꯫ ꯇꯁꯦꯡꯅ ꯑꯩꯈꯣꯏꯅ ꯉꯁꯥꯏ ꯑꯦꯔꯤꯌꯥꯁꯤꯗ ꯑꯁꯦꯡꯕ ꯇꯧꯕ ꯊꯕꯛ, ꯑꯆꯨꯝꯕ ꯇꯧꯕ ꯊꯕꯛꯇꯨꯗꯤ ꯑꯩꯈꯣꯏ ꯑꯗꯨꯗꯤ ꯑꯁꯦꯡꯕꯗꯨ ꯁꯦꯡꯉꯦ ꯑꯩꯈꯣꯏ ꯍꯥꯏꯕꯁꯨ ꯉꯝꯕꯒꯤ ꯊꯧꯅꯥꯗꯨ ꯑꯩꯈꯣꯏ ꯂꯩꯕ ꯇꯥꯔꯤꯀꯣ꯫ ꯑꯗꯨꯅ ꯑꯩꯈꯣꯏ ꯃꯅꯤꯄꯨꯔꯗ 1960ꯀꯤ ꯃꯃꯥꯡꯗꯒꯤ ꯑꯩꯈꯣꯏ ꯌꯨꯝ ꯃꯁꯤꯡ, ꯃꯤ ꯅꯠꯇꯕ, ꯐꯦꯃꯤꯂꯤ ꯃꯁꯤꯡ ꯅꯠꯇꯕ, ꯌꯨꯝ ꯃꯁꯤꯡ ꯑꯣꯏꯅ 1500 ꯑꯕꯞ ꯆꯪꯉ ꯂꯩꯈ꯭ꯔꯦ ꯍꯥꯏꯕꯁꯤꯃ ꯌꯥꯝ ꯀꯟꯐꯥꯔꯝ ꯇꯧꯅ ꯒꯣꯔꯃꯦꯟꯅ ꯐꯣꯡꯈ꯭ꯔꯦ꯫ ꯑꯗꯨꯒꯤ ꯃꯇꯥꯏꯗ ꯑꯃꯨꯛ ꯀꯟꯇꯤꯅ꯭ꯌꯨ ꯉꯁꯤ ꯐꯥꯎꯕꯗ ꯀꯌꯥꯝ ꯂꯥꯛꯑꯝꯒꯗꯒꯦ ꯍꯥꯏꯕꯁꯦ ꯑꯩꯈꯣꯏ then ꯃꯃꯥꯡꯗ ꯑꯩꯈꯣꯏꯅ ꯑꯃꯨꯛ ꯁꯤ ꯍꯟꯗꯛꯀꯤ ꯏꯀꯨꯏ ꯀꯨꯏꯗꯕ 2024ꯒꯤ ꯑꯥꯒꯁꯀꯤ ꯇꯥꯡ 7ꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯃꯥꯒꯤ ꯕꯨꯂꯦꯇꯤꯟ ꯄꯥꯔꯠ ꯅꯝꯕꯔ 2 ꯍꯥꯏꯅ ꯇꯧꯔꯀꯥꯟꯗ ꯃꯣꯏꯅ ꯑꯣꯔꯗꯔ ꯑꯃ ꯊꯣꯛꯑꯦꯕꯀꯣ꯫ ꯀꯔꯝꯕ order? Constitution of inquiry committee ꯑꯃ ꯁꯦꯝꯃꯦꯕ꯫ ꯏꯟꯀ꯭ꯋꯥꯏꯔꯤ ꯀꯃꯤꯇꯤꯁꯤꯗ ꯃꯣꯏꯅ ꯄꯜꯂꯤꯁꯤ ꯀꯃꯥꯏꯅ ꯄꯟꯒꯦꯕꯨ, "The inquiry committee has been constituted the consensus" ꯁꯤ ꯄꯜꯂꯦ, under article rule number 305A clause 1ꯒꯤ ꯃꯇꯨꯡ ꯄꯜꯂꯀꯥꯟꯗ ꯃꯤꯑꯣꯏ 12ꯅ ꯁꯥꯕ ꯇꯤꯝ ꯑꯃꯅ ꯑꯩꯈꯣꯏ ꯃꯅꯤꯄꯨꯔꯗ ꯀꯩꯗꯧꯔꯦ? Assembly inquire into the influx of illegal immigration ꯀꯣ, unnatural growth of new villages in the state of Manipur ꯀꯣ, ꯃꯅꯤꯄꯨꯔꯗ ꯃꯁꯤꯡ ꯊꯤꯉꯝꯗꯕ ꯑꯗꯨꯒꯨꯝꯕ ꯉꯁꯥꯏꯒꯤ unnatural growth of new villages ꯃꯌꯥꯝ ꯑꯃ ꯍꯦꯟꯒꯠ ꯂꯩꯔꯦ ꯍꯥꯏꯕꯁꯦ, ꯁꯤꯒꯤ ꯃꯇꯥꯡꯗ ꯏꯟꯀ꯭ꯋꯥꯏꯔꯤ ꯇꯧꯅꯕꯒꯤꯗꯃꯛꯇ ꯃꯤꯑꯣꯏ 12 ꯁꯥꯕ ꯀꯃꯤꯇꯤ ꯑꯃ ꯁꯦꯝꯃꯦꯕ꯫ ꯃꯤꯑꯣꯏ 12 ꯁꯥꯕ ꯀꯃꯤꯇꯤꯁꯤꯒꯤ ꯃꯅꯨꯡꯗ ꯑꯩꯈꯣꯏ ꯑꯋꯥꯡꯕꯧ ꯅꯤꯃꯥꯏꯅ, ꯃꯤꯅꯤꯁꯇꯔ ꯑꯣꯏꯕꯤꯔꯝꯕ ꯑꯋꯥꯡꯕꯧ ꯅꯤꯃꯥꯏꯅ ꯆꯤꯌꯥꯔꯃꯦꯟ ꯑꯣꯏꯍꯜꯂꯦ꯫ ꯅꯝꯕꯔ 2ꯗ ꯂꯦꯄꯥꯎ ꯍꯥꯎꯀꯤꯞ, ꯃꯤꯅꯤꯁꯇꯔ ꯑꯣꯏꯕ ꯂꯦꯄꯥꯎ ꯍꯥꯎꯀꯤꯞ ꯃꯁꯥꯃꯛꯁꯤꯅ ꯃꯦꯝꯕꯔ ꯑꯣꯏꯔꯀꯥꯟꯗ ꯑꯇꯣꯞ ꯑꯇꯣꯞꯄ ꯁꯨꯁꯤꯟꯗ꯭ꯔꯣ ꯌꯥꯎꯔꯦ, ꯕꯁꯟꯇ ꯌꯥꯎꯔꯦ, ꯑꯗꯒꯤ ꯒꯥꯡꯃꯩ ꯌꯥꯎꯔꯦ, ꯑꯗꯒꯤ ꯍꯤꯜꯁ ꯑꯦꯔꯤꯌꯥ ꯀꯃꯤꯇꯤꯒꯤ ꯃꯤꯑꯣꯏ ꯌꯥꯎꯔꯦ, ꯂꯣꯀꯦꯁꯣꯔ ꯌꯥꯎꯔꯦ, ꯃꯦꯘꯆꯟꯗ꯭ꯔ ꯌꯥꯎꯔꯦ, ꯑꯕꯗꯨꯜ ꯅꯁꯤꯔ ꯌꯥꯎꯔꯦ, ꯂꯩꯁꯣ ꯀꯥꯏꯁꯤꯡ ꯌꯥꯎꯔꯦ, ꯁꯨꯔꯖ ꯀꯨꯃꯥꯔ ꯌꯥꯎꯔꯦ, ꯏꯕꯣꯝꯆꯥ ꯌꯥꯎꯔꯦ, ꯁꯥꯟꯇꯤ ꯌꯥꯎꯔꯦ꯫ MLA 12ꯁꯤꯅ ꯄꯨꯜꯂ ꯁꯦꯝꯕ ꯄꯣꯠꯁꯛꯁꯦ ꯗꯦꯠ 7 ꯊꯣꯛꯄ ꯑꯣꯔꯗꯔꯁꯤꯒꯤ ꯅꯦꯛꯁ ꯗꯦ, ꯗꯦꯠ 9ꯗ ꯂꯦꯄꯥꯎ ꯍꯥꯎꯀꯤꯞꯅ ꯀꯌꯥꯝ ꯌꯥꯝ ꯎꯁꯤꯠꯇꯒꯦꯕꯨ, ꯃꯥ ꯁꯤꯒꯨꯝꯕ ꯁꯦꯝꯃꯤꯕ ꯀꯩꯅꯣꯁꯦ ꯑꯩꯈꯣꯏ ꯀꯔꯤ ꯍꯥꯏꯅꯤ, ꯑꯩ ꯈꯪꯗꯦ ꯀꯣ, ꯑꯩ ꯈꯪꯗꯦ, ꯑꯩ ꯈꯪꯗꯅ ꯇꯧꯕ ꯊꯕꯛꯅꯤ ꯀꯥꯏꯅ ꯃꯁꯤꯗ ꯉꯁꯥꯏꯒꯤ ꯃꯥꯁꯤꯗ ꯃꯥꯒꯤ ꯂꯥꯁ ꯄꯦꯔꯥꯗ ꯑꯃ ꯌꯥꯎꯔꯤꯁꯤꯗ ꯃꯥ ꯌꯥꯝ ꯅꯨꯡꯉꯥꯏꯇꯕꯁꯦ, "It is also to reiterate that I, along with nine members MLAs from Kuki-Zo community, did not attend the ongoing Manipur Legislative Assembly session that the question" ꯁꯤ ꯃꯌꯥꯝ ꯄꯜꯂꯀꯥꯟꯗ ꯃꯥꯅ ꯃꯁꯤꯗ ꯉꯁꯥꯏꯒꯤ ꯅꯣꯠ ꯑꯦꯔꯥꯏꯖꯦꯁꯀ ꯇꯧꯕ ꯋꯥꯍꯩ ꯄꯜꯂꯤꯕꯁꯤꯗ ꯂꯥꯁ ꯃꯃꯩꯗꯀꯣ꯫ ꯑꯁꯤꯒꯨꯝꯕ ꯃꯅꯤꯄꯨꯔ ꯂꯩꯉꯥꯛꯀꯤ ꯃꯤꯅꯤꯁꯇꯔ ꯑꯣꯏꯔꯒ, MLA ꯑꯣꯏꯔꯒ, ꯃꯤꯅꯤꯁꯇꯔ ꯑꯣꯏꯔꯒ ꯃꯅꯤꯄꯨꯔ ꯂꯩꯉꯥꯛꯀꯤ ꯌꯥꯏꯐꯅꯕ, ꯃꯅꯤꯄꯨꯔ ꯂꯩꯉꯥꯛꯀꯤ ꯐꯅꯕ ꯍꯣꯠꯅꯒꯦ ꯈꯟꯕ MLAꯁꯤꯡꯁꯦ, ꯁꯤꯒꯨꯝꯕ ꯃꯌꯥꯝ ꯉꯁꯥꯏ ꯑꯩꯈꯣꯏ ꯇꯥꯃꯣ ꯁꯔꯠꯅ ꯍꯥꯏꯕꯤꯈꯤꯕ, ꯏꯇꯥꯎꯅ ꯍꯥꯏꯕꯤꯈꯤꯕꯗ, ꯑꯩꯈꯣꯏ ꯃꯕꯨꯛꯆꯦꯜ ꯁꯦꯡꯗꯕ ꯃꯤꯅꯤꯁꯇꯔ ꯈꯔ, ꯃꯕꯨꯛꯆꯦꯜ ꯁꯦꯡꯗꯕ, ꯉꯁꯥꯏ ꯏꯂꯤꯒꯦꯜ ꯏꯃꯤꯒ꯭ꯔꯦꯟ ꯃꯌꯥꯝ ꯑꯃꯅ ꯃꯤꯅꯤꯁꯇꯔ ꯑꯣꯏꯁꯤꯜꯂꯛꯄ ꯀꯣ, ꯁꯤꯒꯨꯝꯕ ꯃꯌꯥꯝꯁꯤꯅ ꯃꯔꯝ ꯑꯣꯏꯔꯀꯥꯟꯗ ꯑꯩꯈꯣꯏꯗ ꯑꯗꯨꯝ ꯆꯔꯥꯡꯅꯕ ꯄꯣꯠ ꯑꯃ ꯂꯩꯔꯅꯦꯕꯀꯣ꯫ ꯉꯁꯥꯏ ꯑꯦꯔꯤꯌꯥꯁꯦ ꯀꯩꯁꯨ ꯅꯠꯇꯦ, ꯌꯥꯝꯅ ꯍꯦꯟꯅ ꯂꯨꯅ ꯀꯩꯁꯨ ꯈꯟꯅꯤꯡꯉꯥꯏ ꯑꯣꯏꯗꯦ꯫ ꯃꯤꯖꯣꯔꯥꯝ ꯑꯃꯗꯤ ꯅꯥꯒꯥꯂꯦꯟꯒꯤ ꯂꯩꯔꯤꯕ ꯏꯁꯨꯁꯤꯗꯤ ꯇꯁꯦꯡꯅ ꯍꯥꯏꯇꯥꯔꯒꯗꯤ ꯁꯤꯅ ꯃꯣꯏꯒꯤ ꯄꯥꯔꯠ ꯑꯃꯅꯤꯀꯣ꯫ ꯁꯤꯅ ꯃꯣꯏꯒꯤ ꯄꯥꯔꯠ ꯑꯃꯅꯤ꯫ ꯑꯗꯨ ꯉꯁꯤꯒꯤ ꯅꯩꯅꯔꯤꯕ ꯇꯣꯄꯤꯛꯁꯤꯗ ꯅꯥꯒꯥꯂꯦꯟ ꯒꯣꯔꯃꯦꯟꯒꯤꯁꯨ ꯇꯁꯦꯡꯅ ꯍꯥꯏꯇꯥꯔꯒꯗꯤ ꯇꯁꯦꯡ ꯇꯁꯦꯡꯅ ꯕꯦꯖꯤꯌꯔ ꯑꯃ ꯊꯝꯃꯒ ꯀꯣ, ꯆꯞ ꯆꯥꯅ ꯕꯦꯖꯤꯌꯔ ꯑꯃ ꯊꯝꯃꯒ ꯂꯩꯔꯤꯕ ꯏꯂꯤꯒꯦꯜ ꯏꯃꯤꯒ꯭ꯔꯦꯟ ꯈꯨꯗꯤꯡꯃꯛꯁꯦ ꯆꯞ ꯆꯥꯅ ꯑꯩꯈꯣꯏ ꯇꯥꯟꯊꯣꯛꯑꯅꯤ ꯍꯥꯏꯕꯒꯤ ꯑꯣꯏꯕ ꯄꯣꯠꯁꯨ ꯃꯣꯏ ꯄꯨꯔꯥ ꯗꯥꯏꯔꯦꯛ ꯍꯥꯏꯗ꯭ꯔꯤꯀꯣ꯫ ꯇꯁꯦꯡꯅ ꯃꯣꯏ ꯒꯣꯔꯃꯦꯟꯅ ꯄꯤꯔꯝꯕ ꯕꯦꯅꯤꯐꯤꯠ ꯑꯦꯟ ꯄ꯭ꯔꯤꯚꯤꯂꯦꯖ ꯃꯌꯥꯝꯗꯨ ꯃꯣꯏ ꯁꯝ ꯀꯝꯃꯨꯅꯤꯇꯤ ꯈꯔ ꯍꯥꯏꯇꯥꯔꯦꯀꯣ, ꯑꯗꯩ ꯀꯛꯊꯠꯂꯦ ꯂꯧꯊꯣꯛꯑꯦ ꯍꯥꯏꯕꯒꯤ ꯋꯥꯅꯤ꯫ ꯀꯩꯗꯧꯔꯛꯇꯣꯏꯅꯣ ꯑꯩꯈꯣꯏ ꯍꯥꯏꯕ ꯉꯝꯗ꯭ꯔꯤꯀꯣ꯫ ꯇꯧꯕꯇꯕꯨ ꯕꯠ ꯃꯤꯖꯣꯔꯥꯝꯁꯨ ꯃꯥꯒꯤ ꯆꯞ ꯃꯥꯟꯅꯩ꯫ ꯁꯤꯗ 19 ꯕꯦꯆꯤꯌꯔ ꯑꯃ ꯊꯝꯃꯀꯥꯟꯗ, ꯕꯦꯆꯤꯌꯔꯗꯨꯒꯤ ꯃꯅꯨꯡꯗꯨꯗ ꯃꯣꯏꯒꯤ ꯃꯤꯖꯣꯔꯥꯝ ꯒꯣꯔꯃꯦꯟꯗ, ꯃꯤꯖꯣꯔꯥꯝꯒꯤ ꯂꯩꯉꯥꯛꯇ ꯍꯦꯟꯖꯜꯂꯝꯕ ꯏꯂꯤꯒꯦꯜ ꯏꯃꯤꯒ꯭ꯔꯦꯟ ꯃꯌꯥꯝꯁꯤꯡꯗꯣ ꯇꯛꯈꯥꯏꯔꯅꯤ, ꯑꯗꯨꯗꯩ ꯇꯥꯟꯊꯣꯛꯑꯅꯤ, ꯑꯗ ꯇꯨꯝꯍꯜꯂꯅꯤ, ꯑꯗ ꯐꯥꯔꯅꯤ, ꯑꯗꯨ ꯇꯧꯔꯅꯤ, ꯑꯗꯥ ꯇꯧꯔꯅꯤ ꯍꯥꯏꯕ ꯀꯩꯁꯨ ꯄꯟꯗ꯭ꯔꯤ ꯁꯤꯗꯀꯣ꯫ ꯑꯗꯨꯅ ꯃꯣꯏꯁꯤ ꯌꯥꯝ ꯀꯟꯁꯄꯤꯔꯦꯟꯁꯤ, ꯁꯦꯟꯇꯔꯒꯤ ꯂꯨꯆꯤꯡꯕꯁꯤꯒ ꯏꯃꯥꯟ ꯃꯥꯟꯅꯕ ꯄꯣꯠ ꯑꯃꯀꯣ, ꯇꯧꯗ ꯌꯥꯗꯕ ꯄꯣꯠ ꯑꯃ ꯁꯨꯝ ꯉꯁꯥꯏꯒꯤ ꯁꯦꯟꯇꯔꯒꯤ ꯂꯩꯔꯤꯕ ꯍꯣꯝ ꯃꯤꯅꯤꯁꯇꯔꯅ ꯉꯁꯥꯏꯒꯤ ꯏꯟꯗꯤꯌꯥꯒꯤ ꯃꯅꯨꯡꯁꯤꯗ ꯂꯩꯔꯤꯕ ꯏꯂꯤꯒꯦꯜ ꯏꯃꯤꯒ꯭ꯔꯦꯟ ꯃꯌꯥꯝꯁꯦ ꯇꯛꯊꯣꯛꯀꯅꯤ ꯀꯥꯏꯅ ꯍꯥꯏꯔꯛꯄꯒꯨꯝꯕ, ꯑꯗꯩ ꯁ꯭ꯇꯦꯠꯁꯤꯡꯒꯤ ꯑꯣꯏꯕ ꯔꯤꯄꯣꯔꯠ ꯑꯃ ꯊꯥꯕꯗ ꯔꯤꯄꯣꯔꯠ ꯊꯥꯗ ꯌꯥꯗꯕꯒꯤ ꯃꯑꯣꯡ ꯑꯃ ꯇꯧꯕ ꯃꯃꯤ ꯃꯥꯟꯕꯀꯣ, ꯃꯁꯤ ꯏꯃꯥꯟ ꯃꯥꯟꯅꯕ ꯃꯥꯟꯕ ꯄꯣꯠ ꯑꯃ ꯌꯥꯎꯋꯤꯗꯅꯀꯣ꯫ ꯑꯗꯨꯃꯥꯏꯅ ꯁꯦꯝ ꯊꯤꯡ ꯑꯩꯈꯣꯏꯅ ꯍꯥꯏꯅꯤꯡꯉꯤꯗꯤ, ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯂꯩꯔꯤꯕ ꯍꯣꯝ ꯃꯤꯅꯤꯁꯇꯔꯅ ꯉꯁꯥꯏꯒꯤ ꯍꯥꯏꯕꯤꯈ꯭ꯔꯤꯕ ꯁ꯭ꯇꯦꯠꯃꯦꯟ, ꯃꯅꯤꯄꯨꯔꯁꯦ, ꯏꯟꯗꯤꯌꯥꯁꯦ ꯙꯔꯃꯁꯥꯂꯥ ꯅꯠꯇꯦ, ꯏꯂꯤꯒꯦꯜ ꯏꯃꯤꯒ꯭ꯔꯦꯟ ꯃꯌꯥꯝꯁꯤꯡꯁꯤꯒꯤ ꯑꯣꯏꯕ ꯃꯀꯣꯟ ꯅꯠꯇꯦ ꯀꯥꯏꯅ ꯍꯥꯏꯈꯤꯕ ꯋꯥꯐꯝꯗꯣ ꯃꯅꯤꯄꯨꯔꯗ ꯑꯃꯨꯛꯇ ꯏꯝꯄ꯭ꯂꯤꯃꯦꯟ ꯇꯧꯕꯤꯌꯣꯕꯀꯣ꯫ ꯃꯅꯤꯄꯨꯔꯗ ꯃꯤꯠꯌꯦꯡ ꯊꯥꯗꯕꯤꯌꯨ꯫ ꯃꯅꯤꯄꯨꯔꯒꯤ ꯂꯩꯉꯥꯛ ꯑꯃꯅ, ꯑꯩꯈꯣꯏꯅ ꯍꯥꯏꯖꯅꯤꯡꯉꯤꯅ ꯃꯅꯤꯄꯨꯔꯒꯤ ꯂꯩꯉꯥꯛ ꯑꯃꯅ, ꯑꯩꯈꯣꯏꯅ ꯍꯥꯏꯕ ꯅꯠꯇꯦꯁꯦ, ꯃꯅꯤꯄꯨꯔꯒꯤ ꯂꯩꯉꯥꯛ ꯑꯃ ꯂꯩꯔꯤꯉꯩꯗ ꯃꯅꯤꯄꯨꯔꯒꯤ ꯂꯩꯉꯥꯛ ꯑꯃꯅ, ꯃꯅꯤꯄꯨꯔꯒꯤ ꯆꯤꯐ ꯃꯤꯅꯤꯁꯇꯔ ꯑꯃꯅ ꯃꯅꯤꯄꯨꯔꯗ ꯏꯟꯐ꯭ꯂꯛꯁ ꯃꯌꯥꯝ ꯑꯃ ꯀꯣ, ꯃꯁꯤꯡ ꯊꯤꯉꯝꯗꯕ ꯑꯗꯨꯒꯨꯝꯕ ꯚꯤꯂꯦꯖ ꯃꯌꯥꯝ ꯑꯃ ꯀꯣ, ꯑꯩꯈꯣꯏꯒꯤ unnatural growth of new village ꯃꯌꯥꯝ ꯑꯃ ꯍꯦꯟꯒꯠꯂꯦ ꯍꯥꯏꯕꯁꯦ ꯃꯅꯤꯄꯨꯔ ꯂꯩꯉꯥꯛꯅ ꯐꯣꯡꯉꯕꯅꯦꯕ꯫ ꯃꯅꯤꯄꯨꯔ ꯂꯩꯉꯥꯛꯅ ꯐꯣꯡꯉꯕ ꯑꯗꯨꯒꯨꯝꯕ ꯔꯤꯄꯣꯔꯠ ꯑꯃ ꯃꯤꯅꯤꯁꯇ꯭ꯔꯤꯅ, ꯒꯣꯔꯃꯦꯟ ꯑꯣꯐ ꯏꯟꯗꯤꯌꯥꯒꯤ ꯂꯩꯔꯤꯕ ꯃꯤꯅꯤꯁꯇ꯭ꯔꯤꯁꯤꯡꯅ ꯃꯗꯨ ꯐꯨꯜꯂꯤ ꯃꯇꯦꯡ ꯄꯥꯡꯁꯤꯟꯕꯤꯔꯀꯥꯟꯗ ꯃꯅꯤꯄꯨꯔꯗ ꯍꯦꯟꯖꯜꯂꯤꯕ ꯑꯗꯨꯒꯨꯝꯕ ꯏꯟꯐ꯭ꯂꯛꯁ ꯃꯌꯥꯝꯁꯦ ꯇꯥꯟꯊꯣꯛꯅꯕ, ꯐꯥꯅꯕ, ꯄꯨꯟꯅꯕ, ꯇꯥꯟꯊꯣꯛꯈꯤꯅꯕ, ꯃꯐꯝꯗ ꯍꯜꯍꯟꯈꯤꯅꯕꯒꯤ ꯑꯣꯏꯕ ꯑꯗꯨꯒꯨꯝꯕ ꯄꯋꯥꯔ ꯁꯤꯖꯤꯟꯅꯕꯗꯤ ꯂꯥꯏꯔꯗꯅ, ꯑꯗꯨꯒꯨꯝꯕ ꯉꯁꯥꯏꯒꯤ ꯊꯕꯛꯇꯣ ꯄꯥꯏꯈꯠꯂꯝꯕ ꯆꯤꯐ ꯃꯤꯅꯤꯁꯇꯔꯗꯣ ꯉꯁꯤꯗꯤ ꯀꯩꯗꯧꯔꯦ? ꯑꯣꯟꯅ ꯇꯩꯅꯅ PR ꯊꯝꯖꯤꯜꯂꯀꯥꯟꯗ ꯍꯦꯡꯗꯣꯛ ꯊꯝꯕꯤꯔꯤꯅꯦꯕꯀꯣ꯫ ꯁꯤ ꯀꯣꯏꯁꯟ ꯁꯨꯝ ꯂꯩꯅꯕ ꯌꯥꯕ ꯄꯣꯠꯇꯨꯅꯤꯀꯣ꯫ ꯕꯠ ꯑꯗꯨꯒꯤ ꯃꯅꯨꯡꯁꯤꯗ ꯑꯩꯈꯣꯏꯅ ꯑꯃꯨꯛ ꯍꯥꯏꯖꯅꯤꯡꯉꯤꯗꯅ, ꯃꯅꯤꯄꯨꯔꯗ ꯐꯝ ꯄꯥꯏꯕꯤꯔꯤꯕ ꯑꯗꯨꯒꯨꯝꯕ MLA ꯏꯕꯨꯡꯉꯣ ꯏꯕꯦꯝꯃ ꯃꯌꯥꯝꯁꯤꯡꯗꯣ, ꯃꯣꯏꯒꯤ ꯃꯔꯛꯇ ꯑꯩꯈꯣꯏꯅ ꯍꯥꯏꯖꯅꯤꯡꯉꯤꯁꯦ, ꯃꯅꯤꯄꯨꯔꯗ ꯍꯦꯟꯒꯠꯂꯛꯏꯕ ꯑꯗꯨꯒꯨꯝꯕ ꯏꯟꯐ꯭ꯂꯛꯁ ꯇꯧꯔꯤꯕ ꯑꯗꯨꯒꯨꯝꯕ ꯏꯂꯤꯒꯦꯜ ꯏꯃꯤꯒ꯭ꯔꯦꯟ ꯃꯌꯥꯝꯁꯤꯡꯁꯦ, ꯃꯁꯤꯒꯤ ꯃꯇꯥꯡꯁꯤꯗ ꯀꯔꯤ ꯗꯤꯁꯤꯖꯟ ꯂꯧꯕꯤꯒꯗꯣꯏ ꯑꯩꯈꯣꯏ ꯍꯪꯅꯤꯡꯉꯦ ꯃꯣꯏꯗꯀꯣ꯫ ꯃꯔꯝꯗꯤ ꯑꯩꯈꯣꯏ ꯄ꯭ꯔꯖꯥꯗꯤ ꯀꯩꯗꯧꯅꯤ? ꯄ꯭ꯔꯖꯥꯗꯤ ꯑꯣꯟꯂꯤ ꯊꯤꯡ ꯂꯥꯎꯕꯒꯤ ꯋꯥꯅꯤ, ꯍꯥꯏꯕꯒꯤ ꯋꯥꯅꯤ꯫ ꯄ꯭ꯔꯖꯥ ꯃꯤꯑꯣꯏ 36,000 ꯈꯔ ꯍꯦꯟꯕꯁꯤꯒꯤ ꯃꯤꯍꯨꯠꯁꯦ ꯃꯣꯏꯅ ꯔꯥꯏꯠꯇꯨ ꯄꯥꯏꯔꯀꯥꯟꯗ ꯑꯗꯨꯒꯨꯝꯕ ꯃꯌꯥꯝꯗꯨ ꯀꯜꯂꯨꯔꯒꯦ, ꯉꯥꯛꯎꯔꯒꯦ, ꯅꯠꯇ꯭ꯔꯒ ꯃꯣꯏꯒꯤ ꯂꯩꯕꯥꯛꯀꯤ ꯌꯥꯏꯐꯅꯕ ꯊꯕꯛ ꯇꯧꯔꯨꯔꯒꯦꯅ ꯃꯣꯏꯗ ꯄꯋꯥꯔ ꯁꯤꯟꯅꯔꯕꯅꯦ ꯍꯥꯏꯕꯅꯤꯗ ꯌꯥꯏ꯫ ꯑꯗꯣ ꯄꯋꯥꯔ ꯄꯥꯏꯔ ꯂꯩꯔꯕ ꯃꯣꯏꯅ ꯉꯁꯤ ꯁꯥꯏꯂꯦꯟꯠꯂꯤ ꯂꯩꯁꯤꯜꯂꯀꯥꯟꯗ ꯇꯉꯥꯏ ꯃꯅꯤꯄꯨꯔ ꯃꯥꯡꯉꯦ, ꯃꯥꯡꯉꯨ ꯃꯥꯡꯉꯣꯏꯇꯨ ꯉꯁꯤ ꯂꯦꯠꯄꯥꯎ ꯍꯥꯎꯀꯤꯞꯅ ꯀꯩꯒꯤꯗꯃꯛꯇ ꯑꯗꯨꯒꯨꯝꯕ ꯏꯟꯀ꯭ꯋꯥꯔꯤ ꯀꯃꯤꯇꯤ ꯑꯃ ꯁꯦꯝꯃꯛꯄ ꯃꯇꯝꯗ ꯃꯥꯅ ꯑꯣꯕꯖꯦꯛꯁꯟ ꯇꯧꯕꯒꯤ ꯃꯔꯝ ꯀꯔꯤꯒꯤ? ꯑꯗꯨꯒꯨꯝꯕ ꯏꯟꯀ꯭ꯋꯥꯔꯤ ꯀꯃꯤꯇꯤ ꯑꯃ ꯁꯦꯝꯃꯛꯄ ꯃꯇꯝꯗ ꯃꯥꯅ ꯀꯩꯗꯧꯕꯒꯤ ꯐꯣꯡꯅ ꯌꯥꯎꯗꯕꯒꯤ ꯃꯔꯝ ꯀꯔꯤꯒꯤ? ꯑꯗꯨꯒ ꯑꯦꯒꯦꯟꯁ ꯃꯥ ꯀꯨꯀꯤ ꯖꯣ ꯀꯝꯃꯨꯅꯤꯇꯤꯒꯤꯗꯃꯛꯇ ꯃꯥ ꯉꯁꯥꯏꯒꯤ ꯆꯞ ꯆꯥꯅ ꯂꯦꯞꯀꯅꯤ ꯀꯥꯏꯅ ꯉꯁꯤ ꯐꯣꯡꯅ ꯍꯥꯏꯕ ꯃꯔꯝ ꯀꯔꯤꯒꯤ? ꯑꯗꯨꯅ ꯇꯥꯛꯄꯗꯤ ꯃꯅꯤꯄꯨꯔꯗ ꯏꯂꯤꯒꯦꯜ ꯏꯃꯤꯒ꯭ꯔꯦꯟꯠ ꯃꯌꯥꯝ ꯏꯟꯐ꯭ꯂꯛꯁ ꯇꯧꯍꯜꯂꯤꯁꯦ ꯀꯨꯀꯤ ꯖꯣ ꯃꯅꯤꯄꯨꯔ ꯊꯨꯒꯥꯏꯕ ꯄꯥꯝꯕ MLA ꯀꯣ, ꯑꯗꯨꯒꯨꯝꯕ ꯃꯌꯥꯝꯁꯤꯡꯗꯨꯒ ꯃꯥꯟꯅꯔꯀꯥꯟꯗ, ꯃꯕꯨꯛꯆꯦꯜ ꯁꯦꯡꯗꯕ MLAꯁꯤꯡ ꯈꯔꯒ ꯃꯥꯟꯅꯔꯀꯥꯟꯗ ꯃꯁꯥꯒꯤ ꯚꯣꯠ ꯐꯪꯅꯅꯕ ꯀꯣ, ꯃꯁꯥꯒꯤ ꯂꯤꯗꯔ ꯑꯣꯏꯕ ꯅꯨꯡꯉꯥꯏꯅꯕꯒꯤꯗꯃꯛꯇ ꯃꯗꯣ ꯚꯣꯠ ꯕꯦꯡꯛ ꯑꯃ ꯁꯥꯒꯠꯅꯕ ꯍꯣꯠꯅꯕ ꯃꯇꯝꯗ, ꯍꯤꯌꯥꯏ ꯆꯞ ꯆꯥꯅ ꯏꯟꯐ꯭ꯂꯛꯁ ꯃꯌꯥꯝ ꯑꯃ ꯆꯤꯡꯒꯤ ꯃꯤ ꯎꯗꯕ ꯖꯒꯥ ꯖꯒꯥ ꯈꯔꯗ ꯑꯅꯧꯕ ꯈꯨꯟ ꯇꯥꯍꯟꯗꯅ, ꯑꯅꯧꯕ ꯃꯤ, ꯑꯅꯧꯕ ꯅꯨꯄꯤ ꯅꯤꯄꯥ ꯄꯤꯁꯤꯟꯗꯅ, ꯑꯅꯧꯕ ꯌꯨꯝꯕꯥꯜ ꯃꯔꯤ ꯊꯝꯖꯤꯟꯗꯅ ꯇꯧꯔꯀꯥꯟꯗ ꯄꯣꯠꯇꯣ ꯇꯣꯉꯥꯟꯕ ꯔꯤꯂꯦꯁꯟ ꯁꯥꯒꯠꯂꯀꯥꯟꯗ ꯑꯩꯈꯣꯏ ꯆꯍꯤ 10 ꯂꯩꯁꯤꯟꯈꯤ ꯇꯥꯔꯒꯗꯤ ꯑꯩꯈꯣꯏ ꯈꯪꯉꯝꯃꯔꯣꯏꯗꯅ ꯄ꯭ꯔꯃꯥꯅꯤ꯫ ꯑꯗꯣ ꯈꯔ ꯂꯩꯔꯒ ꯃꯅꯤꯄꯨꯔꯤ ꯄꯤꯕ ꯄꯤꯕ ꯉꯥꯡꯉꯛꯑꯅꯤ, ꯈꯔ ꯂꯩꯔꯒ ꯏꯃꯥꯂꯣꯟ ꯈꯔ ꯇꯦꯇ ꯉꯥꯡꯉꯛꯑꯅꯤ, ꯉꯥꯡꯉꯛꯑꯕꯅꯤꯅ ꯄꯣꯠꯇꯣ ꯑꯗꯨꯝ ꯑꯩꯈꯣꯏ ꯃꯤ ꯑꯣꯏꯕ ꯅꯤꯡꯇꯝ ꯂꯩꯁꯤꯜꯂꯅꯤ ꯑꯩꯈꯣꯏꯁꯨꯀꯣ꯫ ꯑꯗꯨꯅ ꯁꯤꯒꯨꯝꯕ ꯃꯌꯥꯝꯁꯤꯅ ꯃꯔꯝ ꯑꯣꯏꯔꯀꯥꯟꯗ ꯑꯩꯈꯣꯏꯁꯦ ꯑꯋꯥꯕ ꯇꯥꯕꯅꯤ꯫ ꯑꯗꯨꯕꯨ ꯃꯁꯤ ꯇꯁꯦꯡꯅ ꯍꯥꯏꯇꯥꯔꯒꯗꯤ ꯀꯩꯁꯨ ꯅꯠꯇꯦ꯫ ꯑꯦꯁ ꯄꯥꯔ ꯂꯣꯒꯤ ꯃꯇꯨꯡ ꯏꯟꯅ, ꯁꯤꯁꯇꯦꯝ ꯑꯃꯒꯤ ꯃꯇꯨꯡ ꯏꯟꯅ ꯍꯥꯏꯇꯥꯔꯦꯀꯣ, ꯒꯚꯔꯟꯃꯦꯟꯠ ꯑꯃ ꯂꯩꯖꯔꯤꯕꯅꯤꯅ ꯒꯚꯔꯟꯃꯦꯟꯠ ꯑꯃꯒꯤ ꯇꯧꯐꯝ ꯊꯣꯛꯄ ꯃꯊꯧ ꯆꯞ ꯆꯥꯅ ꯇꯧꯕ ꯃꯇꯝꯗ ꯃꯗꯨ ꯂꯣꯅ ꯌꯥꯖꯕ ꯄꯣꯠ ꯑꯃꯅꯤ꯫ ꯑꯗꯨ ꯇꯧꯅꯕꯒꯤꯗꯃꯛ ꯑꯩꯈꯣꯏ ꯀꯩꯗꯧꯕ ꯇꯥꯏ? ꯃꯕꯨꯛꯆꯦꯜ ꯁꯦꯡꯕ, ꯑꯗꯨꯒꯨꯝꯕ ꯌꯥꯝꯅ ꯇ꯭ꯔꯥꯟꯁꯄꯦꯔꯦꯟꯁꯤ ꯑꯣꯏꯕ, ꯌꯥꯝꯅ ꯌꯨꯅꯤꯇꯤ ꯑꯣꯏꯕ ꯑꯗꯨꯒꯨꯝꯕ ꯃꯊꯧꯅꯥ ꯁꯦꯡꯕ ꯂꯤꯗꯔ ꯈꯔꯗꯤ ꯑꯩꯈꯣꯏ ꯃꯊꯧ ꯇꯥꯔꯤꯕꯀꯣ꯫ ꯆꯞ ꯆꯥꯅ ꯏꯃꯥ ꯂꯩꯕꯥꯛ ꯃꯅꯤꯄꯨꯔꯁꯤ ꯀꯜꯂꯒꯦ ꯍꯥꯏꯇꯥꯔꯒꯗꯤ, ꯀꯜꯂꯒꯅꯤ ꯍꯥꯏꯇꯥꯔꯒꯗꯤ ꯑꯗꯨꯒꯨꯝꯕ ꯆꯞ ꯆꯥꯅ ꯊꯦꯡꯅꯕ ꯉꯝꯕ ꯑꯗꯨꯒꯨꯝꯕ ꯃꯤ ꯑꯩꯈꯣꯏ ꯃꯊꯧ ꯇꯥꯔꯤꯕꯀꯣ꯫ ꯑꯗꯨꯅ ꯃꯁꯤ ꯇꯧꯕ ꯃꯇꯝꯗ ꯉꯁꯥꯏꯒꯤ ꯏꯂꯤꯒꯦꯜ ꯏꯃꯤꯒ꯭ꯔꯦꯟꯠ ꯃꯌꯥꯝꯁꯤꯡꯗꯨꯗꯤ ꯇꯉꯥꯏ ꯐꯗꯅ ꯁꯥꯎꯅꯤꯡꯕ ꯍꯧꯅꯁꯥꯅꯤ, ꯈꯠꯅꯕ ꯍꯧꯔꯛꯄ ꯍꯧꯅꯁꯥꯅꯤ꯫ ꯑꯗꯨꯕꯨ ꯃꯌꯥꯝꯁꯤꯡꯗꯣ ꯈꯠꯅꯕ ꯍꯧꯔꯛꯏꯕ ꯅꯠꯇ꯭ꯔꯒ ꯁꯥꯎꯅꯤꯡꯉꯤ ꯃꯌꯥꯝꯁꯤꯡꯗꯣ ꯆꯞ ꯆꯥꯅ ꯂꯣꯒꯤ ꯃꯇꯨꯡ ꯏꯟꯅ ꯊꯦꯡꯅꯅꯕꯒꯤꯗꯃꯛꯇ ꯃꯣꯏꯗ ꯑꯗꯨ ꯄꯋꯥꯔ ꯂꯩꯖꯕ ꯄꯣꯠ ꯑꯃꯅꯦꯕꯀꯣ꯫ ꯑꯗꯨꯒꯨꯝꯕ ꯃꯌꯥꯝꯁꯤꯡꯗꯣ ꯑꯩꯈꯣꯏ ꯍꯥꯏꯖꯅꯤꯡꯉꯤꯁꯤ ꯀꯩꯁꯨꯝꯇ ꯍꯦꯟꯅ ꯂꯨꯅ ꯈꯟꯅꯤꯡꯉꯥꯏ ꯂꯩꯇꯦ꯫ ꯇꯁꯦꯡꯅ ꯁꯤꯁꯇꯦꯝ ꯑꯃꯅ ꯕꯥꯎꯟ ꯇꯧꯔꯒ ꯁꯤꯁꯇꯦꯝꯗꯣ ꯀꯣꯂꯥꯞꯁ ꯇꯧꯔꯛꯄꯅꯤꯅ, ꯃꯕꯨꯛꯆꯦꯜ ꯁꯦꯡꯗꯕ ꯃꯌꯥꯝ ꯌꯥꯎꯔꯛꯄꯅꯤꯅ ꯑꯩꯈꯣꯏ ꯃꯅꯤꯄꯨꯔꯁꯤ ꯋꯥꯕꯅꯤ꯫ ꯑꯗꯣ ꯍꯧꯖꯤꯛ ꯃꯅꯤꯄꯨꯔ ꯊꯣꯛꯏꯕ ꯆꯍꯤ 2ꯒ ꯊꯥ 6 ꯍꯦꯜꯂꯕ ꯈꯨꯠꯁꯦꯝꯒꯤ ꯂꯥꯟ ꯀꯣ, ꯈꯨꯠꯁꯦꯝꯒꯤ ꯂꯥꯟ ꯀꯣ, ꯍꯧꯖꯤꯛ ꯃꯤꯌꯥꯝꯅꯁꯨ ꯍꯥꯏꯅꯔ ꯄꯣꯠꯅꯤꯀꯣ, ꯈꯨꯠꯁꯦꯝꯒꯤ ꯂꯥꯟ ꯊꯣꯛꯄ ꯊꯧꯗꯣꯛꯁꯦ ꯀꯅꯥꯅ ꯊꯣꯛꯍꯟꯕꯅꯣ, ꯀꯩꯗꯧ ꯊꯣꯛꯍꯟꯕꯅꯣ, ꯑꯩꯈꯣꯏ ꯃꯁꯤ ꯂꯤꯗꯔ ꯈꯔꯅ ꯃꯕꯨꯛꯆꯦꯜ ꯁꯦꯡꯗꯕ, ꯃꯊꯃꯣꯏ ꯄꯤꯛꯄꯗꯒꯤ ꯊꯣꯛꯄ ꯄꯣꯠ ꯑꯃꯅꯤ꯫ ꯆꯞ ꯆꯥꯅ ꯏꯂꯤꯒꯦꯜ ꯏꯃꯤꯒ꯭ꯔꯦꯟꯁꯦ ꯃꯥꯌꯣꯛꯅꯁꯦ ꯍꯥꯏꯇꯥꯔꯒꯗꯤ ꯑꯩꯈꯣꯏ ꯀꯩꯁꯨ ꯋꯥꯅꯤꯡꯉꯥꯏ ꯂꯩꯇꯦ꯫ ꯕꯦꯠꯆ ꯏꯌꯥꯔ 1951 ꯑꯣꯏꯒꯦꯔꯥ, 1961 ꯑꯣꯏꯒꯦꯔꯥ, ꯌꯥꯅꯕ ꯃꯤꯌꯥꯝꯅ ꯄꯥꯝꯕ ꯀꯣ꯫ ꯇꯧꯕꯇꯕꯨ ꯑꯦꯁ ꯄꯥꯔ ꯂꯣꯒꯤ ꯃꯇꯨꯡ ꯏꯟꯅ, ꯑꯦꯁ ꯄꯥꯔ ꯉꯁꯥꯏꯒꯤ ꯃꯥꯒꯤ ꯇꯣꯉꯥꯟꯕ ꯆꯍꯤꯒꯤ ꯃꯇꯨꯡ ꯏꯟꯅ ꯂꯥꯛꯇꯥꯔꯒꯗꯤ 1951 ꯍꯥꯏꯁꯤ ꯃꯤꯌꯥꯝꯅ ꯄꯥꯝꯕ ꯄꯣꯠ ꯑꯃꯅꯤ꯫ ꯑꯦꯁ ꯄꯥꯔ ꯂꯣꯅꯁꯨ ꯌꯥꯖꯕ ꯄꯣꯠ ꯑꯃꯅꯤ꯫ 1951 ꯕꯦꯠꯆ ꯏꯌꯥꯔꯁꯤꯗꯤ ꯑꯩꯈꯣꯏꯅ ꯀꯠ ꯑꯣꯐ ꯇꯧꯔ ꯃꯇꯨꯡꯗ, 1951ꯒꯤ ꯕꯦꯠꯆ ꯏꯌꯥꯔꯗꯨꯗꯒꯤ ꯍꯣꯠꯂ ꯃꯇꯨꯡꯗ, ꯃꯗꯨꯒꯤ ꯃꯃꯥꯡꯗ ꯂꯩꯔꯝꯕ ꯃꯤꯁꯤꯅ ꯀꯅꯥ ꯀꯅꯥꯅꯣ, ꯑꯗꯨꯒꯤ 1951ꯒꯤ ꯃꯇꯨꯡꯗ ꯂꯥꯛꯈꯤꯕ ꯀꯅꯥ ꯀꯅꯥꯅꯣ ꯍꯥꯏꯁꯦ ꯑꯦꯁ ꯄꯥꯔ ꯔꯦꯀꯣꯔꯗꯇ ꯂꯣꯏ ꯂꯩꯖꯕ ꯉꯥꯛꯇꯅꯤꯀꯣ꯫ ꯑꯗꯨꯅ ꯀꯅꯥ ꯀꯅꯥ ꯃꯗꯨꯅ ꯉꯁꯥꯏꯒꯤ ꯂꯧꯊꯣꯛꯄ ꯌꯥꯔꯤ, ꯍꯥꯞꯆꯤꯟꯕ ꯌꯥꯔꯤ, ꯑꯦꯁ ꯄꯥꯔ ꯏꯂꯦꯛꯁꯟꯒꯤ ꯆꯍꯤ ꯆꯍꯤꯒꯤ ꯏꯂꯦꯛꯁꯟ ꯏꯂꯦꯛꯇꯣꯔꯦꯜ ꯔꯣꯜ ꯐꯣꯡꯕ ꯃꯇꯝꯗ ꯆꯤꯡꯒꯤ ꯑꯦꯔꯤꯌꯥꯗ ꯍꯦꯟꯒꯠꯂꯛꯏ ꯄꯣꯄꯨꯂꯦꯁꯟ ꯁꯨꯝ ꯌꯦꯡꯕꯤꯌꯣꯕꯀꯣ꯫ ꯃꯤꯑꯣꯏ 30,000 ꯂꯧꯊꯣꯛꯑꯦꯕꯨ ꯍꯥꯏꯕꯅꯤ, 40 ꯂꯧꯊꯣꯛꯑꯦ ꯍꯥꯏꯕꯅꯤ, 50 ꯂꯧꯊꯣꯛꯑꯦ ꯍꯥꯏꯕꯅꯤ꯫ ꯆꯍꯤ ꯑꯃꯗ ꯑꯉꯥꯡꯁꯦ ꯆꯍꯤ ꯑꯃꯗ ꯑꯉꯥꯡ ꯎꯅꯕ, ꯑꯉꯥꯡ ꯄꯣꯛꯄꯁꯦ ꯆꯍꯤ ꯑꯃꯗ ꯑꯩꯈꯣꯏꯒꯤ ꯍꯤꯌꯥꯏ ꯏꯀꯥꯏ ꯍꯪꯒꯣꯏꯅ ꯍꯥꯏꯔꯀꯥꯟꯗ, ꯃꯦꯆꯨꯔ ꯄꯦꯔꯤꯌꯗꯁꯦ 9 ꯃꯟꯁꯅꯤ ꯀꯣ꯫ ꯑꯗꯣ ꯑꯉꯥꯡ ꯎꯅꯔꯤꯁꯦ ꯆꯍꯤ ꯃꯅꯨꯡꯗ ꯑꯉꯥꯡ ꯄꯨꯊꯣꯛꯄꯅꯤ꯫ ꯆꯍꯤ ꯑꯃꯒꯤ ꯃꯅꯨꯡꯗ ꯑꯉꯥꯡ ꯃꯔꯤ ꯃꯔꯤ, ꯃꯉꯥ ꯃꯉꯥ ꯄꯣꯛꯄꯒꯤ ꯐꯤꯕꯝ ꯌꯧꯈꯠꯄꯒꯤ ꯐꯤꯕꯝꯗ ꯂꯥꯛꯅꯈ꯭ꯔꯦꯕꯀꯣ꯫ ꯑꯗꯨꯅ ꯆꯤꯡꯒꯤ ꯑꯦꯔꯤꯌꯥꯗ ꯄꯥꯔꯇꯤꯀꯨꯂꯔ ꯎꯈ꯭ꯔꯨꯜꯒꯨꯝꯕ, ꯆꯨꯔꯆꯥꯟꯄꯨꯔꯒꯨꯝꯕ, ꯑꯗꯒꯤ ꯁꯦꯅꯥꯄꯇꯤꯒꯨꯝꯕ, ꯀꯥꯡꯄꯣꯛꯄꯤꯒꯨꯝꯕꯗ ꯑꯩꯈꯣꯏ ꯃꯃꯥꯡꯗ ꯁꯦꯟꯁꯁꯀꯤ ꯄꯣꯠ ꯌꯦꯡꯕ ꯃꯇꯝꯗ ꯍꯦꯟꯒꯠꯂꯛꯈ꯭ꯔꯤ, ꯕꯛ ꯍꯦꯟꯒꯠꯂꯛꯏ ꯃꯤ ꯃꯁꯤꯡꯁꯤꯡꯁꯦ ꯀꯥꯏ ꯂꯥꯛꯄꯅꯣꯕꯀꯣ꯫ ꯑꯗꯨꯅ ꯁꯤꯒꯨꯝꯕ ꯃꯌꯥꯝꯁꯤ ꯑꯩꯈꯣꯏ ꯍꯥꯏꯖꯅꯤꯡꯉꯤꯗꯤ ꯀꯩꯁꯨ ꯅꯠꯇꯦ꯫ ꯑꯗꯨꯒꯨꯝꯕ ꯃꯌꯥꯝꯁꯤꯅ ꯌꯦꯡꯁꯤꯟꯒꯦ ꯍꯥꯏꯕꯒꯤꯗꯃꯛꯇ ꯕ꯭ꯌꯨꯔꯣꯀ꯭ꯔꯦꯠ ꯑꯣꯐꯤꯁꯥꯔ ꯃꯌꯥꯝ, IAS officer, IPS officer ꯃꯌꯥꯝ ꯑꯃ, ꯕ꯭ꯌꯨꯔꯣꯀ꯭ꯔꯦꯠ ꯑꯣꯐꯤꯁꯥꯔ ꯃꯌꯥꯝ ꯑꯃ ꯃꯊꯧ ꯇꯧ ꯂꯩꯔꯕꯅꯤꯀꯣ꯫ MLAꯁꯤꯡ ꯇꯧꯕ ꯊꯕꯛꯁꯨ ꯅꯠꯇꯦ꯫ MLAꯁꯤꯡꯅ ꯃꯥꯒꯤ ꯇꯧꯐꯝ ꯊꯣꯛꯄ ꯀꯣꯔꯝ ꯑꯗꯨꯝ ꯁꯦꯝꯕꯤꯔꯒ, ꯃꯥꯒꯤ ꯅꯤꯌꯣꯝ ꯑꯗꯨꯝ ꯁꯦꯝꯕꯤꯔꯒ ꯇꯧꯐꯝ ꯊꯣꯛꯄ ꯃꯥꯒꯤ ꯑꯣꯐꯤꯁꯤꯌꯦꯜꯂꯤ ꯃꯥꯒꯤ ꯃꯈꯥ ꯇꯥꯕ ꯑꯣꯐꯤꯁꯥꯔꯁꯤꯡꯅ ꯇꯧꯖꯕ ꯊꯕꯛꯅꯤꯀꯣ꯫ ꯑꯗꯨꯅ ꯑꯗꯨꯒꯤ ꯆꯍꯤꯗꯨ ꯍꯣꯠꯇꯣꯛꯄꯤꯔ ꯃꯇꯨꯡꯗ ꯂꯥꯛꯆꯔ ꯃꯇꯨꯡ ꯐꯖꯅ ꯃꯗꯨ ꯉꯥꯛ ꯆꯠꯄꯤꯔ ꯂꯣꯏꯔꯦ꯫ ꯃꯗꯨ ꯉꯥꯛꯅ ꯍꯣꯠꯅꯕꯗ ꯍꯧꯖꯤꯛ ꯌꯨꯅꯤꯌꯟ ꯍꯣꯝ ꯃꯤꯅꯤꯁꯇꯔꯅꯁꯨ ꯆꯞ ꯆꯥꯅ ꯃꯗꯨ ꯏꯂꯤꯒꯦꯜ ꯏꯃꯤꯒ꯭ꯔꯦꯟ ꯃꯌꯥꯝꯁꯤ ꯊꯦꯡꯅꯅꯤ ꯍꯥꯏꯅ ꯃꯥ ꯆꯞ ꯆꯥꯅ ꯍꯧꯖꯤꯛ ꯃꯨꯛꯇꯨꯅ ꯂꯩꯔꯕꯅꯤꯅ, ꯒꯣ ꯑꯣꯟ ꯇꯧꯕꯤꯔꯣ꯫ ꯃꯅꯤꯄꯨꯔꯒꯤ ꯂꯩꯕꯤꯔꯤꯕ ꯑꯗꯨꯒꯨꯝꯕ ꯉꯁꯥꯏꯒꯤ ꯂꯤꯗꯔꯁꯤꯡ, ꯃꯅꯤꯄꯨꯔ ꯏꯃꯥ ꯂꯩꯕꯥꯛ ꯀꯟꯅꯉꯥꯏ ꯊꯣꯛꯏꯕ ꯂꯤꯗꯔꯁꯤꯡꯗꯣ, MLA, ꯃꯟꯇ꯭ꯔꯤ ꯐꯥꯔꯇꯤ ꯄꯥꯏꯕꯤꯔꯝꯕ ꯃꯌꯥꯝꯁꯤꯡꯗꯣ ꯄꯨꯛꯆꯦꯜ ꯇꯤꯟꯅꯕꯤꯔꯀꯥꯟꯗ ꯁꯤꯒꯨꯝꯕ ꯉꯁꯥꯏꯒꯤ ꯄꯤꯛꯈ꯭ꯔꯕ ꯍꯥꯏꯇꯥꯔꯦꯀꯣ, ꯄꯤꯛꯈ꯭ꯔꯕ ꯃꯤꯖꯣꯔꯥꯝꯒꯨꯝꯕ ꯅꯥꯒꯥꯂꯦꯟꯒꯨꯝꯕꯗꯅ ꯇꯉꯥꯏ ꯐꯗꯅ ꯃꯣꯏꯒꯤ ꯆꯞ ꯆꯥꯅ ꯁꯤꯁꯇꯦꯝ ꯑꯃꯅ, ꯉꯁꯥꯏꯒꯤ ꯂꯩꯉꯥꯛ ꯑꯃꯅ ꯀꯣ, ꯇꯧꯅꯤꯡꯕ ꯇꯧꯕ ꯃꯇꯝꯗ ꯃꯣꯏꯒꯤ ꯆꯞ ꯆꯥꯅ ꯃꯗꯨ ꯂꯩꯕꯥꯛ ꯑꯃ ꯀꯟꯅ ꯍꯣꯠꯅꯕ ꯇꯧꯔꯛꯄ ꯃꯇꯝꯗ ꯁꯦꯟꯇꯔꯅ ꯀꯩ ꯈꯨꯠ ꯊꯤꯡꯖꯤꯟꯒꯦ ꯃꯣꯏꯗ? ꯉꯁꯥꯏ ꯑꯦꯔꯤꯌꯥꯗ ꯑꯩꯈꯣꯏ ꯃꯁꯦꯟꯒꯤ ꯄꯨꯛꯆꯦꯜ ꯇꯤꯟꯅꯕ ꯇꯤꯟꯅꯗꯕ ꯋꯥ ꯅꯠꯇꯦ꯫ ꯇꯁꯦꯡ ꯇꯁꯦꯡꯅ ꯊꯃꯣꯏ ꯅꯨꯡꯁꯤꯕ, ꯂꯩꯕꯥꯛ ꯀꯟꯅꯤꯡꯕ ꯑꯗꯨꯒꯨꯝꯕ ꯂꯤꯗꯔ ꯈꯔ ꯃꯊꯧ ꯇꯥꯔꯤ꯫ ꯆꯞ ꯃꯥꯟꯅ ꯂꯦꯞꯃꯤꯟꯅꯔꯀꯥꯟꯗ ꯃꯣꯏ ꯊꯕꯛ ꯇꯧꯕ ꯃꯇꯝꯗ ꯁꯦꯟꯇꯔꯅ ꯃꯅꯤꯄꯨꯔꯗ ꯏꯂꯤꯒꯦꯜ ꯏꯃꯤꯒ꯭ꯔꯦꯟ ꯃꯌꯥꯝ ꯈꯟꯗꯣꯛꯄꯁꯤꯕꯨ ꯈꯟꯗꯣꯛꯄ ꯌꯥꯔꯣꯏ ꯍꯥꯏꯔꯛꯀꯗ꯭ꯔꯣ? ꯑꯗꯨꯅ ꯃꯁꯤ ꯄꯨꯛꯆꯦꯜ ꯁꯦꯡꯗꯕ ꯈꯔ ꯂꯩꯕꯒꯤꯅꯤ ꯍꯥꯏꯕ ꯊꯝꯖꯒꯦ꯫ ꯑꯩ ꯀꯩꯁꯨ ꯍꯦꯟꯅ ꯂꯨꯅꯤꯡꯉꯥꯏ ꯑꯣꯏꯗꯦ꯫ ꯑꯗꯨꯅ ꯅꯥꯒꯥꯂꯦꯟꯒꯤꯁꯨ ꯃꯤꯖꯣꯔꯥꯝꯒꯤꯁꯨ ꯆꯪꯁꯤꯜꯂꯛꯏꯕ ꯁ꯭ꯇꯦꯞꯁꯤ ꯌꯥꯝ, ꯏꯟ ꯑꯗꯔ ꯁꯦꯟꯁ ꯌꯥꯝ ꯐꯩ꯫ ꯃꯣꯏꯁꯨ ꯒ꯭ꯌꯥꯟ ꯇꯥꯔꯛꯄꯅꯤꯀꯣ꯫ ꯒ꯭ꯌꯥꯟ ꯇꯥꯔꯛꯄꯅꯤ꯫ ꯇꯧꯕꯇꯕꯨ ꯒ꯭ꯌꯥꯟ ꯇꯥꯔꯛꯑꯦ ꯍꯥꯏꯔꯒꯁꯨ ꯃꯣꯏꯒꯤ ꯃꯊꯃꯣꯏ ꯑꯃꯗꯤ ꯏꯁꯦꯡ ꯁꯦꯡꯗꯕ ꯄꯣꯠ ꯑꯃꯗꯤ ꯑꯗꯨꯝ ꯂꯩꯀꯣ꯫ ꯃꯔꯝꯗꯤ ꯃꯣꯏꯁꯨ ꯃꯣꯏꯒꯤ ꯆꯞ ꯆꯥꯕ ꯑꯗꯨꯒꯨꯝꯕ ꯕꯦꯖ ꯑꯃ ꯊꯝꯗꯦ, ꯆꯞ ꯆꯥꯅ ꯃꯗꯨꯒꯤ ꯁ꯭ꯇ꯭ꯔꯥꯏꯀꯤꯡ ꯄꯣꯏꯟꯠ ꯄꯤꯗꯦ, ꯈꯔ ꯑꯗꯨ ꯇꯧꯋꯦ, ꯑꯗꯥ ꯇꯧꯋꯦ, ꯑꯗꯨꯗꯣ ꯖꯃꯦꯂꯥ ꯈꯔ ꯇꯧꯕꯩ ꯋꯥꯅꯤ ꯀꯣ꯫ ꯑꯗꯨꯅ ꯇꯉꯥꯏ ꯐꯗꯅ ꯑꯩꯈꯣꯏꯒꯤ ꯂꯩꯔꯤꯕ ꯌꯪ ꯃꯤꯖꯣ ꯑꯦꯁꯣꯁꯤꯌꯦꯁꯟꯒ ꯑꯩꯈꯣꯏꯒꯤ ꯈꯨꯡꯒꯪ, ꯚꯤꯂꯦꯖ 11 ꯍꯦꯟꯒꯠꯂꯦꯒ ꯍꯥꯏꯔꯤꯁꯦ, ꯃꯁꯤ 19 ꯀꯌꯥꯒꯤ ꯕꯦꯆꯇꯒꯤ ꯍꯣꯠꯄ ꯀꯩꯅꯣꯅꯣ, ꯕꯦꯆ ꯌꯔꯅꯣ? ꯁꯤ ꯑꯩꯈꯣꯏ ꯈꯪꯅꯤꯡꯕ ꯂꯩ ꯄ꯭ꯔꯃꯥꯅꯤꯀꯣ꯫ ꯇꯁꯦꯡ ꯇꯁꯦꯡꯅ ꯍꯟꯗꯛꯀꯤ ꯆꯍꯤ 2.5ꯗ ꯍꯦꯟꯒꯠꯈ꯭ꯔꯤꯕ ꯏꯟꯐ꯭ꯂꯛꯁ ꯃꯌꯥꯝꯗꯣ ꯃꯣꯏ ꯀꯔꯤ ꯂꯧꯗꯣꯔꯤ ꯃꯣꯏꯅ ꯄ꯭ꯔꯃꯥꯅꯤꯀꯣ? ꯀꯔꯤ ꯊꯝꯃꯤ ꯃꯣꯏꯅ? ꯃꯣꯏꯅ ꯃꯌꯥꯝꯅ ꯌꯣꯛꯁꯟ ꯊꯝꯃꯦ꯫ ꯃꯣꯏꯅ ꯂꯣꯏ ꯌꯣꯛꯁꯟ ꯊꯝꯃꯦ꯫ ꯂꯥꯛꯄ ꯈꯨꯗꯤꯡꯃꯛ "They are all my families, brother and sister" ꯍꯥꯏꯅ ꯍꯥꯏꯔꯦ ꯃꯣꯏꯅ꯫ ꯂꯣꯏ ꯌꯣꯛꯁꯟ ꯊꯝꯃꯦ꯫ ꯑꯗꯨꯒ ꯆꯨꯔꯆꯥꯟꯄꯨꯔꯒꯤ ꯂꯩꯔꯤꯕ ꯕꯣꯔꯗꯔ ꯑꯦꯔꯤꯌꯥꯁꯤꯡ ꯊꯥꯗꯣꯛ ꯊꯥꯗꯣꯛꯇꯅ ꯂꯣꯏ ꯂꯩꯍꯜꯂꯦ꯫ ꯂꯩꯍꯜꯂꯦ꯫ ꯆꯥ ꯊꯛꯅꯕ ꯃꯣꯏꯅ ꯄꯤꯁꯜꯂꯦ, ꯅꯠꯇ꯭ꯔꯣ? ꯆꯥ ꯊꯛꯅꯕ ꯄꯤꯁꯜꯂꯦ꯫ ꯃꯣꯏꯅ ꯀꯧꯁꯜꯂꯦ, ꯂꯩꯍꯟꯕꯅ ꯑꯩꯈꯣꯏ ꯃꯅꯤꯄꯨꯔꯒꯤ ꯂꯝ ꯑꯦꯔꯤꯌꯥ ꯂꯩꯍꯜꯂꯦ꯫ ꯑꯗꯨꯅ ꯁꯤ ꯑꯊꯨꯕ ꯃꯇꯝꯗ ꯃꯁꯤ ꯁ꯭ꯀ꯭ꯔꯤꯅꯤꯡ ꯇꯧꯍꯧ ꯇꯥꯔꯒꯗꯤ ꯆꯍꯤ 10ꯒꯤ ꯃꯇꯨꯡꯗꯗꯤ ꯃꯅꯤꯄꯨꯔꯤ ꯂꯣꯟ ꯈꯔ ꯉꯥꯡꯕ ꯍꯩꯔꯛꯑꯅꯤ, ꯅꯠꯇ꯭ꯔꯥ? ꯑꯗꯨꯗꯩ ꯑꯃꯨꯛ ꯆꯨꯔꯆꯥꯟꯄꯨꯔꯒꯤ ꯂꯩꯔꯤꯕ ꯑꯦꯔꯤꯌꯥ ꯅꯛꯅꯕ ꯅꯛꯅꯕ ꯖꯒꯥꯗꯩ ꯅꯨꯄꯤ ꯄꯤꯁꯜꯂꯛꯑꯅꯤ ꯀꯣ, ꯐꯦꯃꯤꯂꯤ ꯌꯨꯝꯃꯥꯟꯅꯔꯅꯤ, ꯑꯗꯒꯤ ꯃꯥꯒꯤ ꯇꯣꯉꯥꯟꯕ ꯔꯤꯂꯦꯁꯟ ꯁꯥꯒꯠꯂꯛꯑꯅꯤ, ꯑꯗꯨꯝ ꯑꯣꯟꯈ꯭ꯔꯅꯤ, ꯅꯠꯇ꯭ꯔꯣ? ꯁꯤꯒꯨꯝꯕ ꯃꯌꯥꯝꯁꯤꯡꯁꯦ ꯑꯩꯈꯣꯏꯒꯤ ꯂꯩꯕꯤꯔꯤꯕ MLA ꯏꯕꯨꯡꯉꯣ ꯏꯕꯦꯝꯃꯁꯤꯡꯅ ꯃꯗꯨ ꯎꯕꯤꯕ ꯑꯃ ꯆꯪꯉꯦꯕꯀꯣ꯫ ꯑꯗꯨꯅ ꯊꯃꯣꯏ ꯁꯦꯡꯅ ꯊꯕꯛ ꯇꯧꯕ ꯑꯃ ꯌꯥꯎꯏ, ꯆꯪꯉꯤ꯫ ꯑꯗꯨꯅ ꯊꯃꯣꯏ ꯁꯦꯡꯗ ꯇꯥꯔꯒꯗꯤ ꯑꯩꯈꯣꯏ ꯋꯥꯈꯤꯅꯤ꯫ ꯇꯧꯕꯇꯕꯨ ꯁꯤꯒꯨꯝꯕ ꯏꯂꯤꯒꯦꯜ ꯏꯃꯤꯒ꯭ꯔꯦꯟꯠꯒꯤ ꯃꯇꯥꯡꯁꯤꯗꯤ ꯇꯁꯦꯡꯅ ꯍꯥꯏꯇꯥꯔꯒꯗꯤ ꯑꯩꯈꯣꯏꯅ ꯀꯩꯁꯨ ꯋꯥꯅꯤꯡꯉꯥꯏ ꯑꯣꯏꯗꯦ꯫ ꯃꯁꯤ ꯈꯟꯕꯤ ꯈꯟꯗꯧꯕ ꯅꯠꯇꯦꯀꯣ꯫ ꯑꯦꯁ ꯄꯔ ꯂꯣꯅ ꯇꯧꯖꯒꯗꯕ ꯄꯣꯠ ꯑꯃꯅꯤ꯫ ꯂꯣꯅ ꯇꯧꯖꯒꯗꯕ ꯄꯣꯠ ꯑꯃꯅꯤ꯫ ꯊꯧꯅꯥ ꯐꯕꯤꯌꯨ꯫ ꯊꯧꯅꯥ ꯐꯠꯇ꯭ꯔꯒꯗꯤ ꯉꯁꯥꯏꯒꯤ ꯐꯣꯔꯦꯅꯔꯁꯨ ꯃꯉꯥꯏ, ꯏꯂꯤꯒꯦꯜ ꯏꯃꯤꯒ꯭ꯔꯦꯟꯠꯁꯨ ꯃꯉꯥꯏ, ꯑꯩꯈꯣꯏꯅ ꯄꯥꯔꯠꯁꯦ ꯑꯅꯤ ꯊꯣꯛꯅ, ꯐꯣꯔꯦꯅꯔ ꯍꯥꯏꯕ ꯑꯃꯒ ꯏꯂꯤꯒꯦꯜ ꯏꯃꯤꯒ꯭ꯔꯦꯟꯠ ꯍꯥꯏꯕ ꯑꯃꯒ ꯑꯅꯤꯁꯤꯒꯤ ꯑꯣꯏꯕ ꯑꯃ ꯌꯥꯝꯅ ꯗꯤꯁꯇꯤꯡ ꯑꯣꯏꯕ ꯃꯔꯝ ꯑꯃ ꯄꯨꯒꯗꯧꯕꯗꯣ, ꯃꯅꯤꯄꯨꯔꯗꯗꯤ ꯐꯣꯔꯦꯅꯔꯗ ꯀꯗꯥꯏꯅꯣ, ꯏꯂꯤꯒꯦꯜ ꯏꯃꯤꯒ꯭ꯔꯦꯟꯠ ꯀꯗꯥꯏꯅꯣ ꯃꯦꯟꯃꯥꯟ ꯇꯥꯍꯟꯗ꯭ꯔꯦꯕꯀꯣ꯫ ꯆꯪꯉꯛꯄ ꯐꯣꯔꯦꯅꯔ, ꯆꯦ ꯄꯥꯏꯔ ꯆꯪꯉꯛꯈꯤꯕ ꯐꯣꯔꯦꯅꯔꯁꯨ ꯍꯟꯈ꯭ꯔꯤꯕ꯭ꯔꯥ ꯍꯟꯗ꯭ꯔꯤꯕ꯭ꯔꯥ, ꯀꯩꯗꯧꯔꯤꯅꯣ ꯈꯪꯗ꯭ꯔꯦ, ꯑꯗꯨꯝ ꯂꯩꯁꯟꯈ꯭ꯔꯦ꯫ ꯅꯠꯇ꯭ꯔꯥ? ꯆꯦ ꯄꯥꯏꯗꯅ ꯂꯥꯛꯈꯤꯕ ꯏꯂꯤꯒꯦꯜ ꯏꯃꯤꯒ꯭ꯔꯦꯟꯠꯁꯨ ꯀꯣ, ꯆꯦ ꯄꯥꯏꯔꯒ ꯂꯥꯛꯈꯤꯕ ꯃꯤꯒꯤ ꯇꯥꯏꯞꯇ ꯑꯗꯨꯝ ꯄꯪꯂꯩ ꯂꯩꯁꯟꯈ꯭ꯔꯦꯀꯣ꯫ ꯁꯤ ꯁꯤꯁꯇꯦꯝꯁꯤꯗꯤ ꯑꯩꯈꯣꯏ ꯌꯥꯔꯔꯣꯏꯕ꯫ ꯑꯗꯨꯅ ꯍꯧꯖꯤꯛ ꯂꯩꯔꯤꯕ ꯐꯤꯕꯝꯁꯦ ꯑꯩꯈꯣꯏ ꯇꯁꯦꯡꯅ ꯃꯅꯤꯄꯨꯔ ꯀꯟꯁꯤ, ꯃꯅꯤꯄꯨꯔ ꯀꯟꯅꯅꯕ ꯑꯩꯈꯣꯏꯗ ꯑꯃꯠꯇ ꯉꯥꯏꯔꯕ ꯄꯥꯝꯕꯩꯗꯤ ꯀꯩ ꯀꯩ ꯑꯣꯏꯒꯗꯒꯦ ꯍꯥꯏ ꯇꯥꯔꯒꯗꯤ ꯑꯩꯈꯣꯏ ꯅ꯭ꯌꯨ ꯐꯦꯁ, ꯃꯃꯥ ꯂꯩꯕꯥꯛ ꯅꯨꯡꯁꯤꯕ ꯑꯗꯨꯒꯨꯝꯕ ꯌꯨꯊ ꯗꯥꯏꯅꯥꯃꯤꯛ ꯃꯌꯥꯝ ꯑꯃ ꯑꯩꯈꯣꯏ ꯄꯨꯊꯣꯛꯑꯀꯥꯟꯗ ꯆꯞ ꯆꯥꯅ ꯑꯩꯈꯣꯏ ꯃꯅꯤꯄꯨꯔ ꯊꯦꯡꯅꯕ ꯉꯝꯕ ꯑꯗꯨꯒꯨꯝꯕ ꯂꯤꯗꯔ ꯃꯌꯥꯝ ꯊꯝꯃꯀꯥꯟꯗ ꯑꯩꯈꯣꯏ ꯃꯅꯤꯄꯨꯔ ꯀꯟꯅ ꯍꯣꯠꯅꯗ꯭ꯔꯒꯗꯤ ꯌꯥꯔꯣꯏ ꯍꯥꯏꯕ ꯐꯤꯕꯝꯁꯦ ꯑꯩ ꯁꯨꯃꯥꯏꯅ ꯊꯝꯖꯒꯦ꯫ Okay, thank you very much. ꯊꯥꯒꯠꯆꯔꯤ, ꯌꯥꯝ ꯃꯔꯤꯛ ꯆꯨꯝꯕ ꯋꯥꯔꯣꯜ ꯊꯝꯕꯤꯔꯤ꯫ ꯂꯥꯛꯆꯒꯦ ꯑꯣꯖꯥ ꯒꯤꯇꯥꯖꯦꯟ꯫ ꯇꯁꯦꯡꯅ ꯍꯥꯏꯔꯀꯥꯟꯗ ꯑꯩꯈꯣꯏ ꯍꯧꯖꯤꯛ ꯏꯂꯤꯒꯦꯜ ꯏꯃꯤꯒ꯭ꯔꯦꯟꯠꯒꯤ ꯏꯁꯨꯁꯤ ꯊꯣꯛꯑꯦ, ꯌꯥꯝꯅ ꯆꯥꯎꯅ ꯊꯣꯛꯑꯦ꯫ ꯏꯚꯟ ꯍꯧꯖꯤꯛ ꯃꯅꯤꯄꯨꯔꯗ ꯊꯣꯛꯏꯁꯦ ꯏꯂꯤꯒꯦꯜ ꯏꯃꯤꯒ꯭ꯔꯦꯟꯠꯒꯤ ꯑꯆꯧꯕ ꯐꯦꯛꯇꯔ ꯑꯃꯈꯛꯅꯁꯨ ꯊꯣꯛꯄꯅꯦ ꯍꯥꯏꯕꯁꯤ ꯃꯤꯌꯥꯝꯅ ꯑꯃꯨꯛ ꯈꯪꯗꯅ ꯂꯩꯔꯦ꯫ ꯃꯁꯤꯒꯤ ꯃꯔꯨꯝꯗ ꯍꯦꯛꯇ ꯂꯩꯔꯤꯁꯦ ꯚꯣꯠ ꯕꯦꯡꯛꯁꯤꯗ ꯍꯦꯛꯇ ꯂꯩꯌꯦꯕ꯫ ꯏꯚꯟ ꯚꯣꯠ ꯕꯦꯡꯛꯁꯤꯒꯤ ꯃꯇꯥꯡꯗ ꯑꯩꯈꯣꯏꯒꯤ ꯀꯣꯡꯒ꯭ꯔꯦꯁꯀꯤ ꯃꯥꯏꯀꯩꯗꯒꯤꯁꯨ ꯑꯩꯈꯣꯏ ꯚꯣꯠ ꯆꯣꯔ, ꯒꯥꯗꯤ ꯆꯣꯔ ꯀꯥꯏꯅꯒ ꯇꯧꯔꯤ꯫ ꯏꯚꯟ ꯃꯁꯤꯒꯤ ꯃꯇꯥꯡꯁꯤꯗ ꯑꯃꯨꯛ, ꯍꯥꯏꯕꯗꯤ, ꯃꯅꯤꯄꯨꯔꯗ ꯑꯩꯈꯣꯏ, ꯍꯣꯏ, ꯇꯣꯄꯤꯛꯁꯤꯕꯨꯗꯤ ꯃꯤꯖꯣꯔꯥꯝꯒ ꯅꯥꯒꯥꯂꯦꯟ ꯑꯣꯏꯔꯒꯁꯨ ꯃꯅꯤꯄꯨꯔꯒꯤ ꯀꯣꯟꯇꯦꯛꯁꯇ ꯑꯃꯨꯛ ꯄꯨꯁꯟꯖꯔꯀꯥꯟꯗ, ꯃꯅꯤꯄꯨꯔꯗ ꯏꯂꯤꯒꯦꯜ ꯏꯃꯤꯒ꯭ꯔꯦꯟꯁꯤꯡ ꯂꯩꯔꯦ, ꯁꯤꯅ ꯑꯆꯧꯕ ꯏꯁꯨ ꯑꯃ ꯂꯩꯔꯦ, ꯏꯁꯨ ꯑꯃ ꯊꯣꯛꯑꯦ ꯈꯪꯅ ꯈꯪꯅ ꯑꯗꯨꯃꯛ, ꯍꯥꯏꯕꯗꯤ ꯉꯁꯥꯏꯒꯤ ꯑꯣꯄꯣꯖꯤꯁꯟꯗꯒꯤꯁꯨ ꯉꯁꯥꯏ ꯚꯣꯠ ꯆꯣꯔ, ꯒꯥꯗꯤ ꯆꯣꯔ ꯍꯥꯏꯅ ꯇꯧꯔꯤ꯫ ꯃꯁꯤꯗ ꯂꯩꯔꯤꯕ ꯂꯦꯖꯤꯁꯂꯦꯆꯔꯁꯤꯡꯁꯤꯅ ꯄꯨꯟꯅ ꯏꯂꯤꯒꯦꯜ ꯏꯃꯤꯒ꯭ꯔꯦꯟꯁꯤꯡꯁꯤꯒꯤ ꯀꯩꯅꯣꯁꯦ ꯊꯦꯡꯅꯕꯒꯤ ꯃꯍꯨꯠꯇ ꯑꯩꯈꯣꯏ ꯑꯦꯂꯤꯒꯦꯁꯟ ꯇꯧꯅꯗꯅꯁꯨ ꯑꯗꯨꯃꯛ ꯂꯩꯔꯤ꯫ ꯃꯁꯤꯃꯛꯅ ꯑꯩꯈꯣꯏ ꯏꯟꯗꯤꯖꯤꯅꯁꯅꯤ, ꯏꯟꯗꯤꯖꯤꯅꯁꯅꯤꯗꯤ ꯍꯥꯏꯕ, ꯏꯟꯗꯤꯖꯤꯅꯁꯅꯤ ꯍꯥꯏꯔꯒꯁꯨ ꯑꯗꯨꯝ ꯑꯩꯈꯣꯏꯒꯤ ꯃꯤꯇꯩꯒꯤ ꯇꯣꯉꯥꯟꯕ ꯑꯩꯈꯣꯏꯒꯤ ꯃꯅꯤꯄꯨꯔꯒꯤ ꯄꯨꯋꯥꯔꯤ 2000 ꯍꯦꯟꯅ ꯂꯩꯔꯦ ꯍꯥꯏꯔꯒꯁꯨ ꯅꯥꯒꯥꯒꯤꯁꯨ ꯑꯗꯨꯝ ꯃꯈꯣꯏꯒꯤ ꯅꯥꯒꯥꯂꯤꯟꯒꯤ ꯃꯈꯣꯏꯒꯤ ꯗ꯭ꯔꯤꯝ ꯑꯃ ꯑꯗꯨꯝ ꯂꯩꯕ, ꯑꯗꯒꯤꯗꯤ ꯀꯨꯀꯤꯒꯤꯁꯨ ꯖꯦꯂꯤꯌꯥꯡꯔꯣꯡꯒꯤ ꯇꯧꯗꯅ ꯇꯣꯉꯥꯟ ꯇꯣꯉꯥꯟꯕ ꯁꯦꯄꯔꯦꯇꯤꯖꯝꯒꯤ ꯀꯩꯅꯣ ꯑꯃꯈꯛꯁꯨ ꯂꯥꯛꯏꯁꯦ꯫ ꯁꯤꯒꯤ ꯃꯇꯥꯡꯁꯤꯗ ꯂꯣꯏꯁꯤꯜꯂꯛꯄꯗ ꯑꯣꯖꯥ ꯒꯤꯇꯥꯖꯦꯟꯒꯤꯗꯤ ꯀꯔꯤ ꯃꯣꯠ ꯀꯃꯥꯏꯅ ꯄꯤꯕꯤꯅꯤꯡꯉꯤ? ꯌꯥꯏ꯫ ꯉꯁꯥꯏ ꯑꯩꯅ ꯃꯃꯥꯡꯗ ꯍꯥꯏꯖꯈꯤꯕꯗꯨꯅꯤ, ꯇꯁꯦꯡꯅ ꯑꯩꯈꯣꯏꯒꯤ ꯌꯥꯝꯅ ꯄꯣꯂꯤꯇꯤꯀꯦꯜꯒꯤ ꯑꯣꯏꯕ ꯀꯩꯅꯣꯗ ꯌꯦꯡꯉꯨ ꯇꯥꯔꯒꯗꯤ, ꯃꯃꯥ ꯂꯩꯕꯥꯛ ꯅꯨꯡꯁꯤꯕꯀꯣ, ꯃꯅꯤꯄꯨꯔꯒꯤ ꯁꯤ ꯑꯩꯈꯣꯏꯒꯤ ꯉꯁꯥꯏꯒꯤ ꯑꯥꯏꯗꯤꯌꯥ ꯑꯣꯐ ꯃꯅꯤꯄꯨꯔ ꯑꯃ ꯄꯨꯊꯣꯛꯅꯕ ꯁꯥꯒꯠꯅꯕ ꯍꯣꯠꯅꯕ ꯃꯇꯝꯗ ꯐꯖꯅ ꯎꯕ ꯉꯝꯕ ꯑꯗꯨꯒꯨꯝꯕ ꯉꯁꯥꯏꯒꯤ ꯃꯤꯔꯣꯟ ꯑꯃꯗꯤ ꯆꯪꯉꯤ ꯍꯥꯏꯇꯥꯔꯦꯀꯣ꯫ ꯁꯤ ꯈꯨꯗꯝ ꯑꯣꯏꯅ ꯀꯪꯒ꯭ꯔꯦꯁꯁꯨ ꯑꯗꯩ BJPꯁꯨ ꯑꯩ ꯇꯁꯦꯡꯅ ꯑꯅꯤꯃꯛ ꯅꯨꯡꯁꯤꯗꯅ ꯉꯥꯡꯕ ꯅꯠꯆꯗꯦ꯫ ꯑꯗꯨ ꯑꯣꯏꯔꯒꯁꯨ ꯃꯥꯡꯉ ꯇꯥꯔꯤꯕ ꯏꯁꯨꯁꯤꯗ ꯑꯩꯈꯣꯏ ꯌꯦꯡꯀꯥꯟꯗ ꯑꯩꯈꯣꯏ ꯀꯪꯒ꯭ꯔꯦꯁꯀꯤꯁꯨ ꯇꯉꯥꯏ ꯐꯗꯅ ꯑꯥꯎꯇꯔꯒꯤ MLA, ꯑꯥꯎꯇꯔꯒꯤ MP ꯀꯥꯈ꯭ꯔꯤꯁꯤ ꯑꯗꯨꯝ ꯑꯣꯜꯃꯣꯁ ꯀꯨꯀꯤꯁꯤꯡꯅ ꯑꯗꯨꯝ ꯑꯦꯕꯁꯣꯂꯨꯠ ꯃꯦꯖꯣꯔꯤꯇꯤ ꯑꯗꯨꯝ ꯚꯣꯠ ꯄꯤꯈꯤ ꯍꯥꯏꯖꯔꯤꯕꯀꯣ꯫ ꯑꯩꯈꯣꯏ ꯁꯤꯗ ꯂꯥꯛꯅꯤꯡꯉꯤ ꯄꯣꯏꯟ ꯑꯃꯗꯤ, ꯇꯁꯦꯡꯅ ꯁꯨꯃꯥꯏꯅ ꯚꯣꯠ ꯀꯥꯕꯤꯔꯤꯕ ꯂꯤꯗꯔꯁꯤꯡꯁꯤꯅ ꯀꯣ, ꯀꯥꯕꯤꯔꯤꯕ ꯂꯤꯗꯔꯁꯤꯡꯁꯤꯅ ꯃꯅꯤꯄꯨꯔꯗ ꯂꯩꯔꯤꯕ ꯏꯁꯨꯁꯤꯒꯤ ꯃꯇꯥꯡꯗ ꯑꯩꯈꯣꯏ ꯒ꯭ꯔꯥꯁꯔꯨꯠꯇ ꯈꯪꯗꯣꯛꯃꯤꯟꯅꯔꯀꯥꯟꯗ ꯍꯥꯏꯇꯥꯔꯦꯀꯣ, ꯃꯅꯤꯄꯨꯔꯗ ꯏꯂꯤꯒꯦꯜ ꯏꯟꯐ꯭ꯂꯛꯁ ꯃꯌꯥꯝ ꯂꯩꯔꯦ ꯍꯥꯏꯕꯁꯤꯃꯗꯤ ꯌꯥꯝ ꯀꯟꯐꯥꯔꯝ ꯑꯣꯏꯔꯦꯕꯀꯣ꯫ ꯑꯗꯨꯅ ꯏꯂꯤꯒꯦꯜ ꯏꯃꯤꯒ꯭ꯔꯦꯁꯟ ꯃꯌꯥꯝ, ꯏꯂꯤꯒꯦꯜ ꯏꯃꯤꯒ꯭ꯔꯦꯟ ꯃꯌꯥꯝꯁꯤ ꯑꯩꯈꯣꯏ ꯇꯉꯥꯏ ꯐꯗꯅ ꯍꯥꯏꯕꯤꯈꯤꯕꯗꯣ, ꯑꯩꯈꯣꯏꯒꯤ ꯃꯁꯤꯡ ꯊꯤꯉꯝꯗꯕ ꯌꯨꯝ ꯃꯁꯤꯡ ꯃꯌꯥꯝ ꯍꯦꯟꯒꯠꯂꯤꯕ, ꯚꯤꯂꯦꯖ ꯃꯌꯥꯝ ꯍꯦꯟꯒꯠꯂꯤꯁꯤꯡꯁꯦ, ꯃꯁꯤ ꯔꯨꯂꯤꯡ ꯑꯃꯗꯤ ꯑꯣꯄꯣꯖꯤꯁꯟꯒꯤ ꯋꯥ ꯅꯠꯇꯦꯕ ꯁꯤꯗꯤꯀꯣ꯫ ꯃꯁꯤ ꯔꯨꯂꯤꯡ ꯑꯃꯗꯤ ꯑꯣꯄꯣꯖꯤꯁꯟ ꯑꯅꯤꯃꯛꯅ ꯃꯥꯟꯅꯃꯤꯟꯅꯔꯀꯥꯟꯗ ꯃꯅꯤꯄꯨꯔꯁꯦ ꯐ꯭ꯌꯨꯆꯔ ꯑꯣꯐ ꯃꯅꯤꯄꯨꯔ ꯑꯃ, ꯃꯅꯤꯄꯨꯔꯒꯤ ꯑꯁꯥ ꯑꯃ, ꯃꯅꯤꯄꯨꯔ ꯑꯃ ꯀꯟꯅ ꯍꯣꯠꯅꯕ ꯃꯇꯝꯗ ꯑꯗꯨꯒꯨꯝꯕ ꯃꯌꯥꯝꯁꯤꯡꯗꯣ ꯉꯁꯥꯏ ꯃꯥꯒꯤ ꯚꯣꯠ ꯕꯦꯡ ꯁꯥꯒꯠꯅꯕ ꯍꯣꯠꯅꯕꯗ ꯅꯠꯇ꯭ꯔꯒꯅ ꯃꯥꯒꯤ ꯉꯥꯏꯍꯥꯛꯀꯤ ꯄꯣꯂꯤꯇꯤꯀꯦꯜꯒꯤ ꯑꯣꯏꯕ ꯀꯥꯟꯅꯕ ꯐꯪꯅꯕ ꯍꯣꯠꯅꯕ ꯃꯇꯝꯗ ꯉꯁꯥꯏꯒꯤ ꯑꯦꯁꯨꯔꯦꯟꯁ ꯄꯤꯊꯣꯛꯇꯅ ꯈꯣꯠꯇꯣꯛꯇꯅ ꯇꯧꯔꯤꯁꯤꯡꯁꯦ ꯃꯁꯤ ꯇꯧꯕꯤꯔꯣꯏꯗꯕꯅꯦꯕ ꯀꯩꯅꯣ꯫ ꯇꯨꯡꯗ ꯂꯩꯍꯧꯒꯗꯕ ꯃꯤꯔꯣꯟꯁꯤꯡꯅ ꯇꯨꯡꯒꯤ ꯃꯅꯤꯄꯨꯔ ꯑꯃ, ꯆꯍꯤ ꯏꯄꯥ ꯏꯄꯨꯒꯤ ꯋꯥꯔꯤꯗ ꯑꯩꯈꯣꯏꯅ ꯆꯍꯤ 4500 ꯄꯨꯋꯥꯔꯤ ꯂꯩ ꯀꯥꯏꯅ ꯍꯥꯏꯔꯤꯕ ꯋꯥꯔꯤꯁꯦ, ꯏꯄꯥ ꯏꯄꯨꯅ ꯊꯝꯕꯤꯔꯝꯕ ꯑꯗꯨꯒꯨꯝꯕ ꯍꯤꯁꯇ꯭ꯔꯤ, ꯁꯣꯛ 1969ꯒꯤ ꯑꯣꯛꯇꯣꯕꯔ ꯇꯥꯔꯤꯛ 15ꯗ ꯑꯩꯈꯣꯏꯁꯦ ꯃꯅꯤꯄꯨꯔꯁꯤ ꯏꯟꯗꯤꯌꯥꯗ ꯃꯔꯖꯔ ꯇꯧꯈ꯭ꯔꯦꯅꯦ, ꯀꯩꯅꯣ ꯍꯤꯌꯥꯏꯀꯣ꯫ ꯃꯔꯖꯔ ꯇꯧꯈꯤ ꯉꯁꯤꯐꯥꯎ ꯆꯍꯤ 76 ꯁꯨꯔꯦ꯫ ꯆꯍꯤ 76ꯀ ꯊꯥ ꯈꯔ ꯐꯥꯔꯦ, ꯅꯨꯃꯤꯠ ꯈꯔꯅꯤ ꯐꯥꯔꯦꯀꯣ꯫ ꯊꯥ ꯈꯔ ꯅꯨꯃꯤꯠ ꯈꯔꯅꯤ ꯐꯥꯔꯕꯁꯤꯐꯥꯎꯗ ꯉꯁꯤꯐꯥꯎꯗ ꯏꯟꯗꯤꯌꯥꯅ ꯑꯩꯈꯣꯏꯗ ꯄꯤꯔꯤꯕ ꯆꯩꯊꯦꯡꯁꯤꯗ ꯑꯩꯈꯣꯏꯒꯤ ꯀꯥꯟꯅꯕꯒ ꯆꯩꯊꯦꯡꯒ ꯑꯃꯥꯡꯕꯒ ꯑꯍꯨꯝ ꯊꯣꯛꯅ ꯈꯥꯏꯗꯣꯛꯁꯦꯕꯀꯣ꯫ ꯃꯅꯤꯄꯨꯔꯁꯤ ꯏꯟꯗꯤꯌꯥꯗ ꯂꯝꯂꯧ ꯂꯧꯁꯤꯟꯈ꯭ꯔꯦꯅꯁꯨ ꯃꯌꯥꯝꯅꯁꯨ ꯋꯥꯔꯧꯅꯔꯤ ꯄ꯭ꯔꯃꯥꯅꯤꯀꯣ꯫ ꯃꯅꯤꯄꯨꯔꯁꯤ ꯏꯟꯗꯤꯌꯥꯒꯤ ꯄꯥꯔꯠ ꯑꯃꯗ ꯌꯥꯎꯈ꯭ꯔ ꯃꯇꯨꯡꯗ ꯉꯁꯤ ꯐꯥꯎꯕꯗ ꯃꯅꯤꯄꯨꯔꯒꯤ ꯄ꯭ꯔꯖꯥꯁꯤꯡꯅ, ꯃꯅꯤꯄꯨꯔ ꯄ꯭ꯔꯖꯥ ꯍꯥꯏꯕꯁꯤꯗ not only four Meitei ꯀꯣ, ꯃꯩꯇꯩ ꯈꯛꯇ ꯅꯠꯇꯦ, ꯍꯤꯡꯃꯤꯟꯅꯔꯤꯕ ꯑꯩꯈꯣꯏ ꯐꯨꯔꯨꯞ ꯈꯨꯗꯤꯡꯃꯛ ꯍꯥꯏꯇꯥꯔꯦꯀꯣ꯫ ꯍꯤꯡꯃꯤꯟꯅꯔꯤꯕ ꯃꯅꯤꯄꯨꯔꯁꯤ ꯏꯊꯅꯤꯛ ꯀꯝꯃꯨꯅꯤꯇꯤ ꯃꯌꯥꯝ ꯑꯃꯅ ꯄꯨꯜꯂ ꯁꯦꯝꯕ ꯑꯗꯨꯒꯨꯝꯕ ꯂꯩꯕꯥꯛ ꯑꯃꯅꯤ, ꯑꯄꯤꯛꯄ ꯁ꯭ꯇꯦꯠ ꯑꯃ ꯀꯣ꯫ ꯑꯗꯨ ꯏꯊꯅꯤꯛ ꯀꯝꯃꯨꯅꯤꯇꯤ ꯃꯌꯥꯝ ꯍꯤꯡꯃꯤꯟꯅꯔꯤꯕ ꯑꯩꯈꯣꯏꯁꯦ, ꯑꯩꯈꯣꯏꯁꯤꯗ ꯏꯟꯗꯤꯌꯥꯅ ꯄꯤꯔꯤꯕ ꯀꯥꯟꯅꯕ, ꯆꯩꯊꯦꯡ ꯑꯃꯗꯤ ꯑꯃꯥꯡꯕ ꯑꯍꯨꯝꯁꯦ ꯑꯩꯈꯣꯏꯅ ꯁꯤ ꯗꯤꯚꯥꯏꯠ ꯇꯧꯔ ꯈꯥꯏꯗꯣꯔꯛꯄ ꯃꯇꯝꯗ ꯀꯩꯗꯧꯔꯒꯦꯕꯨ ꯑꯩꯈꯣꯏ ꯑꯃꯥꯡꯕ ꯍꯦꯜꯂꯤ ꯀꯣ꯫ ꯑꯗꯒꯤ then ꯉꯁꯥꯏ ꯀꯔꯤ ꯍꯥꯏꯅꯤ, ꯑꯩꯈꯣꯏ ꯅꯨꯡꯁꯤꯅꯗꯅꯕ ꯁꯤꯟꯕꯒꯤ ꯂꯥꯂꯣꯡꯅ ꯃꯁꯤꯡ ꯍꯦꯟꯒꯠꯂꯛꯏꯕꯀꯣ꯫ ꯀꯥꯟꯅꯕ ꯍꯥꯏꯔꯛꯄꯗꯨꯗꯤ ꯑꯩꯈꯣꯏ ꯉꯁꯤ ꯎꯗ꯭ꯔꯤꯕꯀꯣ꯫ ꯀꯥꯟꯅꯕ ꯍꯥꯏꯕꯁꯤ ꯎꯔꯦ ꯍꯥꯏꯔꯒꯅ ꯀꯩꯅꯣ, ꯍꯧꯖꯤꯛ 21 ꯁꯦꯟꯆꯨꯔꯤ ꯌꯧꯔꯕꯅꯤꯅꯦ ꯍꯧꯖꯤꯛ ꯌꯥꯏꯀꯣ꯫ 21 ꯁꯦꯟꯆꯨꯔꯤ ꯌꯧꯔꯁꯤ ꯐꯥꯎꯕꯗ ꯁꯨꯝ ꯃꯥꯒꯤ ꯄꯣꯂꯤꯇꯤꯀꯦꯜꯒꯤ ꯉꯁꯥꯏꯒꯤ ꯃꯥꯒꯤ ꯀꯔꯤ ꯍꯥꯏꯅꯤ, ꯑꯩꯈꯣꯏꯒꯤ ꯑꯄꯥꯝꯕ ꯋꯥꯈꯜꯂꯣꯟ ꯅꯠꯇ꯭ꯔꯒꯅ ꯃꯥꯒꯤ ꯑꯄꯥꯝꯕ ꯄꯣꯂꯤꯇꯤꯀꯦꯜ ꯄꯥꯔꯇꯤꯁꯤꯡꯒꯤ ꯑꯣꯏꯕ ꯃꯥꯒꯤ ꯐꯤꯔꯦꯞ ꯂꯥꯎꯊꯣꯛꯄ ꯃꯇꯝꯗ, ꯃꯥꯒꯤ ꯈꯟꯅꯔꯛꯄ ꯃꯇꯝꯗ ꯑꯗꯨꯝ BJPꯅ ꯑꯗꯨ ꯇꯧꯔꯝꯃꯦ, ꯀꯪꯒ꯭ꯔꯦꯁꯅ ꯇꯧꯔꯝꯃꯦ, ꯃꯌꯥꯝ ꯑꯃꯁꯨ ꯍꯥꯏꯅꯔꯤ ꯃꯌꯥꯝꯁꯤꯅꯤ꯫ ꯇꯁꯦꯡꯅ ꯑꯦꯛꯆꯨꯋꯦꯜꯂꯤ ꯃꯣꯏ ꯇꯁꯦꯡꯅ ꯃꯁꯥꯒꯤ ꯉꯥꯏꯍꯥꯛꯇꯪꯒꯤ ꯑꯣꯏꯕ ꯕꯦꯅꯤꯐꯤꯠ, ꯃꯥꯒꯤ ꯉꯥꯏꯍꯥꯛꯇꯪꯒꯤ ꯑꯣꯏꯕ ꯚꯣꯠꯇꯣ ꯐꯪꯅꯕ ꯍꯣꯠꯅꯕ ꯃꯇꯝꯗ ꯇꯨꯡꯗ ꯃꯅꯤꯄꯨꯔ ꯀꯔꯤ ꯑꯣꯏꯔꯛꯀꯗꯒꯦ ꯍꯥꯏꯕꯗꯨ ꯑꯩꯈꯣꯏ ꯈꯪꯉꯝꯗꯕ ꯑꯗꯨꯒꯨꯝꯕ ꯃꯌꯥꯝ ꯌꯥꯎꯁꯤꯟꯈ꯭ꯔꯦꯕꯀꯣ꯫ ꯑꯗꯨꯕꯨ ꯒꯣꯟ, ꯈ꯭ꯋꯥꯏꯗꯒꯤ ꯉꯛꯄꯁꯤ ꯑꯩꯈꯣꯏꯅ ꯍꯥꯏꯖꯅꯤꯡꯉꯤꯗꯅ, ꯍꯧꯖꯤꯛꯁꯤ ꯃꯅꯤꯄꯨꯔꯁꯤ ꯇꯁꯦꯡꯅ ꯆꯞ ꯆꯥꯅ ꯑꯩꯈꯣꯏ ꯃꯅꯤꯄꯨꯔꯁꯤ ꯇꯁꯦꯡꯅ ꯍꯥꯏꯇꯥꯔꯒꯗꯤ ꯑꯩꯈꯣꯏ ꯒꯚꯔꯟꯃꯦꯟ ꯑꯃ ꯑꯣꯏꯕꯒꯤ ꯂꯩꯐꯝ ꯊꯣꯛꯄ ꯃꯥꯒꯤ ꯃꯆꯠꯇꯣ ꯂꯩꯔꯤꯕ꯭ꯔꯥ ꯍꯥꯏꯕꯗꯨꯃꯗꯤ ꯑꯩꯈꯣꯏ ꯀ꯭ꯋꯦꯁꯟꯅꯦꯕꯜ ꯑꯣꯏꯔꯦꯕꯀꯣ꯫ ꯑꯩꯈꯣꯏ ꯄꯨꯔꯥ ꯄꯦꯔꯥꯂꯥꯏꯁ ꯑꯣꯏꯔꯦ ꯍꯧꯖꯤꯛ, ꯄꯨꯔꯥ ꯗꯤꯐꯪꯅꯤ꯫ ꯑꯁꯤ ꯍꯥꯏꯕꯗ ꯑꯩꯈꯣꯏ ꯀꯩꯁꯨ ꯂꯥꯜꯂꯣꯏ ꯈꯜꯂꯤ꯫ ꯐꯣꯔ ꯑꯦꯛꯖꯥꯝꯄꯜ, ꯉꯔꯥꯡ ꯅꯍꯥꯟꯒꯗ ꯑꯩꯈꯣꯏ ꯍꯧꯈꯤꯕ ꯋꯥꯔꯤ ꯇꯣꯛꯈꯤꯁꯦ ꯑꯃꯨꯛꯁꯨꯀꯣ꯫ ꯍꯧꯈꯤꯕ ꯋꯥꯔꯤꯁꯤꯅ ꯑꯩꯈꯣꯏ ꯄꯔꯥ ꯑꯃꯗꯤ ꯑꯣꯏꯗꯣꯏꯅꯤ, ꯕꯠ ꯇꯧꯕꯇꯕꯨ ꯉꯔꯥꯡ ꯅꯍꯥꯟ ꯊꯣꯛꯄ ꯀꯥꯡꯄꯣꯛꯄꯤꯒꯤ ꯑꯦꯔꯤꯌꯥ ꯑꯃꯗ ZUF ꯍꯥꯏꯅ ꯑꯩꯈꯣꯏꯒꯤ ꯂꯥꯜꯍꯧꯕ ꯂꯨꯞ ꯑꯃꯅ ꯍꯥꯏꯇꯥꯔꯦꯀꯣ, ZUF ꯀꯧꯕ ꯂꯥꯜꯍꯧꯕ ꯂꯨꯞ ꯑꯃꯅ ꯄꯣꯄꯤ ꯊꯥꯔꯝꯕ ꯂꯝ 30 ꯑꯦꯀꯔꯁꯀꯤ ꯂꯝ ꯑꯃ ꯃꯣꯏꯅ ꯃꯩ ꯊꯥꯗꯣꯛꯑꯦ꯫ ꯑꯩꯈꯣꯏ ꯌꯨꯝ ꯃꯩ ꯊꯥꯗꯣꯛꯏꯀꯣ꯫ ꯑꯗꯨ ꯉꯔꯥꯡꯅ ꯑꯃꯨꯛ ꯉꯁꯤ ꯄꯦꯄꯔꯗꯅ ꯑꯃꯨꯛ ꯀꯩꯗꯧꯔꯦ? ꯑꯗꯨꯒꯨꯝꯕ ZUFꯅ ꯊꯥꯗꯣꯛꯑꯝꯕ ꯃꯐꯝꯗꯣ ꯁꯦꯟꯇ꯭ꯔꯦꯜ ꯁꯦꯀ꯭ꯌꯨꯔꯤꯇꯤ ꯐꯣꯔꯁꯅ ꯑꯃꯨꯛ ꯄꯣꯄꯤ ꯌꯥꯟꯊꯠꯂꯛꯑꯦꯕꯀꯣ꯫ ꯑꯗꯨ ꯇꯥꯔꯒꯗꯤ ꯃꯅꯤꯄꯨꯔꯁꯤ ꯂꯣ ꯂꯩꯔꯤꯕ꯭ꯔꯥ? ꯃꯅꯤꯄꯨꯔꯁꯤ ꯃꯅꯤꯄꯨꯔꯒꯤ ꯂꯩꯉꯥꯛꯅ ꯄꯥꯏꯐꯝ ꯊꯣꯛꯄ, ꯁꯦꯟꯇꯔꯒꯤ ꯂꯩꯉꯥꯛꯅ ꯇꯧꯐꯝ ꯊꯣꯛꯄ ꯃꯥꯒꯤ ꯃꯊꯧꯗꯣ ꯇꯧꯗꯕꯤꯗ ꯂꯥꯜꯍꯧꯕ ꯂꯨꯞ, ZUF ꯀꯥꯡꯂꯨꯞ ꯑꯃꯅ ꯄꯣꯄꯤ ꯊꯥꯕꯗꯨ ꯌꯥꯅꯤꯡꯗꯕꯗꯨꯅ ꯀꯛꯊꯠꯄꯅꯦ ꯍꯥꯏꯔꯦ꯫ ꯑꯗꯨꯒ ꯏꯟ ꯑꯗꯔ ꯁꯦꯟꯁ ꯃꯗꯨꯒꯤ ꯑꯣꯏꯕ ꯉꯁꯥꯏꯒꯤ ꯑꯇꯣꯞ ꯑꯇꯣꯞꯄ ꯑꯃꯨꯛ ꯀꯩꯅꯣꯝꯗ ꯂꯥꯛꯑꯦꯅ, ꯍꯧꯖꯤꯛ ꯊꯥꯔꯤꯕ ꯖꯒꯥꯗꯣ ꯃꯣꯏꯒꯤ ꯇꯣꯉꯥꯟꯕ ꯂꯝ, ꯃꯣꯏꯒꯤ ꯂꯝ ꯑꯦꯔꯤꯌꯥꯗ ꯍꯥꯏꯖꯤꯜꯂꯒ ꯀꯨꯀꯤꯅ ꯊꯥꯕꯅꯤ꯫ ꯑꯗꯨꯅ ꯃꯣꯏꯒꯤ ꯂꯝꯗ ꯍꯦꯟꯖꯤꯜꯂ ꯊꯥꯕ ꯄꯣꯠꯅꯤ, ꯃꯗꯨ ꯌꯥꯔꯣꯏ ꯍꯥꯏꯕꯅꯤ ꯍꯧꯖꯤꯛ ꯍꯥꯏꯔꯤꯕ ꯄꯣꯠꯁꯦ꯫ ꯑꯗꯨ ꯑꯣꯏꯇꯥꯔꯒꯗꯤ ꯆꯤꯡꯒꯤ ꯂꯝ, ꯂꯩꯔꯤꯕ ꯂꯝ ꯑꯦꯔꯤꯌꯥꯁꯤꯡꯁꯤꯗ ꯉꯁꯤ ꯇꯧꯅꯤꯡ ꯇꯧꯅꯤꯡꯕ ꯃꯤꯑꯣꯏ ꯈꯔꯅ ꯀꯣ, ꯇꯧꯅꯤꯡ ꯇꯧꯅꯤꯡꯕ ꯃꯤꯑꯣꯏ ꯈꯔꯅ ꯉꯁꯤ ꯃꯅꯤꯡ ꯇꯧꯅ ꯀꯣ, ꯄꯣꯄꯤ ꯊꯥꯕꯁꯨ ꯑꯗꯨꯝ ꯌꯥꯕ, ꯌꯥꯟꯊꯠꯀꯦꯁꯨ ꯑꯗꯨꯝ ꯌꯥꯕ, ꯑꯩ ꯅꯣꯏꯒꯤ ꯂꯝꯅꯦꯁꯨ ꯍꯥꯏꯕ ꯌꯥꯕ, ꯑꯩꯈꯣꯏꯒꯤ ꯂꯝꯅꯦꯁꯨ ꯍꯥꯏꯕ ꯌꯥꯕ, ꯇꯧꯅꯤꯡ ꯇꯧꯅꯤꯡꯕ ꯇꯧꯔꯒ ꯉꯁꯤ ꯐ꯭ꯔꯤ ꯂꯥꯏꯐ ꯑꯃꯗ ꯉꯁꯤ ꯍꯤꯡꯉꯤ ꯄꯨꯟꯁꯤꯁꯦ, ꯉꯁꯤꯒꯤ ꯂꯩꯔꯤꯕ ꯂꯩꯉꯥꯛꯁꯤ ꯅꯠꯇ꯭ꯔꯒ ꯁꯦꯟꯇ꯭ꯔꯦꯜ ꯂꯩꯉꯥꯛꯅ ꯃꯁꯤ ꯑꯥꯏꯗꯤꯌꯥ ꯑꯣꯐ ꯃꯅꯤꯄꯨꯔ ꯑꯃ ꯁꯥꯒꯠꯅꯕ, ꯍꯥꯟꯅꯒꯤ ꯃꯅꯤꯄꯨꯔ ꯑꯃ ꯂꯩꯖꯕ ꯄꯣꯠꯇꯣ ꯁꯥꯒꯠꯅꯕ ꯍꯣꯠꯅꯕ ꯃꯇꯝꯗ ꯃꯇꯦꯡ ꯄꯥꯡꯁꯤꯜꯂꯤꯕ꯭ꯔꯥ, ꯃꯤꯠꯌꯦꯡ ꯆꯪꯉꯤꯕ꯭ꯔꯥ, ꯀꯔꯤ ꯃꯤꯠꯌꯦꯡ ꯊꯝꯕꯤꯔꯤꯒꯦ ꯍꯥꯏꯕꯁꯤ ꯀꯣꯏꯁꯟ ꯑꯃ ꯂꯥꯛꯏꯅꯦꯕ ꯍꯤꯌꯥꯏꯀꯣ꯫ ꯑꯗꯨꯅ ꯌꯥꯝ ꯅꯨꯡꯉꯥꯏꯇꯦ꯫ ꯑꯁꯤꯅ ꯂꯩꯔꯤꯕ ꯏꯁꯨꯁꯤ ꯃꯇꯥꯡꯗ ꯍꯧꯖꯤꯛ ꯂꯩꯔꯤꯕ ꯏꯂꯤꯒꯦꯜ ꯏꯃꯤꯒ꯭ꯔꯦꯟ ꯃꯌꯥꯝꯁꯤꯡꯁꯦ, ꯉꯁꯥꯏ ꯍꯥꯏꯕꯤꯔꯤ ꯄꯣꯏꯟꯠꯇꯨꯅꯤ꯫ ꯇꯁꯦꯡꯅ ꯇꯁꯦꯡꯅ ꯃꯁꯥ ꯃꯁꯥꯒꯤ ꯄꯣꯂꯤꯇꯤꯀꯦꯜ ꯄꯥꯔꯇꯤꯁꯤꯡꯁꯤꯅ ꯃꯥꯒꯤ ꯃꯥꯒꯤ ꯅꯨꯡꯉꯥꯏꯖꯅꯕ ꯍꯣꯠꯅꯕ ꯃꯇꯝꯗ, ꯃꯇꯝ ꯃꯇꯝꯒꯤ ꯃꯥꯒꯤ ꯏꯂꯦꯛꯁꯟ ꯀꯦꯝꯄꯦꯟꯗꯀꯣ ꯈꯨꯠꯂꯥꯏ ꯑꯣꯏꯅ ꯁꯤꯖꯤꯟꯅꯔꯀꯥꯟꯗ ꯂꯩꯔꯤꯕ ꯃꯤꯁꯤꯡꯁꯦ ꯃꯣꯏ ꯃꯥꯟꯅꯃꯤꯟꯅꯔꯀꯥꯟꯗ ꯑꯗꯨꯝ ꯉꯁꯤ ꯀꯔꯤ ꯍꯥꯏꯅꯤ, ꯑꯗꯨꯝ ꯀꯟꯈꯠꯂ ꯊꯝꯕꯒꯤ ꯃꯃꯤ ꯑꯃ ꯇꯥꯏꯌꯦꯕꯀꯣ꯫ ꯃꯃꯤ ꯇꯥꯕ ꯍꯥꯏꯕꯨ ꯏꯐꯣꯡ ꯐꯣꯡꯉꯦ꯫ ꯍꯧꯖꯤꯛ ꯑꯩꯈꯣꯏ ꯂꯩꯄꯥꯛ ꯍꯥꯎꯀꯤꯞꯅ ꯃꯃꯥꯡꯒꯤ ꯂꯩꯔꯤꯕ ꯂꯩꯉꯥꯛꯀꯤ ꯂꯩꯔꯤꯕ ꯑꯩꯈꯣꯏꯒꯤ ꯑꯦꯁꯦꯝꯕ꯭ꯂꯤꯅ ꯂꯧꯕ ꯋꯥꯔꯦꯞ, ꯁꯦꯝꯕ ꯀꯟꯁꯇꯤꯇ꯭ꯌꯨꯠ ꯇꯧꯕ ꯑꯗꯨꯒꯨꯝꯕ ꯀꯃꯤꯇꯤ ꯑꯃ ꯁꯦꯝꯕꯗꯨ ꯐꯥꯎꯕꯗ ꯅꯣꯡꯉꯥꯜꯂꯒ ꯅꯋꯥ ꯂꯧꯗꯦ ꯍꯥꯏꯒꯠꯂꯛꯏꯕꯅꯤ ꯄ꯭ꯔꯃꯥꯅꯤꯀꯣ꯫ ꯑꯗꯨꯒꯨꯝꯕ ꯂꯩꯉꯥꯛ ꯑꯃꯅ ꯂꯧꯒꯗꯧꯕ ꯐꯤꯔꯦꯞ ꯏꯟꯐ꯭ꯂꯛꯁ ꯇꯧꯔꯦ ꯍꯥꯏꯔꯤꯕ ꯌꯨꯝ ꯃꯌꯥꯝ ꯑꯃ ꯍꯦꯟꯒꯠꯂꯦ ꯍꯥꯏꯕꯁꯤꯡꯗꯨ ꯏꯟꯀ꯭ꯋꯥꯏꯔꯤ ꯇꯧꯁꯦ ꯍꯥꯏꯕ ꯃꯇꯝꯗ, ꯃꯤꯅꯤꯁꯇꯔ ꯑꯃ ꯑꯣꯏꯅ, ꯂꯩꯕꯥꯛ ꯑꯃꯒꯤ ꯃꯤꯅꯤꯁꯇꯔ ꯑꯃ ꯑꯣꯏꯅ, not only for ꯃꯥ ꯀꯨꯀꯤ ꯋꯥ ꯅꯠꯇꯦ ꯑꯩꯈꯣꯏ ꯍꯥꯏꯕ ꯄꯣꯠꯁꯤꯀꯣ, ꯂꯩꯕꯥꯛ ꯑꯃꯒꯤ ꯃꯤꯅꯤꯁꯇꯔ ꯑꯃ ꯍꯥꯏꯁꯦ, ꯁ꯭ꯇꯦꯠ ꯂꯩꯉꯥꯛ ꯑꯃꯒꯤ MLA ꯑꯃ ꯀꯥꯔꯀꯥꯟꯗ ꯃꯤꯅꯤꯁꯇꯔ ꯑꯃ ꯑꯣꯏꯔꯕ ꯍꯥꯏꯁꯦ, not only for ꯃꯥ ꯀꯦꯟꯗ꯭ꯔꯒꯤ MLA ꯅꯠꯇꯦ, ꯃꯥ ꯂꯩꯕꯥꯛꯁꯤꯃꯒꯤ ꯃꯤꯅꯤꯁꯇꯔꯅꯤ꯫ ꯂꯩꯕꯥꯛꯁꯤꯒꯤ ꯃꯤꯅꯤꯁꯇꯔ ꯑꯃꯅ ꯃꯅꯤꯄꯨꯔꯗ ꯏꯟꯐ꯭ꯂꯛꯁ ꯇꯧꯕ ꯚꯣꯠ ꯃꯌꯨꯝ ꯃꯁꯤꯡ ꯃꯌꯥꯝ ꯍꯦꯟꯒꯠꯂꯦ, ꯊꯤꯗꯣꯛꯃꯤꯟꯅꯁꯤ, ꯑꯗꯨ ꯊꯤꯗꯣꯛꯑꯒ ꯃꯗꯨ ꯆꯞ ꯆꯥꯕ ꯂꯣꯒꯤ ꯃꯇꯨꯡ ꯊꯕꯛ ꯇꯧꯁꯦ ꯍꯥꯏꯕ ꯃꯇꯝꯗ, ꯅꯋꯥ ꯂꯧꯗꯦ, ꯌꯥꯎꯗꯦꯅ ꯍꯥꯏꯕ ꯉꯝꯃꯤꯕ ꯑꯗꯨꯒꯨꯝꯕ ꯃꯤꯅꯤꯁꯇꯔꯗꯣ, ꯑꯗꯨꯒꯨꯝꯕ ꯃꯤꯅꯤꯁꯇꯔꯗꯨꯒꯤ ꯃꯊꯛꯇ ꯑꯩꯈꯣꯏꯅ ꯑꯦꯛꯁꯟ ꯂꯧꯗꯣꯏ ꯃꯔꯝ ꯀꯩꯒꯤꯅꯣꯕ ꯑꯩꯅ ꯍꯥꯏꯅꯤꯡꯉꯤꯁꯦꯀꯣ꯫ ꯑꯗꯣ ꯍꯧꯖꯤꯛ ꯍꯥꯏꯖꯅꯤꯡꯉꯤꯁꯤ, ꯃꯔꯨ ꯑꯣꯏꯔꯗꯤ ꯇꯁꯦꯡꯅ ꯍꯥꯏꯇꯥꯔꯒꯗꯤ ꯏꯟꯐ꯭ꯂꯛꯁ ꯇꯧꯔꯤꯕ ꯏꯂꯤꯒꯦꯜ ꯏꯃꯤꯒ꯭ꯔꯦꯟꯁꯤꯡꯗꯨꯗ ꯇꯧꯒꯗꯧꯕ, ꯃꯣꯏꯗ ꯄꯥꯟꯒꯗꯧꯕ ꯂꯣꯗꯣ ꯆꯞ ꯃꯥꯟꯅꯅ ꯑꯗꯨꯒꯨꯝꯕ ꯂꯣ ꯊꯨꯒꯥꯏꯕꯗ ꯌꯥꯎꯔꯤꯕ MLA ꯏꯕꯨꯡ ꯏꯕꯦꯝꯃ ꯈꯔꯁꯦ ꯃꯣꯏ ꯃꯊꯛꯇ ꯍꯥꯟꯅ ꯕꯨꯛ ꯇꯧꯕ ꯆꯪꯉꯤꯕꯀꯣ꯫ ꯑꯗꯨꯒꯨꯝꯕ ꯂꯣꯅ ꯌꯥꯗꯕ ꯊꯕꯛ ꯇꯧꯕꯗ ꯃꯇꯦꯡ ꯄꯥꯡꯉꯤꯕ, ꯏꯟꯁꯇꯤꯒꯦꯠ ꯇꯧꯔꯤꯕ, ꯈꯨꯗꯝ ꯑꯣꯏꯅ ꯃꯤ ꯍꯥꯠꯄ ꯃꯇꯝꯗ ꯃꯤ ꯑꯃ ꯊꯥꯡꯅ ꯌꯥꯜꯂꯒ ꯍꯥꯠꯄꯒ ꯃꯤꯗꯨ ꯍꯥꯠꯂꯨꯁꯣꯅ ꯉꯁꯥꯏ ꯄꯋꯥꯔ, ꯍꯥꯏꯗꯤ ꯏꯟꯁꯇꯤꯒꯦꯠ ꯇꯧꯔꯤꯕ, ꯑꯣꯔꯗꯔ ꯄꯤꯔꯤꯕ ꯅꯤꯄꯥꯗꯨꯒ ꯁꯦꯝ ꯃꯥꯒꯤ ꯃꯥꯟꯅꯕ ꯃꯥꯒꯤ ꯀꯣꯁ ꯑꯣꯐ ꯄꯦꯅꯥꯜꯇꯤ ꯆꯞ ꯃꯥꯟꯅ ꯐꯪꯐꯝ ꯊꯣꯛꯑꯦꯕꯀꯣ꯫ ꯀꯩꯅꯣ, ꯃꯤ ꯍꯥꯠꯂꯣꯅ ꯑꯣꯔꯗꯔ ꯇꯧꯔꯤꯕ ꯅꯤꯄꯥꯗꯨꯒ ꯍꯥꯠꯂꯝꯃꯤꯕ ꯅꯤꯄꯥꯗꯨꯒ ꯑꯅꯤꯗꯨꯒꯤ ꯀꯩꯅꯣꯗꯣ ꯈꯦꯠꯅꯕ ꯀꯩꯁꯨ ꯂꯩꯇꯦꯕꯀꯣ꯫ ꯍꯥꯠꯂꯣꯅ ꯄꯤꯔꯤꯕ ꯅꯤꯄꯥꯗꯨꯁꯨ ꯆꯞ ꯆꯥꯅ ꯃꯥꯒꯤ ꯂꯣꯒꯤ ꯃꯇꯨꯡ ꯏꯟꯅ ꯑꯦꯛꯁꯟ ꯂꯧꯐꯝ ꯊꯣꯛꯑꯦꯕꯀꯣ꯫ ꯑꯗꯨꯃꯥꯏꯅ ꯏꯂꯤꯒꯦꯜ ꯏꯃꯤꯒ꯭ꯔꯦꯟ ꯃꯌꯥꯝꯗꯨ ꯄꯩꯍꯜꯂꯒ, ꯄꯩꯁꯤꯜꯂꯒ ꯊꯝꯕ ꯃꯇꯝꯗ ꯌꯥꯔꯤꯕ ꯑꯗꯨꯒꯨꯝꯕ MLAꯁꯤꯡꯗꯣ ꯑꯗꯨꯁꯨ ꯂꯣꯒꯤ ꯃꯇꯨꯡ ꯏꯟꯅ ꯑꯦꯛꯁꯟ ꯂꯧꯐꯝ ꯊꯣꯛꯑꯦꯕꯀꯣ꯫ ꯑꯗꯨꯅ ꯁ꯭ꯋꯥꯏ ꯑꯦꯔꯤꯌꯥꯁꯤꯗ ꯌꯥꯝ ꯀꯟꯅ ꯍꯥꯏꯅꯤꯡꯗꯦ꯫ ꯑꯩꯈꯣꯏ ꯂꯩꯔꯤꯕ ꯐꯤꯕꯝꯁꯦ ꯇꯁꯦꯡꯅ ꯌꯥꯝꯅ, ꯀꯔꯤ ꯍꯥꯏꯅꯤ ꯁꯦ, ꯅꯨꯡꯉꯥꯏꯇꯕ ꯁꯤꯟ ꯈꯔ ꯑꯗꯨꯝ ꯎꯏꯀꯣ꯫ ꯅꯨꯡꯉꯥꯏꯇꯕ ꯁꯤꯟ ꯈꯔ ꯎꯏ ꯍꯥꯏꯕꯗꯤ MLAꯁꯤꯡꯒꯤ ꯃꯔꯛꯇ, ꯂꯣꯏꯅꯃꯛꯀꯤ ꯅꯠꯇꯦ, MLAꯁꯤꯡꯁꯤꯒꯤ ꯃꯔꯛꯇ ꯍꯧꯖꯤꯛꯁꯦ ꯏꯟꯗꯤꯄꯦꯟꯗꯦꯟꯠ ꯁꯁꯄꯦꯟꯁꯟ ꯂꯩꯈ꯭ꯔꯦꯀꯣ, ꯑꯩꯈꯣꯏ PR ꯂꯩꯈ꯭ꯔꯦ ꯍꯧꯖꯤꯛꯁꯤꯀꯣ꯫ PR ꯂꯩꯕꯁꯤꯗ ꯀꯅꯥꯒꯨꯝꯕ ꯈꯔꯅ ꯑꯅꯧꯕ ꯄꯣꯄꯨꯂꯔ ꯒꯣꯔꯃꯦꯟ ꯑꯃ ꯁꯦꯝꯒꯗꯧꯕꯅꯤꯅ ꯃꯌꯥꯝ ꯀꯟꯅ ꯂꯥꯎꯅꯩ꯫ ꯃꯤ 30 ꯂꯩꯔꯦ, 40 ꯂꯩꯔꯦ, 50 ꯂꯩꯔꯦ, 60 ꯂꯩꯔꯦ, ꯋꯥꯠꯑꯦꯚꯔ, ꯋꯥꯠꯑꯦꯚꯔ꯫ ꯗꯦꯜꯂꯤꯗ ꯑꯩꯈꯣꯏ ꯃꯁꯣꯡ ꯐꯅ ꯆꯠꯂꯨꯕꯁꯨ ꯃꯌꯥꯝ ꯌꯥꯎꯔꯤ꯫ ꯉꯔꯥꯡ ꯅꯍꯥꯟꯗ ꯑꯃꯨꯛ MLA ꯑꯃꯅ ꯑꯃꯨꯛ ꯑꯩꯈꯣꯏ PR ꯃꯅꯨꯡꯁꯤ ꯁꯔꯀꯥꯔ ꯁꯦꯝꯕ ꯌꯥꯕꯒꯤ ꯂꯣ ꯀꯥꯏ ꯌꯥꯎꯒꯦ ꯀꯥꯏꯅ ꯍꯪꯕ MLA ꯑꯃꯁꯨ ꯌꯥꯎꯒꯨꯝ ꯇꯧꯏ, ꯑꯩꯈꯣꯏꯅ ꯈꯪꯖꯍꯧꯕꯗꯀꯣ꯫ ꯂꯥꯟꯕ ꯆꯨꯝꯕ ꯑꯃꯅꯤ, ꯏꯇꯥꯎ ꯀꯤꯔꯟ꯫ MLA ꯑꯃꯅ PR ꯃꯅꯨꯡꯁꯤꯗ ꯁꯔꯀꯥꯔ ꯁꯦꯝꯕ ꯌꯥꯕꯒꯤ ꯂꯣ ꯀꯥꯏ ꯌꯥꯎꯒꯦ ꯀꯥꯏꯅ ꯍꯪꯕꯗ ꯑꯃꯁꯨ ꯎꯖꯈꯤꯀꯣ ꯅꯅꯥꯎꯅꯀꯣ꯫ ꯑꯗꯨ ꯌꯧꯁꯤꯜꯂꯛꯑꯗꯤ ꯑꯩꯈꯣꯏꯁꯨ ꯀꯟꯐ꯭ꯌꯨꯖꯟ ꯂꯩꯈꯠꯂꯛꯑꯦꯕꯀꯣ꯫ ꯑꯗꯨꯗꯤ ꯃꯅꯤꯄꯨꯔꯗ ꯑꯗꯨꯒꯨꯝꯕꯒꯤ ꯐꯤꯕꯝ ꯂꯥꯛꯇꯥꯔꯒꯗꯤ ꯏꯂꯤꯒꯦꯜ ꯏꯃꯤꯒ꯭ꯔꯦꯟꯠ ꯍꯥꯏꯁꯦ ꯃꯣꯏ ꯈꯪꯉꯝꯃꯔꯣꯏꯕ꯫ ꯏꯂꯤꯒꯦꯜ ꯏꯃꯤꯒ꯭ꯔꯦꯟꯠ ꯀꯩꯅꯣ ꯈꯪꯉꯝꯃꯔꯣꯏꯕ ꯌꯥꯏꯀꯣ꯫ ꯑꯗꯨꯅ ꯁꯤꯒꯨꯝꯕ ꯃꯌꯥꯝꯁꯤꯡꯁꯦ, ꯁꯤꯒꯨꯝꯕ ꯃꯌꯥꯝꯁꯤꯅ ꯚꯣꯠꯁꯦ ꯃꯁꯤꯡ ꯌꯥꯝ ꯌꯥꯝꯅ ꯀꯥꯁꯜꯂꯛꯑꯕꯅꯤꯅ, ꯂꯥꯏꯔꯤꯛ ꯍꯩꯕ, ꯏꯟꯇꯦꯂꯦꯛ ꯂꯩꯕ, ꯑꯗꯨꯒ ꯁꯥꯇ꯭ꯔ ꯃꯤꯔꯣꯟ, 21st ꯁꯦꯟꯆꯨꯔꯤꯒꯤ ꯃꯇꯝ ꯁꯥꯇ꯭ꯔ ꯃꯌꯥꯝꯁꯦ ꯂꯣꯏ ꯉꯥꯎꯔꯦꯕ ꯍꯧꯖꯤꯛꯀꯣ꯫ ꯑꯗꯨꯅ ꯄ꯭ꯔꯖꯥ ꯉꯥꯎꯍꯜꯂꯤꯁꯦ, ꯄ꯭ꯔꯖꯥꯒꯤ ꯃꯤꯍꯨꯠ ꯑꯣꯏꯅ ꯗꯥꯏꯇ ꯂꯧꯔꯀꯥꯟꯗ ꯂꯩꯕꯥꯛ ꯀꯟꯒꯅꯤ, ꯖꯥꯇꯤ ꯀꯟꯒꯅꯤ, ꯐꯨꯔꯨꯞ ꯀꯟꯒꯅꯤ ꯆꯠꯈꯤꯕ ꯑꯗꯨꯒꯨꯝꯕ ꯂꯤꯗꯔꯁꯤꯡꯁꯤꯅ ꯃꯀꯣꯛ ꯃꯃꯩ ꯂꯣꯏ ꯉꯥꯎꯔꯛꯄꯁꯤꯗ ꯒ꯭ꯌꯥꯟ ꯇꯥꯁꯜꯂꯛꯇꯦ꯫ ꯑꯗꯨꯅ ꯄꯣꯄꯤ ꯊꯥꯃꯤꯟꯅꯕꯁꯤꯗ ꯁꯤꯌꯥꯔ ꯌꯥꯎꯃꯤꯟꯅꯔꯕ꯭ꯔꯥ, ꯄꯣꯄꯤ ꯊꯥꯃꯤꯟꯅꯕꯁꯤꯗ ꯀꯩ ꯀꯩ ꯇꯧꯃꯤꯟꯅꯔꯕ꯭ꯔꯥ ꯑꯩꯈꯣꯏ ꯈꯪꯗꯕ ꯐꯤꯕꯝ ꯂꯥꯛꯁꯤꯜꯂꯛꯈ꯭ꯔꯦꯕꯀꯣ꯫ ꯑꯗꯨꯅ ꯍꯧꯖꯤꯛ ꯂꯩꯔꯤꯕ ꯏꯁꯨꯁꯤ MLA ꯀꯥꯔꯤꯕ ꯃꯤꯑꯣꯏ ꯂꯥꯈ 36 ꯈꯔ ꯍꯦꯟꯕꯒꯤ ꯗꯥꯏꯇ ꯂꯧꯅꯤ ꯂꯧꯔꯤꯕ ꯑꯗꯨꯒꯨꯝꯕ MLAꯁꯤꯡꯒꯤ ꯃꯔꯛꯇ ꯀꯣꯛ ꯏꯉꯥꯎ ꯉꯥꯎꯖꯕ MLA ꯈꯔ ꯌꯥꯎꯔꯤꯑꯕꯀꯣ, ꯌꯥꯏꯀꯣ꯫ ꯀꯣꯛ ꯏꯉꯥꯎ ꯉꯥꯎꯖꯕ ꯀꯩꯅꯣ, ꯑꯩꯈꯣꯏ ꯈꯔ ꯌꯥꯎꯔꯤ꯫ ꯂꯥꯏꯔꯤꯛ ꯍꯩꯕ ꯍꯩꯇꯕꯅ ꯑꯃꯅꯤ, ꯂꯥꯏꯔꯤꯛ ꯍꯩꯕ ꯍꯩꯇꯕꯅ ꯑꯃꯅꯤ, ꯀ꯭ꯋꯥꯂꯤꯐꯤꯀꯦꯁꯟ ꯋꯥꯡꯕ ꯋꯥꯡꯗꯕꯅ ꯑꯃꯅꯤ꯫ ꯆꯠꯅ ꯂꯣꯟꯆꯠ ꯑꯃꯗꯤ ꯂꯩꯒꯅꯦꯕꯀꯣ꯫ ꯃꯤꯌꯥꯝꯒꯤ ꯂꯤꯗꯔ ꯑꯣꯏꯔꯕꯅꯤꯅ ꯉꯥꯡꯊꯣꯔꯛꯄꯗꯁꯨ ꯈꯔ ꯌꯦꯡꯉ ꯉꯥꯡꯕꯤꯕ, ꯇꯧꯐꯝ ꯊꯣꯛꯄ ꯃꯥꯒꯤ ꯄꯋꯥꯔꯗꯨꯁꯨ ꯀꯩꯅꯣ ꯀꯥꯏꯁꯦ ꯈꯔ ꯍꯥꯟꯅ ꯂꯥꯏꯔꯤꯛ ꯍꯩꯔꯛꯇ꯭ꯔꯒꯁꯨ MLA ꯑꯣꯏꯔꯀꯥꯟꯗꯗꯤ ꯃꯥꯒꯤ ꯑꯦꯗꯚꯥꯏꯖꯔ ꯑꯣꯏꯒꯦꯔꯥ, ꯃꯥꯒꯤ ꯁꯦꯅꯤꯌꯔ ꯂꯤꯗꯔ ꯑꯣꯏꯒꯦꯔꯥ, ꯅꯠꯇ꯭ꯔꯒ ꯀꯅꯥꯒꯨꯝꯕ ꯏꯟꯇꯦꯂꯦꯛ ꯑꯃꯗꯤ ꯐꯝꯃꯤꯟꯅꯔꯀꯥꯟꯗ ꯑꯩ MLA ꯑꯃꯅ ꯇꯧꯕ ꯌꯥꯕꯁꯤ ꯀꯩꯅꯣ, ꯑꯩꯅ ꯉꯥꯡꯕ ꯌꯥꯕꯁꯤ ꯀꯩꯅꯣ, ꯑꯩ ꯈꯔ ꯁꯨꯝ ꯅꯩꯅꯍꯟꯅꯤꯡꯕ ꯈꯔ ꯂꯩꯌꯦꯕꯀꯣ꯫ ꯑꯗꯨꯅ ꯉꯁꯥꯏ ꯀꯨꯀꯤꯒꯤ MLA minister ꯑꯣꯏꯅ ꯑꯣꯏꯅ ꯀꯥꯎꯟꯁꯤꯜ ꯑꯣꯐ ꯃꯤꯅꯤꯁꯇꯔ ꯃꯌꯥꯝꯅ ꯂꯧꯕ ꯋꯥꯔꯦꯞ, ꯑꯗꯒꯤ ꯍꯥꯎꯁ ꯑꯦꯁꯦꯝꯕ꯭ꯂꯤꯅ ꯂꯧꯕ ꯋꯥꯔꯦꯞꯇꯨꯗ ꯀꯟꯁꯇꯤꯇ꯭ꯌꯨꯠ ꯑꯃ ꯇꯧꯔꯀꯥꯟꯗ ꯑꯩꯈꯣꯏ ꯀꯃꯤꯇꯤ ꯑꯃ ꯁꯦꯝꯃꯛꯄꯗꯨ ꯅꯣꯡꯉꯥꯜꯂꯒ ꯅꯋꯥ ꯂꯧꯗꯦ ꯍꯥꯏꯒꯠꯂꯛꯏꯕ MLA minister ꯂꯦꯈꯥ ꯍꯥꯎꯀꯤꯞꯇꯨꯕꯨ ꯑꯗꯨ ꯅꯣꯡꯉꯥꯜꯂꯒ ꯑꯩꯈꯣꯏ ꯀꯩꯝꯇ ꯕꯨꯛ ꯇꯧ ꯉꯝꯗꯦꯕ ꯇꯥꯃꯣꯀꯣ꯫ ꯑꯗꯨ ꯑꯣꯏꯇꯥꯔꯒꯗꯤ ꯏꯂꯤꯒꯦꯜ ꯏꯃꯤꯒ꯭ꯔꯦꯟꯠ ꯇꯥꯟꯊꯣꯛꯄꯗꯤ ꯂꯥꯏꯔꯤꯕ ꯍꯧꯖꯤꯛꯀꯣ, ꯏꯂꯤꯒꯦꯜ ꯏꯃꯤꯒ꯭ꯔꯦꯟꯠ ꯇꯥꯟꯊꯣꯛꯄꯗꯤ ꯂꯥꯏꯔꯤ, ꯌꯥꯏꯀꯣ꯫ ꯃꯣꯏꯁꯤꯡꯁꯦ ꯍꯥꯟꯅ ꯑꯩꯈꯣꯏ ꯍꯥꯟꯅ ꯃꯣꯏꯁꯦ ꯄꯔꯥ ꯇꯝꯕꯤꯕ ꯆꯪꯉꯤꯕꯀꯣ꯫ ꯑꯗꯨꯅ ꯃꯣꯏꯁꯦ ꯍꯥꯎꯁꯤ ꯇꯥꯟꯊꯣꯛꯄ꯭ꯔꯥ, ꯐꯥꯔꯒ ꯃꯣꯏꯁꯦ ꯍꯥꯟꯅ ꯐꯥꯔꯒ ꯏꯂꯤꯒꯦꯜ ꯏꯃꯤꯒ꯭ꯔꯦꯟꯠ ꯁꯤꯅꯤꯀꯣ, ꯅꯪꯅ ꯉꯥꯡꯉꯤ ꯁꯤꯅꯤꯀꯣ, ꯑꯗꯨꯅ ꯌꯥꯗꯦꯀꯣ, ꯅꯪ ꯃꯊꯛꯇ ꯃꯣꯏꯗ ꯄꯥꯟꯗꯧꯕ ꯑꯦꯛꯇꯣ ꯅꯪꯅ ꯀꯟꯈꯠ ꯊꯝꯃꯝꯃꯤ, ꯅꯪ ꯑꯣꯏꯅ ꯄꯥꯟ ꯇꯥꯔꯦꯅ ꯃꯣꯏꯗ ꯐꯥꯕ ꯆꯪꯉꯤꯕ ꯇꯥꯃꯣꯀꯣ꯫ ꯃꯣꯏꯁꯤ ꯍꯥꯟꯅ ꯐꯥꯗ꯭ꯔꯒꯗꯤ ꯑꯥꯒꯤ ꯌꯨꯝ ꯁꯥ ꯂꯩꯕ ꯃꯤꯁꯤꯡꯗꯨꯗꯤ ꯇꯥꯃꯣ ꯑꯩꯈꯣꯏꯅ ꯃꯗꯨꯗꯤ ꯆꯠꯈ꯭ꯔꯣ ꯍꯥꯏꯕ ꯆꯠꯆꯈꯤꯗꯕ ꯄꯣꯠ ꯑꯃꯅꯦꯕ꯫ ꯂꯨꯔꯤꯗꯤ ꯁꯣꯝꯗ ꯄꯋꯥꯔ ꯄꯥꯏꯔꯒ, ꯔꯥꯏꯠ ꯄꯥꯏꯔꯒ, ꯁꯦꯀ꯭ꯌꯨꯔꯤꯇꯤ ꯃꯌꯥꯝ ꯉꯥꯛ ꯁꯦꯜ ꯂꯩꯕ ꯅꯤꯄꯥꯗꯨꯅ ꯁꯣꯝꯒꯤ ꯄꯣꯠꯇꯣ ꯐꯥꯕ ꯌꯥꯔꯣꯏ, ꯑꯩꯅ ꯊꯝꯕꯅꯦ ꯍꯥꯏꯒꯠꯂꯛꯏꯅꯤꯗꯣ꯫ ꯈꯨꯗꯝ ꯑꯣꯏꯅ ꯄꯣꯄꯤꯁꯤꯕꯨ ꯒꯣꯔꯃꯦꯟꯒꯤ ꯂꯣꯒꯤ ꯃꯇꯨꯡ ꯏꯟꯅ ꯗ꯭ꯔꯒꯅꯦ ꯍꯧꯖꯤꯛ ꯀꯛꯊꯠꯂꯤꯗꯨ ꯇꯥꯃꯣ꯫ ꯍꯥꯟꯅꯒꯤ ꯐꯣꯔꯃꯔ DG ꯑꯣꯏꯔꯝꯕ LN ꯈꯥꯎꯇꯦ, ꯆꯨꯔꯆꯥꯟꯄꯨꯔꯒꯤ MLA ꯀꯥꯔꯤꯕ LN ꯈꯥꯎꯇꯦꯗꯨꯅ ꯂꯩ ꯐꯖꯕꯩ ꯊꯥꯒꯠꯂꯛꯏ ꯍꯥꯏꯒꯠꯂꯛꯏꯃꯤꯀꯣ꯫ ꯆꯨꯔꯆꯥꯟꯄꯨꯔꯗ ꯄꯣꯄꯤ ꯐꯦꯁꯇꯤꯚꯦꯜ ꯄꯥꯡꯈꯠꯂꯛꯏ, ꯃꯥꯅ ꯄꯥꯡꯊꯣꯔꯛꯏ ꯃꯤꯉꯣꯟꯅꯦ꯫ ꯑꯗꯨꯒꯨꯝꯕ ꯄꯣꯄꯤ ꯐꯦꯁꯇꯤꯚꯦꯜ ꯄꯥꯡꯊꯣꯛꯏꯕ ꯅꯤꯄꯥꯗꯨꯗꯤ ꯐꯥꯗꯦꯕ꯫ ꯁꯣꯝ ꯅꯥꯀꯟꯗꯅ ꯂꯧ ꯑꯦꯀꯔ 30 ꯆꯍꯤ ꯀꯛꯊꯠꯂꯨꯔꯦ꯫ ꯇꯥꯃꯣ, ꯅꯨꯡꯉꯥꯏꯇ꯭ꯔꯣ ꯂꯤꯂꯥꯁꯦ? ꯑꯗꯨꯁꯨ ꯑꯃꯨꯛ ꯒꯣꯔꯃꯦꯟꯅ ꯇꯧꯗꯧ ꯃꯊꯧꯗꯨ ZUF ꯀꯧꯕ ꯂꯥꯜꯍꯧꯕ ꯂꯨꯞ ꯑꯃꯅ ꯀꯛꯊꯠꯂꯨꯔꯒ ꯅꯣꯡꯉꯥꯜꯂꯒ ꯑꯃꯨꯛ ꯑꯥꯔꯃꯤ ꯆꯠꯂꯒ ꯀꯛꯊꯠꯂꯤ꯫ ꯈꯣꯠꯇꯃꯀꯣ꯫ ꯅꯨꯡꯉꯥꯏꯇ꯭ꯔꯣ ꯂꯤꯂꯥꯁꯦ? ꯑꯗꯨ ꯇꯥꯔꯒꯗꯤ ꯃꯅꯤꯄꯨꯔꯁꯦ ꯃꯊꯧꯅꯥ ꯑꯣꯟꯅꯔꯤꯕ, ꯏꯑꯣꯟ ꯑꯣꯟꯅꯔꯤꯕ ꯌꯥꯏꯀꯣ꯫ ꯑꯗꯨꯅ ꯏꯑꯣꯟ ꯑꯣꯟꯅꯕ ꯃꯌꯥꯝꯁꯤ ꯃꯔꯛꯁꯤ ꯂꯩꯕꯗ ꯑꯩꯈꯣꯏꯁꯨ ꯏꯉꯥꯎ ꯉꯥꯎꯔꯦ ꯇꯥꯃꯣ꯫ ꯑꯗꯨꯅ ꯇꯧꯔꯤꯕ ꯐꯤꯕꯝꯁꯦ, ꯑꯗꯨꯅ ꯏꯁꯦꯡ ꯁꯦꯡꯅ ꯍꯥꯏꯌꯨ ꯍꯥꯏꯔꯒꯗꯤ, ꯍꯤꯌꯥꯏ, ꯆꯞ ꯆꯥꯕ ꯇꯁꯦꯡꯕ ꯑꯩꯈꯣꯏꯒꯤ ꯏꯃꯥ ꯂꯩꯕꯥꯛ ꯅꯨꯡꯁꯤꯕꯀꯣ, ꯇꯁꯦꯡꯅ ꯐꯖꯅ ꯃꯤꯌꯥꯝꯒꯤ ꯋꯥꯈꯜ ꯈꯟꯕ ꯉꯝꯕ, ꯇꯥꯕ ꯉꯝꯒꯗꯧꯕ ꯑꯗꯨꯒꯨꯝꯕ ꯃꯤꯔꯣꯟ ꯑꯃ, ꯂꯤꯗꯔ ꯇꯤꯝ ꯑꯃ ꯀꯣ, ꯇꯤꯝ ꯑꯃ ꯑꯩꯈꯣꯏ ꯌꯥꯝ ꯊꯨꯅ ꯃꯅꯤꯄꯨꯔꯒꯤ ꯂꯩꯕꯤꯔꯤꯕ ꯑꯗꯨꯝ ꯄ꯭ꯔꯖꯥ ꯈꯨꯗꯤꯡꯃꯛꯅ ꯑꯃꯨꯛꯇꯪ ꯁꯦꯝꯒꯠꯄꯤꯔꯀꯥꯟꯗ ꯏꯃꯥ ꯂꯩꯕꯥꯛ ꯃꯅꯤꯄꯨꯔꯁꯦ ꯀꯟꯃꯤꯟꯅꯁꯦ ꯋꯥꯐꯝꯁꯦ ꯅꯠꯇꯅ ꯑꯩꯁꯨ ꯎꯄꯥꯏ ꯂꯩꯔꯣꯏ ꯍꯥꯏꯅ ꯊꯝꯖꯒꯦ꯫